ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯋꯥꯈꯜꯅ ꯁꯥꯒꯠꯆꯗꯨꯅ ꯏꯖꯕ ꯑꯀꯤꯕ ꯋꯥꯔꯤ ꯑꯃꯈꯛꯁꯨ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯑꯅꯤꯁꯨꯕ ꯃꯄꯣꯛ꯫ ꯋꯥꯔꯤ ꯑꯁꯤꯕꯨ ꯏꯕꯤꯔꯛꯄꯤ ꯗꯤꯕꯤꯌꯥ TH꯫ ꯋꯥꯔꯤ ꯑꯁꯤ ꯍꯤꯡꯂꯤꯕ ꯅꯠꯇ꯭ꯔꯒ ꯁꯤꯈ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯁꯦꯝꯒꯠ ꯁꯥꯒꯠꯇꯨꯅ ꯏꯖꯕꯅꯤ꯫ ꯁꯣꯏ ꯉꯥꯝ ꯌꯥꯎꯔꯕꯁꯨ ꯃꯌꯥꯝꯅ ꯉꯥꯛꯄꯤꯅꯕ ꯍꯥꯟꯅ ꯍꯥꯏꯖꯔꯤ꯫ ꯍꯧꯖꯤꯛ ꯄꯨꯟꯅ ꯇꯥꯃꯤꯟꯅꯔꯁꯤ ꯑꯅꯤꯁꯨꯕ ꯃꯄꯣꯛ꯫ ꯑꯩꯈꯣꯏꯒꯤ ꯖꯔꯅꯤꯁꯦ ꯋꯤꯛ ꯑꯃꯒꯤꯅꯤ ꯍꯥꯏꯕ꯭ꯔꯣ? ꯅꯨꯄꯤ ꯑꯃꯅ ꯑꯃꯨꯛ ꯈꯨꯝꯃꯛꯏ꯫ ꯃꯥꯅꯤ ꯀꯩꯅꯣ, ꯅꯪ ꯑꯗꯨ ꯈꯪꯗꯅ ꯂꯥꯛꯏꯔꯣ? ꯅꯠꯇꯦꯗ, ꯑꯩꯗꯤ ꯏꯁꯥꯒꯁꯤ ꯆꯔꯥꯡꯅꯕꯅ ꯌꯥꯗ꯭ꯔꯦ꯫ ꯒꯥꯔꯤ ꯃꯅꯨꯡꯗꯨꯗ ꯇꯣꯡꯂꯤꯕ ꯅꯨꯄꯥ ꯅꯨꯄꯤꯁꯤꯡꯗꯨ ꯃꯥꯒꯤ ꯃꯥꯒꯤ ꯊꯣꯛꯄ ꯑꯃꯒ ꯑꯃꯒ ꯋꯥꯔꯤ ꯁꯥꯟꯅꯔꯤ꯫ ꯑꯗꯨꯕꯨ ꯃꯌꯥꯝꯁꯤꯡ ꯑꯗꯨ ꯀꯔꯤꯃꯠꯇ ꯅꯥꯆꯨꯡꯗꯅ ꯊꯣꯡꯅꯥꯎ ꯃꯌꯥꯗꯨꯗ ꯅꯨꯄꯤ ꯃꯆꯥ ꯑꯃꯗꯤ ꯏꯁꯤ ꯁꯤꯅ ꯇꯨꯝꯂꯤ꯫ ꯂꯝꯁꯥꯡ ꯂꯥꯛꯄꯒꯤ ꯋꯥꯕꯒꯤꯔꯥ ꯃꯌꯥꯝꯅ ꯉꯥꯡꯂꯤꯕ ꯂꯥꯡꯂꯤꯕꯁꯤꯡꯗꯨ ꯃꯥꯗꯤ ꯇꯥꯕ ꯅꯠꯇꯦ꯫ ꯑꯁꯨꯝꯅ ꯒꯥꯔꯤꯗꯨ ꯉꯥꯏꯍꯥꯛ ꯊꯧꯔꯕꯒꯤ ꯃꯇꯨꯡꯗ ꯃꯈꯣꯏꯒꯤ ꯄꯟꯊꯨꯡꯐꯝ ꯑꯗꯨ ꯌꯧꯔꯦ꯫ ꯒꯥꯔꯤꯗꯨꯗ ꯇꯣꯡꯂꯝꯕ ꯃꯈꯣꯏꯁꯤꯡꯗꯨ ꯃꯊꯪ ꯃꯊꯪ ꯀꯨꯝꯊꯅꯈꯤ꯫ ꯇꯔꯨꯕꯤ, ꯇꯔꯨꯕꯤ, ꯃꯁꯥ ꯅꯣꯝꯗꯨꯅ ꯍꯧꯗꯣꯛꯂꯤ ꯉꯁꯥꯏꯗꯒꯤ ꯇꯨꯝꯗꯨꯅ ꯂꯥꯛꯂꯤꯕꯤ ꯅꯨꯄꯤ ꯑꯗꯨ꯫ ꯇꯔꯨꯕꯤꯁꯨ ꯍꯧꯖꯤꯛꯇꯗ ꯍꯧꯒꯠꯂꯛꯂꯤ꯫ ꯃꯥꯁꯨ ꯄꯨꯟꯅ ꯀꯨꯝꯊꯔꯛꯇꯨꯅ ꯃꯌꯥꯝ ꯃꯔꯛ ꯑꯗꯨꯗ ꯌꯥꯎꯔꯤ꯫ ꯅꯨꯄꯤ ꯅꯤꯄꯥꯟ ꯑꯗꯨꯒ ꯅꯤꯄꯥ ꯇꯔꯨꯛ, ꯃꯈꯣꯏ ꯄꯨꯟꯅ 14ꯅꯤ ꯉꯁꯤꯒꯤ ꯖꯔꯅꯤꯁꯤꯗ ꯂꯥꯛꯂꯤꯕꯁꯤ꯫ ꯊꯥꯞꯂꯕ ꯆꯤꯡꯒꯤ ꯆꯤꯡꯃꯥꯏ ꯑꯃꯗ ꯄꯤꯛꯅ ꯏꯪꯅ ꯆꯤꯛꯅ ꯂꯩꯔꯤꯕ ꯆꯤꯡꯒꯤ ꯈꯨꯜ ꯑꯃꯗꯅꯤ ꯃꯈꯣꯏꯅ ꯔꯤꯁꯔꯆꯀꯤꯅꯤ ꯍꯥꯏꯗꯨꯅ ꯇꯤꯝ ꯁꯦꯝꯗꯨꯅ ꯂꯥꯛꯂꯤꯕꯗꯨ꯫ ꯃꯈꯣꯏ ꯃꯌꯥꯝ ꯃꯔꯛꯇꯒꯤ ꯃꯈꯣꯏꯕꯨ ꯂꯨꯆꯤꯡꯂꯤꯕ ꯁꯦꯅꯤꯌꯔ ꯑꯗꯨꯒꯤ ꯃꯇꯨꯡ ꯏꯟꯅ ꯃꯈꯣꯏ ꯒꯥꯔꯤ ꯑꯗꯨ ꯃꯐꯝ ꯆꯥꯕ ꯑꯃꯗ ꯈꯥꯝꯂꯝꯂꯒ ꯈꯨꯜ ꯑꯗꯨꯒꯤ ꯃꯅꯨꯡꯗ ꯄꯨꯟꯅ ꯆꯪꯂꯛꯂꯤ꯫ ꯍꯥꯟꯅꯅ ꯍꯥꯏꯅꯈ꯭ꯔꯕ ꯑꯣꯏꯕꯒꯤꯔꯥ ꯃꯈꯣꯏꯕꯨ ꯂꯥꯛꯄꯗ ꯇꯔꯥꯝ ꯇꯔꯥꯝꯅ ꯈꯨꯜꯗꯨꯒꯤ ꯅꯤꯄꯥ ꯅꯍꯥ ꯑꯃꯅ ꯃꯈꯣꯏꯕꯨ ꯄꯨꯟꯅ ꯑꯣꯛꯄꯤꯔꯤ꯫ ꯇꯔꯨꯕꯤ ꯃꯥꯒ ꯂꯨꯅ ꯇꯤꯟꯅꯖꯕꯤ ꯃꯃꯥꯟꯅꯕꯤ ꯑꯗꯨꯒ ꯃꯌꯥꯝ ꯑꯗꯨꯒꯤ ꯃꯅꯤꯡ ꯑꯣꯏꯔꯞ ꯄꯨꯟꯅ ꯆꯠꯂꯤ꯫ ꯇꯔꯨꯕꯤ ꯃꯃꯥꯏ ꯑꯗꯨ ꯀꯣꯏꯂꯩ ꯂꯩꯗꯨꯅ ꯑꯀꯣꯏꯕꯗꯨꯗ ꯀꯣꯏꯌꯦꯡ ꯌꯦꯡꯉꯤ꯫ ꯃꯈꯣꯏꯅ ꯂꯥꯛꯂꯤꯕꯁꯤ ꯈꯨꯜꯒꯤ ꯃꯆꯤꯜ ꯑꯗꯨ ꯌꯧꯔꯛꯄꯗ ꯉꯥꯏꯔꯤꯕꯅꯤ꯫ ꯃꯔꯝ ꯑꯗꯨꯅ ꯃꯤꯁꯨ ꯀꯌꯥ ꯇꯥꯕ ꯎꯗ꯭ꯔꯤ꯫ ꯑꯩꯗꯤ ꯆꯌꯣꯜ ꯑꯃꯁꯤ ꯀꯨꯏꯃꯟꯕ꯭ꯔꯅ ꯈꯟꯕꯅꯤ꯫ ꯃꯤꯁꯅ ꯇꯔꯨꯕꯤꯗ ꯌꯦꯡꯗꯨꯅ ꯍꯥꯏꯔꯛꯄꯅꯤ꯫ ꯑꯗꯨꯕꯨ ꯇꯔꯨꯕꯤꯗꯤ ꯃꯥꯒꯤ ꯊꯣꯛꯄ ꯑꯀꯣꯏꯕꯗꯨ ꯌꯦꯡꯂꯤꯉꯩ ꯃꯤꯁꯅꯥꯅ ꯍꯥꯏꯔꯤꯕꯗꯨ ꯇꯥꯕ ꯅꯠꯇꯦ꯫ ꯃꯤꯁꯅ ꯇꯔꯨꯕꯤꯗ ꯈꯨꯅꯤꯡꯅ ꯈꯖꯤꯛ ꯊꯤꯟꯗꯨꯅ, "ꯏꯕꯦꯝꯃ, ꯅꯪꯒꯤ ꯍꯧꯅꯕꯤꯗꯣ ꯇꯧꯔꯛꯀꯅꯨꯀꯣ꯫ ꯈꯨꯜꯁꯤꯗ ꯂꯥꯛꯄꯗꯁꯨ ꯉꯥꯏꯔꯤ꯫ ꯅꯪꯒꯤ ꯀꯔꯤꯅꯣ ꯑꯅꯧꯕ ꯄꯣꯠ ꯎꯕ ꯌꯥꯗꯕꯤ ꯍꯦꯛꯇ ꯈꯪꯅꯤꯡꯕꯅ ꯄ꯭ꯔꯣꯛ ꯄ꯭ꯔꯣꯛ ꯆꯥꯛꯄꯤꯗꯣ, ꯑꯗꯨ ꯑꯗꯥ ꯇꯧꯔꯛꯀꯅꯨꯀꯣ꯫ ꯃꯐꯝꯁꯤꯒꯤ ꯃꯇꯥꯡꯗ ꯑꯩꯈꯣꯏ ꯀꯔꯤꯁꯨ ꯈꯪꯕ ꯅꯠꯇ꯭ꯔꯤꯀꯣ꯫" ꯇꯔꯨꯕꯤꯅ, "ꯑꯁ, ꯅꯠꯇꯦꯕ ꯅꯪꯁꯨ꯫ ꯁꯨꯝ ꯃꯐꯝꯁꯦ ꯐꯖꯩꯌꯦꯅ ꯌꯦꯡꯕꯅꯤ꯫ ꯅꯪꯁꯤꯗꯤꯕ꯫" ꯑꯁꯨꯝꯅ ꯑꯅꯤꯗꯨ ꯋꯥꯔꯤ ꯁꯥꯟꯅꯔꯤꯉꯩ ꯃꯈꯣꯏꯒ ꯂꯥꯛꯃꯤꯟꯅꯕꯁꯤꯡ ꯑꯗꯨꯗꯤ ꯃꯈꯣꯏꯗꯒꯤ ꯈꯔ ꯍꯦꯟꯀꯠꯇꯨꯅ ꯆꯠꯂꯝꯂꯤ꯫ ꯃꯈꯣꯏ ꯑꯅꯤꯒ ꯈꯔ ꯃꯈꯩꯗꯤ ꯂꯥꯞꯅꯔꯝꯂꯤ꯫ ꯑꯅꯤꯗꯨ ꯈꯣꯡꯊꯥꯡ ꯀꯟꯈꯠꯂꯤ꯫ ꯆꯦꯟꯕꯣꯏ ꯆꯠꯄꯣꯏ ꯇꯧꯗꯨꯅ ꯃꯌꯥꯝꯁꯤꯡ ꯑꯗꯨꯒꯤ ꯃꯔꯛꯇ ꯇꯤꯟꯅꯕ ꯍꯣꯠꯅꯔꯤ꯫ ꯑꯗꯨꯕꯨ ꯈꯪꯍꯧꯗꯦ, ꯅꯥꯛ ꯌꯦꯠ ꯌꯦꯡꯗꯨꯅ ꯍꯥꯊꯨ ꯍꯥꯊꯨ ꯆꯠꯂꯤꯉꯩꯗ ꯀꯔꯣꯝꯗꯒꯤꯅꯣ ꯇꯔꯨꯕꯤꯒꯤ ꯈꯨꯗꯥꯡ ꯑꯗꯨ ꯇꯥꯞ ꯄꯥꯏꯗꯨꯅ ꯆꯦꯟꯖꯠ ꯆꯠꯂꯤꯕ ꯇꯔꯨꯕꯤ ꯑꯗꯨ ꯂꯝꯕꯤ ꯃꯇꯥꯏ ꯑꯗꯨꯗ ꯐꯥꯖꯤꯟꯕꯒꯨꯝ ꯇꯧꯔꯛꯏ꯫ ꯃꯇꯧꯗꯨꯗ ꯇꯔꯨꯕꯤꯁꯨ ꯉꯛꯅ ꯃꯥꯕꯨ ꯐꯥꯔꯛꯂꯤꯕꯗꯨ ꯀꯅꯥꯅꯣ ꯍꯥꯏꯗꯅ ꯌꯦꯡꯊꯣꯔꯛꯏ꯫ ꯃꯤꯁꯅꯥꯁꯨ ꯑꯗꯨꯃꯉꯥꯏ ꯀꯔꯤꯅꯣ ꯍꯥꯏꯗꯅ ꯂꯦꯞꯇꯨꯅ ꯌꯦꯡꯂꯤ꯫ ꯆꯍꯤ ꯐꯅ ꯌꯥꯝꯅ ꯌꯥꯝꯂꯕꯤ, ꯄꯣꯛꯅ ꯏꯉꯧ ꯉꯧꯔꯕꯤ ꯅꯨꯄꯤ ꯑꯍꯜ ꯑꯃꯈꯛꯅꯤ꯫ ꯃꯁꯝ ꯃꯅꯥ ꯃꯊꯣꯡ ꯃꯔꯝ ꯈꯪꯗꯦ꯫ ꯃꯃꯥꯏ ꯃꯃꯤꯠ ꯃꯐꯤ ꯃꯔꯣꯜ ꯀꯥ ꯍꯦꯟꯅ ꯃꯣꯠꯂꯤ꯫ ꯌꯥꯝꯅꯁꯨ ꯑꯍꯜ ꯑꯣꯏꯅ ꯎꯔꯤ꯫ ꯍꯅꯨꯕꯤꯗꯣ ꯍꯦꯛ ꯌꯦꯡꯕꯗꯁꯨ ꯋꯥꯈꯜ ꯆꯣꯏꯔꯕꯤ ꯑꯃꯒ ꯄꯥꯡꯈꯛꯅꯤ꯫ ꯇꯔꯨꯕꯤ ꯃꯁꯥꯗꯨ ꯏꯄꯥ ꯄꯥꯈꯠꯂꯤ꯫ ꯑꯍꯜꯗꯨꯗ ꯃꯨꯟꯅ ꯌꯦꯡꯗꯨꯅ ꯋꯥ ꯍꯥꯏꯁꯤ ꯍꯥꯏꯉꯝꯗ ꯇꯨꯃꯤꯟꯅ ꯂꯦꯞꯄꯤ꯫ ꯑꯗꯨꯕꯨ ꯑꯍꯜꯗꯨꯗꯤ ꯇꯔꯨꯕꯤ ꯃꯈꯨꯠꯇ ꯄꯥꯏꯔꯝꯕꯗꯒꯤ ꯇꯞꯂꯤ ꯇꯞꯂꯤ ꯇꯔꯨꯕꯤꯒꯤ ꯃꯃꯥꯏ ꯃꯄꯥꯗꯨꯗ ꯃꯈꯨꯠꯇꯨ ꯊꯥꯡꯒꯠꯂꯛꯂꯤ꯫ ꯑꯁꯨꯝꯅ ꯁꯨꯝ ꯊꯥꯡꯒꯠꯂꯛꯇꯨꯅ ꯃꯃꯥꯏꯗꯨꯕꯨ ꯁꯣꯛꯀꯦ ꯇꯧꯔꯛꯄꯗ ꯇꯔꯨꯕꯤꯗꯤ ꯃꯁꯥꯗꯨ ꯏꯍꯩ ꯍꯩꯅꯗ꯭ꯔꯗꯨꯅ ꯈꯣꯡꯀꯥꯞ ꯑꯃ ꯑꯅꯤ ꯇꯨꯡꯍꯜꯂꯤ꯫ ꯑꯗꯨꯕꯨ ꯑꯉꯛꯄꯒꯤ ꯃꯇꯧꯅꯤ, ꯑꯍꯜꯗꯨꯗꯤ ꯇꯔꯨꯕꯤꯕꯨ ꯌꯦꯡꯅ ꯃꯄꯤ ꯏꯔꯥ ꯆꯦꯜꯂꯛꯄꯒꯨꯝ ꯇꯧꯔꯤ꯫ ꯀꯔꯤꯒꯨꯝꯕ ꯈꯔꯁꯨ ꯍꯥꯏꯅꯤꯡꯅ ꯍꯥꯏꯕ ꯉꯝꯗꯕꯒꯤ ꯃꯑꯣꯡꯗ ꯑꯍꯜ ꯑꯗꯨꯅ ꯇꯧꯔꯤꯕ ꯃꯇꯧ ꯑꯗꯨꯗ ꯈꯪꯂꯤ꯫ ꯇꯔꯨꯕꯤ ꯍꯥꯏꯐꯝ ꯇꯧꯐꯝ ꯑꯃ ꯏꯈꯪ ꯈꯪꯗ꯭ꯔꯤ꯫ ꯇꯨꯃꯤꯟꯅ ꯑꯍꯜ ꯑꯗꯨꯗ ꯌꯦꯡꯗꯨꯅ ꯑꯗꯨꯝ ꯂꯩꯔꯤ꯫ ꯑꯁꯨꯝꯅ ꯂꯩꯔꯤꯉꯩ ꯉꯁꯥꯏ ꯃꯈꯣꯏꯕꯨ ꯑꯣꯛꯄ ꯊꯣꯛꯂꯛꯈꯤꯕ ꯈꯨꯜꯗꯨꯒꯤ ꯅꯤꯄꯥ ꯑꯗꯨ ꯇꯔꯨꯕꯤ ꯍꯣꯏꯅ ꯇꯧꯔꯤꯕꯗꯨ ꯎꯔꯗꯨꯅ ꯄ꯭ꯔꯞ ꯄ꯭ꯔꯞ ꯆꯪꯁꯤꯜꯂꯛꯂꯤ꯫ ꯑꯍꯜ ꯑꯗꯨꯕꯨ ꯈꯔ ꯆꯤꯡꯊꯣꯛꯏ꯫ ꯑꯗꯨꯒ ꯇꯔꯨꯕꯤ ꯍꯣꯏꯗ ꯑꯣꯟꯁꯤꯟꯗꯨꯅ, "ꯏꯆꯟꯈꯣꯏ, ꯂꯥꯟꯅ ꯈꯟꯒꯅꯨꯀꯣ, ꯑꯕꯣꯛꯁꯦ ꯋꯥꯈꯜ ꯈꯔ ꯁꯣꯏꯔꯕꯅꯤ꯫" ꯇꯔꯨꯕꯤ ꯀꯔꯤꯁꯨ ꯈꯟꯗꯦ ꯍꯥꯏꯕꯒꯨꯝꯅ ꯅꯣꯛꯐꯦꯠ ꯇꯧꯏ꯫ ꯑꯗꯨꯒ ꯑꯃꯨꯛ ꯃꯈꯣꯏ ꯄꯨꯟꯅ ꯃꯌꯥꯝ ꯃꯔꯛ ꯑꯗꯨꯗ ꯆꯠꯂꯤ꯫ ꯇꯔꯨꯕꯤ ꯆꯠꯅ ꯆꯠꯅ ꯇꯨꯡ ꯑꯣꯟꯗꯨꯅ ꯍꯅꯨꯕꯤꯗꯨꯕꯨ ꯌꯦꯡꯏ꯫ ꯍꯅꯨꯕꯤ ꯑꯗꯨꯁꯨ ꯆꯞ ꯃꯥꯟꯅꯩ꯫ ꯃꯃꯤꯠꯇꯒꯤ ꯃꯄꯤ ꯁꯤꯟꯊꯅ ꯇꯔꯨꯕꯤꯕꯨ ꯑꯗꯨꯝ ꯌꯦꯡꯗꯨꯅ ꯂꯩꯍꯧꯏ꯫ ꯑꯁꯨꯝꯅ ꯂꯥꯛꯄꯅ ꯃꯈꯣꯏ ꯄꯨꯟꯅ ꯂꯩꯒꯗꯕ ꯌꯨꯝ ꯑꯗꯨ ꯌꯧꯔꯛꯂꯤ꯫ ꯃꯊꯛ ꯃꯈꯥ ꯂꯩꯕ ꯌꯨꯝ ꯑꯗꯨꯗ ꯅꯤꯄꯥ ꯃꯈꯩꯅ ꯃꯈꯥꯗꯨꯗ ꯂꯩꯔꯤ꯫ ꯑꯗꯨꯒ ꯅꯨꯄꯤꯁꯤꯡꯅ ꯃꯊꯛ ꯑꯗꯨꯗ ꯀꯥ ꯑꯃꯗ ꯃꯈꯣꯏ ꯑꯃ ꯑꯅꯤ ꯑꯃ ꯑꯅꯤ ꯄꯨꯟꯁꯤꯟꯗꯨꯅ ꯂꯩꯔꯤ꯫ ꯇꯔꯨꯕꯤꯁꯨ ꯃꯤꯁꯅꯥꯒ ꯄꯨꯟꯅ ꯀꯥ ꯑꯃꯗ ꯂꯩꯔꯤ꯫ ꯑꯁꯨꯝꯅ ꯅꯨꯃꯤꯗꯥꯡ ꯋꯥꯏꯔꯝꯒꯤ ꯃꯇꯝ ꯑꯣꯏꯁꯤꯜꯂꯛꯄ ꯁ꯭ꯋꯥꯏꯗꯅꯤ꯫ ꯂꯩꯐꯝ ꯆꯥꯐꯝꯗꯨ ꯂꯣꯏꯅ ꯁꯦꯝꯕ ꯂꯣꯏꯔꯛꯄꯗ ꯃꯌꯥꯝꯗꯨ ꯋꯥꯕꯒ ꯀꯔꯤꯒ ꯄꯣꯞ ꯄꯣꯞ ꯇꯥꯗꯨꯅ ꯃꯍꯩ ꯃꯍꯩ ꯂꯣꯏꯅ ꯇꯨꯝꯅꯈ꯭ꯔꯦ꯫ ꯁꯣꯝꯗ ꯃꯤꯁꯅꯥꯁꯨ ꯂꯝꯁꯥꯡ ꯂꯥꯛꯄꯒꯤ ꯋꯥꯕꯒ ꯀꯔꯤꯒ ꯉꯥꯏꯍꯥꯛ ꯍꯤꯞꯀꯦ ꯍꯥꯏꯔꯝꯕꯗꯒꯤ ꯑꯗꯨꯝ ꯇꯨꯝꯊꯈ꯭ꯔꯦ꯫ ꯑꯗꯨꯕꯨ ꯇꯔꯨꯕꯤꯗꯤ ꯉꯁꯥꯏ ꯒꯥꯔꯤꯗ ꯇꯨꯝꯂꯒ ꯂꯥꯛꯄꯅꯔ ꯃꯁꯥꯗꯣ ꯀꯌꯥ ꯊꯣꯏꯅ ꯇꯨꯝꯅꯤꯡꯕ ꯑꯋꯥꯕ ꯐꯥꯎꯔꯝꯗꯦ꯫ ꯇꯔꯨꯕꯤ ꯀꯥꯗꯨꯗ ꯃꯇꯣꯝꯇ ꯇꯧꯐꯝ ꯈꯪꯗ꯭ꯔꯗꯨꯅ ꯃꯄꯥꯜ ꯑꯗꯣꯝꯗ ꯊꯣꯛꯂꯛꯏ꯫ ꯕꯦꯜꯀꯣꯅꯤ ꯑꯗꯨꯗ ꯂꯦꯞꯇꯨꯅ ꯉꯥꯏꯍꯥꯛ ꯇꯨꯃꯤꯟꯅ ꯂꯩ꯫ ꯑꯃꯨꯛꯁꯨ ꯅꯤꯡꯁꯤꯡꯂꯛꯏ ꯉꯁꯥꯏ ꯂꯝꯕꯤꯗ ꯊꯦꯡꯅꯈꯤꯕ ꯑꯍꯜ ꯑꯗꯨ꯫ ꯑꯁꯨꯝꯅ ꯁꯨꯝ ꯂꯩꯔꯤꯉꯩꯗ ꯂꯥꯞꯇꯛꯅ ꯃꯈꯣꯏꯅ ꯂꯩꯔꯤꯕꯗꯨꯒꯤ ꯑꯋꯥꯡ ꯄꯥꯡꯅ ꯆꯔꯆ ꯑꯃꯈꯛ ꯇꯣꯞ ꯇꯣꯞꯅ ꯂꯩꯔꯤꯕꯗꯨ ꯇꯔꯨꯕꯤꯅ ꯁꯨꯝ ꯌꯦꯡꯂꯛꯄꯗ ꯎꯔꯤ꯫ "ꯀꯩꯅꯣ ꯁꯤꯗꯤ? ꯆꯤꯡꯗ ꯂꯩꯕ ꯈꯨꯜ ꯑꯣꯏꯔꯕꯁꯨ ꯃꯩꯇꯩ ꯈꯨꯜꯅꯤ꯫ ꯀꯔꯤꯒꯤꯅꯣ ꯆꯔꯆ ꯑꯁꯤꯗ ꯂꯩꯔꯤꯁꯤꯅ?" ꯁꯤ ꯍꯥꯏꯅ ꯋꯥꯈꯜ ꯀꯌꯥ ꯑꯃ ꯈꯟꯗꯨꯅ ꯆꯔꯆꯇꯨꯕꯨ ꯌꯦꯡꯂꯤ꯫ ꯑꯁꯨꯝꯅ ꯃꯇꯝꯗꯤ ꯑꯗꯨꯝ ꯍꯧꯖꯤꯟꯈꯤꯕꯅ ꯅꯨꯃꯤꯗꯥꯡꯒꯤ ꯃꯇꯝꯁꯨ ꯑꯣꯏꯔꯛꯂꯤ꯫ ꯃꯌꯥꯝꯗꯣ ꯉꯁꯤꯒꯤ ꯆꯥꯛ ꯏꯁꯤꯡ ꯆꯥꯅꯔꯒ ꯃꯥꯒꯤ ꯀꯥ ꯀꯥꯗ ꯂꯣꯏꯅꯃꯛ ꯂꯩꯅꯈ꯭ꯔꯦ꯫ ꯊꯣꯏꯅ ꯆꯠꯊꯣꯛ ꯈꯣꯠꯇꯣꯛꯄꯗꯣ ꯉꯁꯤꯗꯤ ꯇꯧꯗ꯭ꯔꯦ꯫ ꯁꯣꯝꯗꯅ ꯀꯝꯗꯧꯔꯤ? ꯃꯈꯥꯗ ꯂꯩꯔꯤꯕ ꯅꯤꯄꯥꯁꯤꯡ ꯑꯗꯨꯒꯤ ꯃꯅꯨꯡꯗ ꯃꯈꯣꯏ ꯅꯤꯄꯥ ꯑꯍꯨꯝ ꯀꯥ ꯑꯃꯇꯗ ꯄꯨꯟꯅ ꯂꯩꯃꯤꯟꯅꯕꯅꯤ꯫ ꯂꯩꯁꯦꯝꯕꯅ ꯑꯁ, ꯑꯩꯗꯤꯕ, ꯑꯩꯅ ꯁꯤꯗ ꯂꯥꯛꯏꯁꯤ ꯑꯩꯈꯣꯏ ꯕꯥꯍꯣꯏ, ꯑꯩꯈꯣꯏ ꯃꯥꯍꯣꯏꯗ ꯁꯤꯈꯥꯡ ꯈꯥꯡꯉꯩ ꯍꯥꯏꯅꯔꯒ ꯂꯥꯛꯏꯕꯅꯤ, ꯇꯔꯨꯕꯤ ꯌꯥꯎꯅꯤ ꯍꯥꯏꯕꯗꯨꯗ꯫ ꯑꯗꯨꯒꯗꯤ, ꯑꯁ, ꯉꯁꯥꯏꯗꯒꯤ ꯎꯒꯦꯕꯨ ꯐꯪꯗꯦ꯫ ꯑꯩ ꯌꯥꯝꯅ ꯆꯥꯛꯏꯀꯣ꯫" ꯔꯣꯍꯟꯅ, "ꯌꯥꯔꯦ ꯏꯕꯨꯡꯉꯣ, ꯉꯁꯤꯗ ꯂꯥꯛꯄꯗ ꯉꯥꯏꯔꯤꯅꯦ꯫ ꯌꯥꯝꯅ ꯎꯅꯤꯡꯉꯒ ꯆꯠꯂꯨꯆꯣꯗꯅ꯫" ꯂꯩꯁꯦꯝꯕꯅ, "ꯑꯦ, ꯌꯥꯒꯗ꯭ꯔꯅꯦ?" ꯁꯨꯔꯅ, "ꯋꯥꯊꯤ ꯋꯥꯔꯦꯝꯗ ꯑꯗꯨꯝ ꯈꯜꯂ ꯂꯩꯌꯣ ꯅꯪꯅ꯫ ꯅꯨꯃꯤꯗꯥꯡꯁꯤꯗ ꯅꯨꯄꯤꯒꯤ ꯀꯥꯗ ꯆꯪꯉꯨꯒꯦ ꯍꯥꯏꯔꯤꯕ꯭ꯔꯣ ꯅꯪꯒꯤꯁꯤꯕꯣ?" ꯂꯩꯁꯦꯝꯕꯅ, "ꯀꯥꯗ ꯆꯪꯕ ꯅꯠꯇꯦꯗ, ꯅꯛꯆꯦꯞꯇꯩ ꯑꯣꯏꯔꯕꯁꯨ ꯑꯃꯨꯛꯇꯪ ꯎꯔꯕꯗꯤ ꯌꯥꯔꯦ꯫" ꯔꯣꯍꯟꯅ, "ꯑꯗꯨ ꯑꯣꯏꯔꯒꯅ ꯎ ꯀꯥꯔꯒ ꯊꯣꯡꯅꯥꯎꯗꯒꯤ ꯌꯦꯡꯉꯨꯆꯣꯗꯅ꯫" ꯂꯩꯁꯦꯝꯕ ꯉꯥꯏꯍꯥꯛ ꯋꯥꯈꯜꯒ ꯇꯧꯏ꯫ "ꯔꯣꯍꯟ, ꯂꯥꯛꯑꯣ꯫ ꯁꯨꯔ ꯅꯈꯣꯏ ꯑꯅꯤ ꯑꯃꯨꯛꯇ ꯁꯪꯉꯨ ꯂꯥꯛꯑꯣ꯫ ꯑꯩ ꯑꯃꯨꯛꯇꯪ ꯑꯣꯏꯔꯕꯁꯨ ꯌꯦꯡꯖꯒꯦꯕ꯫" ꯁꯨꯔ ꯂꯩꯁꯦꯝꯕꯗ ꯃꯣꯜ ꯑꯃ ꯄꯥꯏꯈꯠꯇꯨꯅ ꯁꯥꯐꯨ ꯀꯟꯅ ꯊꯣꯝꯃꯛꯏ꯫ ꯂꯩꯁꯦꯝꯕꯅ, "ꯀꯩꯅꯣ?" ꯁꯨꯔꯅ, "ꯅꯠꯇꯦ, ꯅꯀꯣꯛꯇꯣ ꯀꯩꯝꯇ ꯈꯟꯗꯕ꯭ꯔꯥ ꯍꯥꯏꯕꯅꯤꯗ꯫ ꯎ ꯀꯥꯈꯠꯂꯒ ꯅꯨꯄꯤ ꯌꯦꯡꯅꯤ꯫ ꯃꯤꯅ ꯎꯔꯒ ꯀꯔꯤꯅꯣ ꯈꯟꯗꯣꯏꯁꯤ?" ꯂꯩꯁꯦꯝꯕꯅ, "ꯑꯗꯨꯒꯤ ꯅꯠꯇ꯭ꯔꯣ ꯅꯣꯏ ꯁꯪꯉꯣꯅ ꯍꯥꯏꯔꯤꯁꯦ?" ꯁꯨꯔꯅ ꯐꯅ ꯍꯥꯏꯖꯔꯕꯁꯨ ꯂꯩꯁꯦꯝꯕꯗꯤ ꯇꯥꯕꯤꯕ ꯅꯠꯇꯦ꯫ ꯁꯤꯈꯥꯡ ꯍꯦꯛ ꯈꯥꯡ꯫ ꯇꯔꯨꯕꯤꯕꯨ ꯌꯦꯡꯉꯨꯁꯤ ꯍꯥꯏꯗꯨꯅ ꯂꯩꯁꯦꯝꯕꯅ ꯌꯥꯝꯃꯟꯗ꯭ꯔꯕꯗꯨꯗ ꯃꯈꯣꯏ ꯑꯍꯨꯝ ꯑꯗꯨ ꯄꯨꯟꯅ ꯊꯣꯔꯛꯂꯤ꯫ ꯌꯨꯝꯗꯨꯒꯤ ꯃꯅꯤꯡ ꯊꯪꯕ ꯑꯗꯣꯝꯗ ꯇꯔꯨꯕꯤ ꯍꯣꯏꯅ ꯂꯩꯔꯤꯕꯗꯨꯒꯤ ꯃꯄꯥꯗꯅꯤ ꯃꯈꯣꯏꯅ ꯂꯥꯛꯂꯤꯕꯗꯨ꯫ ꯁꯣꯝꯗꯅ ꯀꯝꯗꯧꯔꯤ? ꯃꯤꯁꯅꯥꯗꯤ ꯐꯃꯨꯡꯗ ꯐꯣꯟ ꯄꯥꯏꯗꯨꯅ ꯍꯤꯞꯂꯤ꯫ ꯇꯨꯝꯂꯝꯕꯗꯨ ꯍꯧꯒꯠꯂꯒ꯫ ꯑꯗꯨꯕꯨ ꯇꯔꯨꯕꯤꯗꯤ ꯊꯣꯡꯅꯥꯎ ꯃꯄꯥꯗꯨꯗ ꯇꯦꯕꯜ ꯑꯃꯗ ꯃꯥꯒꯤ ꯗꯥꯏꯔꯤ ꯑꯗꯨ ꯊꯝꯗꯨꯅ ꯀꯔꯤ ꯀꯔꯤꯅꯣ ꯈꯔ ꯏꯔꯤ꯫ ꯃꯁꯥꯒꯤꯁꯨ ꯍꯥꯟꯅꯗꯒꯤ ꯖꯔꯅꯦꯂꯤꯖꯝ ꯑꯁꯤ ꯃꯥꯗꯤ ꯌꯥꯝꯅ ꯄꯥꯝꯖꯕꯅꯤ꯫ ꯑꯗꯨꯅ ꯀꯣꯂꯦꯖꯀꯤ ꯁ꯭ꯇꯗꯤ ꯇꯨꯔ ꯂꯥꯛꯂꯤꯕꯁꯤꯁꯨ ꯃꯥꯒꯤꯗꯤ ꯈ꯭ꯋꯥꯏꯗꯒꯤ ꯅꯨꯡꯉꯥꯏꯖꯕꯤꯅꯤ꯫ ꯇꯔꯨꯕꯤꯗꯣ ꯃꯈꯣꯏꯅ ꯈꯨꯜ ꯑꯁꯤꯗ ꯍꯦꯛ ꯆꯪꯂꯛꯄꯗꯒꯤ ꯃꯥꯅ ꯊꯦꯡꯅꯔꯛꯈꯤꯕ ꯄꯨꯝꯅꯃꯛ ꯑꯗꯣ ꯑꯃꯠꯇ ꯆꯤꯠꯊꯗꯅ ꯐꯖꯕ ꯋꯥꯍꯩ ꯋꯥꯇꯥꯅ ꯏꯊꯣꯛꯂꯤ꯫ ꯑꯃꯔꯣꯝꯗꯅ ꯊꯣꯡꯅꯥꯎ ꯑꯗꯨꯒ ꯊꯪꯅꯅ ꯍꯧꯔꯤꯕ ꯍꯩꯅꯧ ꯄꯥꯝꯕꯤ ꯑꯆꯧꯕꯗꯨꯗꯅꯤ ꯂꯩꯁꯦꯝꯕꯗꯨ ꯎ ꯑꯗꯨ ꯀꯥꯗꯣꯔꯤꯕꯅꯤ ꯍꯥꯏꯗꯨꯅ ꯁꯦꯝ ꯁꯥꯔꯤ꯫ ꯁꯨꯔꯅ, "ꯃꯤ ꯂꯥꯛꯂꯗꯤ ꯑꯩꯗꯤ ꯆꯦꯟꯈꯤꯗꯣꯏꯅꯤꯀꯣ꯫" ꯂꯩꯁꯦꯝꯕꯅ, "ꯂꯨꯈꯝꯗꯨꯗ ꯅꯞꯄꯦꯗꯅ ꯑꯗꯨꯗꯤ꯫" ꯔꯣꯍꯟꯅ, "ꯁꯠ ꯁꯠ ꯀꯥꯔꯣꯁꯤ, ꯃꯤ ꯇꯨꯝꯅꯔꯝꯃꯅꯤ꯫" ꯂꯩꯁꯦꯝꯕꯅ, "ꯇꯨꯝꯃꯣꯏꯍꯦ, ꯃꯤ ꯊꯦꯡ ꯊꯦꯡꯅ ꯇꯨꯝꯕꯅꯤ꯫" ꯔꯣꯍꯟꯅ, "ꯅꯪꯅ ꯈꯪꯕꯤꯔꯤꯕꯅꯤꯅꯦ꯫" ꯑꯩꯅ ꯈꯪꯗ꯭ꯔꯗꯤ ꯅꯪꯅ ꯈꯪꯒꯗ꯭ꯔꯣ?" ꯋꯥꯗꯨ ꯉꯥꯡꯅ ꯉꯥꯡꯅ ꯂꯩꯁꯦꯝꯕꯗꯨ ꯎ ꯀꯥꯈꯠꯈꯤꯕꯗ ꯊꯣꯡꯅꯥꯎ ꯃꯄꯥꯗꯨ ꯌꯧꯁꯤꯟꯈ꯭ꯔꯦ꯫ ꯃꯃꯥꯏꯗꯨꯗꯤ ꯔꯣꯍꯟꯒ ꯁꯨꯔꯒꯅ ꯂꯩꯍꯧꯔꯤꯕꯗꯨꯗ ꯌꯦꯡ ꯌꯦꯡꯗꯨꯅ ꯀꯥꯈꯠꯂꯛꯄꯅꯤ꯫ ꯊꯣꯡꯅꯥꯎ ꯃꯄꯥꯗꯨ ꯍꯦꯛ ꯌꯧꯕꯒ ꯂꯩꯁꯦꯝꯕꯗꯨ ꯇꯔꯨꯕꯤ ꯍꯣꯏꯅ ꯂꯩꯔꯤꯕ ꯀꯥ ꯑꯗꯣꯝꯗ ꯃꯃꯥꯏ ꯂꯩꯁꯤꯜꯂꯛꯄꯅꯤ꯫ ꯃꯥꯅ ꯍꯦꯛ ꯂꯩꯁꯤꯜꯂꯛꯄꯒ ꯁꯣꯝꯗ ꯇꯔꯨꯕꯤꯁꯨ ꯗꯥꯏꯔꯤ ꯏꯔꯤꯕꯗꯨ ꯂꯣꯏꯔꯗꯨꯅ ꯇꯨꯝꯅꯅꯕ ꯊꯣꯡꯅꯥꯎ ꯂꯣꯟꯁꯤꯟꯒꯦ ꯍꯥꯏꯗꯨꯅ ꯂꯥꯛꯄꯅꯤ꯫ ꯑꯅꯤ ꯑꯗꯨ ꯃꯄꯥ ꯆꯞ ꯆꯥꯅꯔꯨꯔꯦ꯫ ꯇꯔꯨꯕꯤ ꯃꯃꯤꯠ ꯑꯗꯨ ꯂꯥꯎꯊꯣꯛꯇꯨꯅ ꯏꯉꯛ ꯉꯛꯅ ꯂꯩꯁꯦꯝꯕꯕꯨ ꯌꯦꯡꯉꯤ꯫ ꯂꯩꯁꯦꯝꯕꯁꯨ ꯑꯗꯨ ꯃꯉꯥꯏ ꯎꯗꯨꯗ ꯇꯞ ꯅꯞꯅ ꯀꯣꯟꯗꯨꯅ ꯄꯥꯈꯠꯄꯣꯏ ꯈꯪꯕꯣꯏ ꯇꯧꯗꯨꯅ ꯇꯔꯨꯕꯤꯕꯨ ꯃꯨꯟꯅ ꯌꯦꯡꯉꯤ꯫ ꯋꯥ ꯑꯃ ꯐꯥꯎꯕ ꯉꯥꯡꯒꯅꯤ ꯀꯥꯎꯈ꯭ꯔꯦ꯫ ꯁꯣꯝꯗꯗꯤ ꯁꯨꯔꯒ ꯔꯣꯍꯟꯒꯗꯣ ꯈꯪꯕ ꯅꯠꯇꯕꯅꯤꯅ ꯋꯥ ꯄꯪꯍꯥꯏꯗ ꯍꯥꯏꯖꯤꯜꯂꯛꯏ꯫ ꯔꯣꯍꯟꯅ, "ꯎꯗ꯭ꯔꯤꯕ꯭ꯔꯣ? ꯅꯥꯛꯆꯦꯞꯇ ꯑꯣꯏꯔꯕꯁꯨ ꯎꯔꯗꯤ ꯌꯥꯔꯦ ꯍꯥꯏꯕꯗꯥꯏꯅꯦ?" ꯁꯨꯔꯅ, "ꯂꯩꯁꯦꯝꯕ, ꯌꯥꯔꯦ ꯀꯨꯝꯃꯛꯑꯣ꯫ ꯍꯌꯦꯡ ꯑꯗꯨꯝ ꯎꯗꯨ ꯂꯩꯔꯦꯃꯤ ꯅꯪꯕꯣ꯫" ꯃꯈꯥꯗꯒꯤ ꯉꯥꯡꯂꯛꯂꯤꯕꯁꯤꯡꯗꯣ ꯇꯔꯨꯕꯤꯁꯨ ꯇꯥꯔꯗꯨꯅ ꯊꯣꯡꯅꯥꯎꯗꯨꯗ ꯃꯀꯣꯛ ꯑꯗꯨ ꯂꯤꯊꯣꯛꯇꯨꯅ ꯀꯅꯥꯅꯣ ꯍꯥꯏꯗꯨꯅ ꯌꯦꯡꯉꯤ꯫ ꯑꯅꯤ ꯑꯗꯨꯁꯨ ꯇꯔꯨꯕꯤꯅ ꯑꯗꯨꯝꯅ ꯌꯦꯡꯂꯛꯄꯗꯨꯗ ꯆꯞ ꯂꯦꯞꯄꯤ꯫ ꯋꯥ ꯉꯥꯡꯂꯝꯕ ꯀꯥꯗꯨ ꯇꯨꯃꯤꯟ ꯇꯨꯃꯤꯟꯅ ꯂꯩꯈ꯭ꯔꯦ꯫ ꯇꯔꯨꯕꯤꯅ, "ꯅꯣꯏꯗꯤ ꯁꯤꯗ ꯀꯩꯗꯧꯔꯤꯕ?" ꯂꯩꯁꯦꯝꯕ ꯈꯨꯝꯐꯝ ꯑꯃ ꯏꯈꯪ ꯈꯪꯗꯦ, ꯏꯛꯑ ꯏꯛꯑ ꯇꯧꯗꯨꯅ ꯂꯩ꯫ ꯃꯈꯥꯗꯒꯤ ꯁꯨꯔꯅ, "ꯇꯔꯨꯕꯤ, ꯍꯌꯦꯡ ꯉꯟꯅ ꯍꯧꯒꯠꯂꯣꯅ ꯍꯥꯏꯌꯦ꯫ ꯑꯗꯨꯒꯤ ꯇꯝꯕ ꯂꯥꯛꯄ꯫" ꯔꯣꯍꯟꯅ, "ꯃꯥꯅꯤ, ꯃꯥꯅꯤ꯫ ꯗꯥ ꯊꯣꯏꯕꯅ ꯑꯩꯈꯣꯏꯗ ꯈꯔ ꯍꯥꯏꯕꯤꯔꯨꯆꯣꯅ ꯍꯥꯏꯕ, ꯑꯗꯨꯒꯤꯅꯤ꯫" ꯂꯩꯁꯦꯝꯕꯁꯨ ꯋꯥꯗꯨ ꯌꯥꯎꯁꯤꯜꯂꯛꯏ꯫ "ꯃꯥꯅꯤ, ꯑꯁꯤ ꯍꯥꯏꯒꯦꯅ ꯂꯥꯛꯄꯅꯤ꯫" ꯇꯔꯨꯕꯤꯅ, "ꯑꯗꯨ ꯍꯥꯏꯕꯕꯨ ꯅꯨꯡꯗꯥꯡꯁꯤꯗ ꯎꯁꯦ ꯀꯥꯗ꯭ꯔꯗꯤ ꯌꯥꯗ꯭ꯔꯣ?" ꯁꯤ ꯍꯥꯏꯗꯨꯅ ꯊꯣꯡꯅꯥꯎꯗꯨ ꯐꯠ ꯂꯥꯎꯅ ꯊꯤꯡꯖꯤꯟꯈ꯭ꯔꯦ꯫ ꯂꯩꯁꯦꯝꯕꯗꯤ ꯏꯀꯥꯏꯕꯅꯗꯤ ꯂꯣꯏꯔꯕꯅꯤ꯫ ꯃꯇꯣꯝꯇ ꯅꯣꯛꯃꯤ ꯅꯣꯛꯃꯤꯒꯁꯨ ꯇꯧꯗꯨꯅ ꯂꯩꯍꯧꯔꯤ꯫ ꯃꯊꯪꯒꯤ ꯅꯨꯃꯤꯠꯅꯤ꯫ ꯃꯍꯩꯔꯣꯏꯁꯤꯡꯗꯣ ꯉꯁꯤꯗꯤ ꯃꯥꯒꯤ ꯃꯥꯒꯤ ꯇꯤꯝ ꯈꯥꯏꯗꯣꯛꯅꯗꯨꯅ ꯃꯐꯝ ꯇꯣꯉꯥꯟ ꯇꯣꯉꯥꯟꯕꯗ ꯆꯠꯅꯕ ꯍꯥꯏꯗꯨꯅ ꯁꯦꯝ ꯁꯥꯅꯔꯤ꯫ ꯂꯩꯁꯦꯝꯕꯅ ꯃꯈꯣꯏꯒꯤ ꯁꯦꯅꯤꯌꯔ ꯍꯥꯏꯔꯤꯕ ꯊꯣꯏꯕꯗꯨꯗ ꯍꯥꯏꯖꯃꯟꯕꯗꯒꯤ ꯇꯔꯨꯕꯤ, ꯃꯤꯁꯅꯥ, ꯁꯨꯔ ꯑꯃꯗꯤ ꯔꯣꯍꯟ ꯃꯈꯣꯏ ꯃꯉꯥ ꯑꯃ ꯄꯨꯜꯂꯤ꯫ ꯃꯈꯣꯏ ꯃꯉꯥꯅ ꯆꯠꯀꯗꯧꯔꯤꯕ ꯃꯐꯝ ꯑꯁꯤꯅ ꯆꯔꯆ ꯂꯩꯔꯤꯕ ꯃꯐꯝ ꯑꯗꯣꯝꯗꯅꯤ꯫ ꯇꯔꯨꯕꯤ ꯃꯁꯥꯗꯨ ꯀꯔꯤꯒꯤꯅꯣ ꯈꯪꯗꯅ ꯌꯥꯝꯅ ꯂꯥꯡꯇꯛꯅꯕꯒꯨꯝ ꯇꯧꯏ꯫ ꯑꯁꯨꯝꯅ ꯃꯌꯥꯝꯗꯨ ꯁꯦꯝ ꯁꯥꯕ ꯂꯣꯏꯅꯔꯒ ꯃꯥꯒꯤ ꯃꯥꯒꯤ ꯀꯥꯡꯕꯨꯁꯤꯡ ꯑꯗꯨꯒ ꯆꯠꯀꯗꯕ ꯃꯐꯝꯁꯤꯡ ꯑꯗꯨꯗ ꯆꯠꯅꯈ꯭ꯔꯦ꯫ ꯃꯈꯣꯏ ꯃꯉꯥꯁꯨ ꯆꯔꯆ ꯂꯩꯔꯤꯕ ꯑꯗꯣꯝꯗ ꯄꯨꯟꯅ ꯂꯥꯛꯏ꯫ ꯂꯩꯁꯦꯝꯕꯅꯗꯤ ꯂꯝꯕꯤ ꯆꯠꯂꯤꯕꯒꯗꯨ ꯃꯊꯣꯡ ꯃꯔꯝ ꯈꯪꯕ ꯅꯠꯇꯦ, ꯇꯔꯨꯕꯤꯕꯨ ꯌꯦꯡꯅꯕ ꯍꯣꯠꯅꯕꯗ꯫ ꯑꯗꯨꯕꯨ ꯇꯔꯨꯕꯤꯗꯤ ꯄꯨꯔꯥ ꯑꯣꯟꯅ ꯇꯩꯅꯕꯅꯤ꯫ ꯆꯔꯆꯇꯨꯕꯨ ꯌꯧꯅꯤꯡꯕꯅ ꯃꯁꯥꯗꯨ ꯌꯥꯝꯅ ꯂꯥꯡꯇꯛꯅꯕ, ꯈꯣꯏꯔꯥꯡ ꯈꯣꯏꯁꯥꯎꯅꯕ ꯀꯌꯥ ꯐꯥꯎꯍꯜꯂꯤ꯫ ꯀꯔꯤꯅꯣ ꯈꯪꯗꯕ ꯏꯊꯤꯜ ꯑꯃꯁꯨ ꯇꯠꯇꯅ ꯐꯥꯎꯔꯛꯂꯤꯕ꯫ ꯑꯁꯨꯝꯅ ꯂꯥꯛꯄꯅ ꯆꯔꯆ ꯑꯗꯨ ꯌꯧꯒꯗꯕ ꯈꯖꯤꯛ ꯋꯥꯠꯂꯤꯉꯩꯗ ꯌꯨꯝ ꯑꯃꯈꯛ ꯇꯣꯞ ꯇꯣꯞꯅ ꯁꯥꯗꯨꯅ ꯂꯩꯔꯝꯃꯤ꯫ ꯌꯨꯝ ꯑꯗꯨ ꯍꯦꯛ ꯎꯕꯗ ꯃꯤ ꯂꯩꯅꯗ꯭ꯔꯕꯁꯨ ꯃꯥꯜꯂꯤ꯫ ꯌꯥꯝꯅꯁꯨ ꯃꯟꯅ ꯎꯔꯤ꯫ ꯃꯈꯣꯏ ꯃꯉꯥꯗꯨ ꯌꯨꯝꯗꯨꯗ ꯍꯥꯟꯅ ꯆꯪꯂꯛꯂꯤ꯫ ꯃꯥꯡꯒꯣꯜꯗꯨꯗ ꯂꯦꯞꯇꯨꯅ ꯑꯀꯣꯏꯕꯗ ꯀꯣꯏꯔ ꯌꯦꯡꯉꯤ꯫ ꯃꯥꯒꯤ ꯃꯥꯒꯤ ꯀꯦꯃꯦꯔꯥ ꯄꯨꯊꯣꯛꯇꯨꯅ ꯐꯣꯇꯣ ꯀꯌꯥ ꯑꯃꯁꯨ ꯀꯥꯞꯅꯔꯤ꯫ ꯂꯩꯁꯦꯝꯕ ꯃꯐꯝ ꯑꯗꯨꯋꯥꯏꯗ ꯐꯣꯇꯣ ꯁꯨꯝ ꯀꯥꯞꯂꯝꯕꯗꯒꯤ ꯀꯅꯥ ꯈꯪꯍꯟꯗꯅ ꯇꯔꯨꯕꯤ ꯑꯗꯨꯕꯨꯁꯨ ꯂꯣꯟꯅ ꯐꯣꯇꯣ ꯈꯔ ꯀꯥꯞꯆꯔꯤ꯫ ꯃꯤꯁꯅꯥꯅ, "ꯃꯤ ꯂꯩꯅꯗꯕ ꯃꯥꯜꯂꯤ ꯁꯤꯗꯤ, ꯆꯪꯉꯔꯣꯏꯁꯤ꯫ ꯑꯁꯣꯝ ꯅꯥꯀꯜꯒꯤ ꯆꯔꯆꯁꯤꯗ ꯑꯣꯏꯅ ꯆꯠꯂꯁꯤ꯫" ꯃꯌꯥꯝ ꯑꯗꯨꯁꯨ ꯍꯣꯏ ꯍꯥꯏꯅꯔꯗꯨꯅ ꯄꯨꯟꯅ ꯊꯣꯔꯛꯂꯤ꯫ ꯃꯈꯣꯏ ꯍꯦꯛ ꯊꯣꯛꯈꯤꯕꯒ ꯆꯍꯤ ꯃꯌꯥꯏ ꯆꯜꯂꯕ ꯅꯤꯄꯥ ꯑꯃ ꯀꯣꯛꯇ ꯁꯝ ꯍꯥꯞꯇꯨꯅ ꯆꯤꯡꯃꯥꯏꯗꯨꯗꯒꯤ ꯀꯥꯈꯠꯂꯛꯇꯨꯅ ꯌꯨꯝ ꯑꯗꯨ ꯇꯝꯅ ꯆꯪꯉꯛꯏ꯫ ꯃꯈꯣꯏ ꯃꯉꯥꯅ ꯆꯪꯂꯛꯂꯤꯕ ꯅꯤꯄꯥ ꯑꯗꯨꯕꯨ ꯉꯥꯏꯍꯥꯛ ꯂꯦꯞꯇꯨꯅ ꯄꯤꯁꯨꯝ ꯑꯗꯨ ꯁꯨꯛꯂꯞ ꯇꯧꯅ ꯌꯦꯡꯗꯨꯅ ꯂꯩꯍꯧꯏ꯫ ꯁꯣꯝꯗꯅ ꯃꯈꯣꯏ ꯃꯉꯥ ꯑꯗꯨꯁꯨ ꯆꯔꯆ ꯑꯗꯨ ꯌꯧꯔꯛꯂꯤ꯫ ꯔꯣꯍꯟꯅ, "ꯁꯤꯒꯤ ꯈꯨꯜꯁꯦ ꯃꯩꯇꯩ ꯈꯨꯜ ꯅꯠꯇ꯭ꯔꯣ? ꯆꯔꯆ ꯂꯩꯔꯤꯁꯤꯅ ꯀꯩꯒꯤ ꯑꯣꯏꯖꯥꯠꯅꯣ?" ꯁꯨꯔꯅ, "ꯑꯗꯨꯕꯨ ꯊꯤꯒꯠꯄ ꯅꯠꯇ꯭ꯔꯣ ꯑꯩꯈꯣꯏꯅ ꯂꯥꯛꯏꯁꯦ? ꯃꯩꯇꯩ ꯈ꯭ꯔꯤꯁꯇꯤꯌꯥꯟ ꯆꯠꯄ ꯃꯌꯥꯝ ꯂꯩꯁꯤꯗꯤ꯫" ꯂꯩꯁꯦꯝꯕꯅ, "ꯁꯤꯗꯒꯤ ꯈꯔ ꯆꯠꯂꯒ ꯑꯇꯣꯞꯄ ꯆꯤꯡꯃꯥꯏꯁꯤꯗ ꯈꯨꯜ ꯑꯃꯗꯤ ꯂꯩ ꯍꯥꯏꯕꯅꯤ꯫ ꯆꯔꯆꯁꯤꯁꯨ ꯑꯩꯈꯣꯏꯅ ꯂꯩꯔꯤꯕ ꯈꯨꯜꯗꯨꯗꯒꯤꯗꯤ ꯈꯔꯗꯤ ꯂꯥꯞꯊꯣꯔꯛꯂꯤ꯫ ꯈꯨꯜ ꯑꯅꯤꯒꯤ ꯃꯌꯥꯏꯗ ꯁꯥꯕ ꯑꯣꯏꯔꯝꯒꯅꯤꯗ꯫" ꯃꯤꯁꯅꯥꯅ, "ꯀꯅꯥꯝꯁꯨ ꯂꯩꯕ ꯎꯗꯦ, ꯍꯦꯛꯇ ꯆꯪꯕꯁꯨ ꯅꯨꯡꯉꯥꯏꯇꯦ꯫ ꯀꯃꯥꯏ ꯇꯧꯅꯤ ꯁꯤꯗꯤ?" ꯃꯌꯥꯝꯅ ꯉꯥꯡꯅꯔꯤꯕꯗꯣ ꯌꯥꯎꯗꯕꯤ ꯇꯔꯨꯕꯤꯗꯤ ꯄ꯭ꯔꯞ ꯄ꯭ꯔꯞ ꯆꯔꯆꯇꯨꯒꯤ ꯅꯥꯀꯜ ꯑꯗꯣꯝꯗ ꯆꯪꯁꯤꯟꯈ꯭ꯔꯦ꯫ ꯃꯥꯅ ꯆꯪꯁꯤꯟꯈ꯭ꯔꯤꯕꯗꯣ ꯑꯇꯩ ꯀꯅꯥꯅ ꯎꯍꯧꯗ꯭ꯔꯕꯁꯨ ꯂꯩꯁꯦꯝꯕꯅꯗꯤ ꯎꯍꯧꯔꯦ꯫ ꯍꯥꯏꯅꯔꯨꯕ ꯇꯧꯗ ꯃꯍꯥꯛꯁꯨ ꯇꯔꯨꯕꯤꯒꯤ ꯃꯇꯨꯡ ꯏꯜꯂꯛꯏ꯫ ꯆꯔꯆꯇꯨꯗ ꯂꯩꯕ ꯃꯤ ꯑꯣꯏꯒꯗ꯭ꯔꯥ, ꯌꯥꯝꯅ ꯑꯍꯜ ꯑꯣꯏꯔꯕꯤ ꯑꯃꯈꯛ ꯆꯩꯁꯨ ꯑꯃ ꯇꯞꯂꯤ ꯇꯞꯂꯤ ꯁꯨꯗꯨꯅ ꯆꯠꯇꯨꯅ ꯂꯩꯔꯝꯃꯤ꯫ ꯇꯔꯨꯕꯤꯒ ꯂꯩꯁꯦꯝꯕꯒꯗꯣ ꯑꯍꯜ ꯑꯗꯨꯒꯤ ꯃꯅꯥꯛꯇ ꯆꯪꯁꯤꯜꯂꯤ꯫ ꯑꯇꯣꯞꯄ ꯂꯩꯍꯧꯔꯤꯕꯁꯤꯡ ꯑꯗꯨꯁꯨ ꯍꯧꯖꯤꯛꯇꯤ ꯃꯈꯣꯏꯒꯤ ꯃꯇꯨꯡ ꯏꯜꯂꯛꯂꯤ꯫ "ꯑꯕꯣꯛ ꯍꯥꯏꯗꯣꯏꯔꯥ? ꯑꯩꯈꯣꯏꯁꯦ ꯀꯔꯤꯒꯨꯝꯕ ꯈꯔ ꯊꯤꯖꯤꯟꯕꯒꯤꯗꯃꯛꯇ ꯂꯥꯛꯆꯕꯅꯤ꯫ ꯑꯕꯣꯛ, ꯑꯩꯈꯣꯏꯒꯤ ꯏꯍꯩ ꯇꯝꯕꯒ ꯃꯔꯤ ꯂꯩꯅꯅꯅꯤ꯫ ꯑꯗꯣ ꯑꯕꯣꯛꯈꯣꯏ ꯆꯔꯆ ꯃꯅꯨꯡꯁꯤꯗ ꯆꯪꯗꯨꯅ ꯀꯔꯤ ꯀꯔꯤꯅꯣ ꯈꯤꯇ ꯌꯦꯡꯖꯕ ꯌꯥꯒꯗ꯭ꯔꯥ?" ꯑꯍꯜ ꯑꯗꯨ ꯆꯞꯂꯝꯕꯗꯒꯤ ꯆꯞ ꯂꯦꯞꯇꯨꯅ ꯇꯞꯅ ꯂꯩꯊꯣꯔꯛꯂꯤ꯫ ꯂꯥꯛꯂꯤꯕ ꯃꯈꯣꯏ ꯃꯉꯥꯕꯨꯁꯨ ꯑꯃꯃꯝꯇꯪ ꯑꯣꯏꯅ ꯃꯨꯟꯅ ꯃꯨꯟꯅ ꯌꯦꯡꯉꯤ꯫ ꯑꯗꯨꯕꯨ ꯑꯍꯜ ꯑꯗꯨꯗꯤ ꯇꯔꯨꯕꯤꯕꯨ ꯎꯕꯗ ꯃꯃꯤꯠ ꯑꯗꯨ ꯈꯔ ꯍꯦꯟꯅ ꯂꯥꯎꯊꯣꯛꯇꯨꯅ ꯌꯦꯡꯂꯛꯄꯒꯨꯝ ꯇꯧꯔꯤ꯫ ꯃꯌꯥꯝꯗꯨꯁꯨ ꯏꯉꯛ ꯉꯛꯏ꯫ ꯇꯔꯨꯕꯤꯁꯨ ꯀꯔꯤꯅꯣ ꯍꯥꯏꯐꯝ ꯑꯃ ꯏꯈꯪ ꯈꯪꯖꯗꯦ꯫ ꯑꯍꯜ ꯑꯗꯨꯒꯤ ꯃꯤꯠꯌꯦꯡ ꯅꯥꯌꯦꯡ ꯑꯗꯨ ꯀꯔꯤꯅꯣꯃ ꯏꯇꯧ ꯇꯧꯔꯛꯄꯗꯨꯗ ꯂꯩꯁꯦꯝꯕ ꯇꯔꯨꯕꯤꯕꯨ ꯆꯤꯡꯗꯨꯅ ꯃꯐꯝꯗꯨꯗꯒꯤ ꯊꯣꯔꯛꯂꯤ꯫ ꯃꯌꯥꯝꯗꯨꯁꯨ ꯋꯥ ꯂꯥꯟ ꯑꯃꯠꯇ ꯉꯥꯡꯅꯗꯦ꯫ ꯀꯔꯤꯅꯣ ꯇꯧꯔꯤꯕꯗꯣ ꯒ꯭ꯌꯥꯟ ꯑꯃ ꯏꯇꯥ ꯍꯦꯛ ꯇꯥꯅꯗ꯭ꯔꯦ꯫ ꯃꯈꯣꯏꯁꯤꯡ ꯑꯗꯣ ꯆꯔꯆ ꯑꯗꯣ ꯆꯪꯗꯕꯤꯗ ꯃꯈꯣꯏꯅ ꯂꯩꯔꯤꯕ ꯃꯐꯝ ꯑꯗꯨ ꯇꯝꯅ ꯂꯥꯛꯏ꯫ ꯅꯨꯡꯊꯤꯜꯒꯤ ꯃꯇꯝꯗꯣ ꯍꯧꯖꯤꯟꯈꯤꯕꯅ ꯅꯨꯃꯤꯗꯥꯡꯒꯤ ꯃꯇꯝꯁꯨ ꯑꯣꯏꯔꯛꯂꯤ꯫ ꯁꯨꯔꯒ ꯔꯣꯍꯟꯒꯗꯤ ꯉꯁꯥꯏ ꯀꯣꯏꯆꯠ ꯆꯠꯂꯨꯕꯗꯒꯤ ꯋꯥꯔꯗꯨꯅ ꯑꯗꯨꯝ ꯇꯨꯝꯊꯈ꯭ꯔꯦ꯫ ꯑꯗꯨꯕꯨ ꯂꯩꯁꯦꯝꯕꯗꯤ ꯐꯃꯨꯡꯗꯨꯗ ꯐꯝꯗꯨꯅ ꯀꯔꯤꯒꯨꯝꯕ ꯋꯥꯈꯜ ꯑꯃꯗ ꯇꯥꯎꯔꯤ꯫ ꯑꯇꯩ ꯅꯠꯇꯦ ꯃꯥꯅ ꯈꯜꯂꯤꯕꯁꯤ, ꯃꯈꯣꯏꯅ ꯂꯥꯛꯄ ꯑꯍꯥꯟꯕ ꯅꯨꯃꯤꯠꯇ ꯍꯅꯨꯕꯤ ꯑꯃꯅ ꯇꯔꯨꯕꯤꯕꯨ ꯌꯦꯡꯗꯨꯅ ꯃꯄꯤ ꯇꯥꯅ ꯀꯞꯈꯤꯕ, ꯑꯗꯨꯒ ꯉꯁꯤꯅ ꯑꯃꯨꯛ ꯇꯔꯨꯕꯤꯕꯨ ꯎꯕꯗ ꯑꯍꯜ ꯑꯗꯨꯒꯤ ꯃꯇꯧ꯫ ꯋꯥꯈꯜꯁꯤꯡ ꯑꯁꯤ ꯑꯇꯩ ꯀꯅꯥ ꯑꯃꯠꯇꯅ ꯈꯟꯗ꯭ꯔꯕꯁꯨ ꯂꯩꯁꯦꯝꯕꯗꯤ ꯃꯁꯤꯇꯕꯨ ꯈꯟꯕꯗ ꯋꯥꯈꯜ ꯂꯩꯇꯥꯗ꯭ꯔꯦ꯫ ꯁꯣꯝꯗꯅ ꯑꯃꯨꯛ ꯀꯝꯗꯧꯔꯤ? ꯇꯔꯨꯕꯤꯗꯨ ꯇꯨꯝꯂꯝꯕꯗꯒꯤ ꯃꯃꯤꯠ ꯑꯗꯨ ꯏꯔꯥꯎ ꯂꯥꯎꯅ ꯐꯠ ꯂꯥꯎꯅ ꯄꯥꯡꯊꯣꯔꯛꯏ꯫ ꯅꯥꯀꯜꯗ ꯇꯨꯝꯂꯤꯕꯤ ꯃꯤꯁꯅꯥꯕꯨ ꯌꯦꯡꯗꯨꯅ ꯇꯞꯅ ꯐꯃꯨꯡꯗꯒꯤ ꯀꯨꯝꯊꯔꯛꯂꯤ꯫ ꯊꯣꯡꯅꯥꯎ ꯃꯄꯥꯗꯨꯗ ꯂꯦꯞꯇꯨꯅ ꯂꯥꯞꯅ ꯎꯔꯤꯕ ꯆꯔꯆ ꯑꯗꯨ ꯃꯨꯟꯅ ꯌꯦꯡꯉꯤ꯫ ꯃꯁꯥꯗꯣ ꯃꯐꯝ ꯑꯁꯤꯗ ꯂꯥꯛꯄꯗꯒꯤ ꯀꯔꯤꯅꯣ ꯈꯪꯗꯕ ꯏꯊꯤꯜ ꯑꯃꯗꯤ ꯇꯠꯇꯅ ꯐꯥꯎꯕꯗꯤ ꯂꯦꯞꯄ ꯅꯠꯇꯦ꯫ ꯆꯔꯆ ꯑꯗꯨꯕꯨ ꯎꯔꯨꯕꯗꯒꯤ ꯇꯔꯨꯕꯤ ꯃꯁꯥꯗꯣ ꯃꯁꯥ ꯑꯣꯏꯗ꯭ꯔꯕꯒꯨꯝꯅ ꯇꯧꯔꯤ꯫ ꯑꯄꯨꯅꯕ ꯑꯃꯅ ꯄꯨꯕꯒꯨꯝꯅ ꯇꯔꯨꯕꯤ ꯀꯥꯒꯤ ꯊꯣꯡ ꯑꯗꯨ ꯇꯞꯅ ꯍꯥꯡꯗꯣꯔꯛꯇꯨꯅ ꯆꯔꯆꯇꯨꯒꯤ ꯃꯥꯏꯀꯩ ꯑꯗꯨ ꯇꯝꯅ ꯇꯞꯂꯤ ꯇꯞꯂꯤ ꯂꯥꯛꯏ꯫ ꯃꯃꯤꯠꯇꯨꯁꯨ ꯌꯦꯡꯂꯤꯕ ꯃꯐꯝ ꯑꯃꯗꯒꯤ ꯍꯣꯡꯕ ꯅꯠꯇꯦ꯫ ꯑꯁꯨꯝ ꯂꯥꯛꯄꯅ ꯆꯔꯆ ꯑꯗꯨ ꯌꯧꯁꯤꯜꯂꯛꯀꯗꯧꯔꯤ꯫ ꯆꯔꯆꯇꯨ ꯌꯧꯗ꯭ꯔꯤꯉꯩꯗ ꯂꯩꯕ ꯑꯃꯟꯕ ꯌꯨꯝ ꯑꯗꯨꯒꯤ ꯃꯄꯥꯗꯨ ꯌꯧꯔꯛꯄꯒ ꯁꯣꯟꯊꯥꯡꯂꯕ ꯈꯣꯟꯖꯦꯜꯗ ꯅꯨꯡꯁꯤꯔꯕ ꯁꯨꯔ ꯑꯃꯒ ꯂꯣꯏꯅꯅ ꯅꯨꯄꯤ ꯑꯃꯅ ꯏꯁꯩ ꯁꯛꯄꯒꯤ ꯃꯈꯣꯜ ꯇꯅ ꯇꯔꯨꯕꯤꯒꯤ ꯅꯥꯀꯣꯡꯗ ꯌꯩꯔꯔꯤ꯫ ꯃꯥꯅ ꯆꯨꯝꯗ꯭ꯔꯤꯡꯅ ꯆꯠꯂꯤꯕꯗꯨ ꯑꯃꯟꯕ ꯌꯨꯝ ꯑꯗꯨꯗ ꯂꯩꯔꯤꯕ ꯅꯤꯄꯥ ꯑꯗꯨꯅ ꯃꯃꯤꯠ ꯀꯨꯛꯇꯅ ꯌꯦꯡꯂꯤ꯫ ꯃꯨꯁꯤ ꯃꯨꯁꯤ ꯊꯥꯜꯂꯤꯕ ꯃꯩꯉꯥꯜꯁꯤꯡ ꯑꯗꯨꯒꯤ ꯃꯔꯛꯇ ꯃꯌꯦꯛ ꯁꯦꯡꯅ ꯎꯔꯤ ꯇꯔꯨꯕꯤꯒꯤ ꯁꯛꯐꯝ꯫ ꯃꯗꯨꯕꯨ ꯎꯕꯗ ꯅꯤꯄꯥ ꯑꯗꯨ ꯉꯛꯄꯅ ꯈꯝ ꯊꯦꯡꯂꯤ꯫ ꯇꯔꯨꯕꯤꯅ ꯆꯠꯂꯤꯕꯗꯨꯕꯨ ꯌꯦꯡꯅ ꯃꯆꯤꯜꯗ ꯇꯞꯅ ꯁꯣꯜꯂꯛꯏ, "ꯈꯨꯁꯤꯝ꯫" ꯃꯁꯥꯗꯨ ꯈꯪꯍꯧꯗꯅ ꯇꯨ ꯁꯨꯡꯂꯛꯏ꯫ ꯃꯤꯄꯥꯏꯕ ꯀꯌꯥ ꯐꯥꯎꯔꯛꯇꯨꯅ ꯌꯨꯝꯒꯤ ꯊꯣꯡ ꯊꯣꯡꯅꯥꯎꯁꯤꯡꯗꯨ ꯆꯦꯠꯅ ꯂꯣꯟꯁꯤꯜꯂꯤ꯫ "ꯅꯠꯇꯦ, ꯃꯁꯤ ꯑꯣꯏꯊꯣꯛꯄ ꯌꯥꯔꯣꯏ꯫ ꯈꯨꯁꯤꯝ, ꯅꯪꯗꯤ ꯁꯤꯈ꯭ꯔꯕꯅꯤ꯫ ꯅꯪꯗꯤ ꯑꯍꯤꯡꯕ ꯅꯠꯇꯦ, ꯅꯪꯗꯤ ꯑꯁꯤꯕꯅꯤ꯫" ꯅꯤꯄꯥꯗꯨꯅ ꯑꯁꯨꯝꯅ ꯍꯦꯛ ꯍꯥꯏꯕꯒ ꯂꯥꯛꯂꯝꯕ ꯃꯩꯗꯨꯁꯨ ꯐꯨꯠ ꯂꯥꯎꯅ ꯃꯨꯠꯈ꯭ꯔꯦ꯫ ꯅꯤꯄꯥꯗꯨ ꯑꯀꯤꯕ ꯀꯌꯥꯗꯨ ꯈꯥꯡꯗꯨꯅ ꯇꯨꯃꯤꯟꯅ ꯇꯥꯁꯤꯟꯗꯨꯅ ꯂꯩꯔꯤ꯫ ꯑꯁꯣꯝꯗꯅ ꯑꯃꯨꯛ ꯂꯩꯁꯦꯝꯕ ꯋꯥꯈꯜ ꯀꯌꯥ ꯑꯃ ꯈꯜꯂꯤ, ꯑꯗꯨꯕꯨ ꯋꯥꯔꯣꯏꯁꯤꯟꯗꯤ ꯄꯨꯔꯛꯄ ꯉꯝꯗꯦ꯫ ꯃꯁꯥꯗꯨ ꯆꯣꯛꯊꯕꯣꯏ ꯋꯥꯕꯣꯏ ꯇꯧꯔꯛꯄꯗꯨꯗ ꯉꯁꯥꯏ ꯃꯥꯅ ꯄꯨꯈꯤꯕ ꯀꯦꯃꯦꯔꯥꯗꯨ ꯄꯨꯊꯣꯔꯛꯇꯨꯅ ꯀꯥꯞꯈꯤꯕ ꯐꯣꯇꯣꯁꯤꯡꯗꯨ ꯌꯦꯡꯉꯤ꯫ ꯂꯣꯟꯅ ꯀꯥꯞꯆꯈꯤꯕ ꯇꯔꯨꯕꯤꯒꯤ ꯐꯣꯇꯣꯁꯤꯡ ꯑꯗꯨ ꯌꯦꯡꯗꯨꯅ ꯃꯣꯃꯣꯟ ꯀꯥꯁꯨ ꯅꯣꯛꯂꯤ꯫ ꯐꯣꯇꯣꯁꯤꯡ ꯑꯗꯨ ꯑꯃꯗꯒꯤ ꯑꯅꯤ, ꯑꯅꯤꯗꯒꯤ ꯑꯍꯨꯝ ꯃꯊꯪ ꯃꯊꯪ ꯁꯤꯡꯗꯨꯅ ꯌꯦꯡꯂꯛꯄꯗꯅꯤ ꯆꯔꯆ ꯂꯩꯔꯤꯕ ꯑꯗꯣꯝꯗ ꯑꯣꯟꯁꯤꯟꯗꯨꯅ ꯀꯥꯞꯄ ꯐꯣꯇꯣ ꯑꯗꯨ ꯌꯥꯎꯔꯛꯂꯤ꯫ ꯂꯩꯁꯦꯝꯕ ꯐꯣꯇꯣ ꯑꯗꯨ ꯃꯨꯟꯅ ꯁꯨꯝ ꯌꯦꯡꯉꯤ꯫ ꯑꯇꯩ ꯌꯥꯎꯔꯤꯕ ꯐꯣꯇꯣꯁꯤꯡ ꯑꯗꯨꯗꯒꯤ ꯁꯤꯒꯤ ꯐꯣꯇꯣꯁꯤꯅ ꯌꯥꯝꯅ ꯀꯥ ꯍꯦꯟꯅ ꯐꯖꯕꯒꯨꯝ ꯇꯧꯔꯤ꯫ ꯇꯔꯨꯕꯤꯒꯤ ꯁꯛꯇꯝ ꯑꯁꯤ ꯍꯥꯏꯐꯝ ꯈꯪꯗꯅ ꯐꯖꯕꯒꯨꯝ ꯇꯧꯔꯤ꯫ ꯐꯣꯇꯣꯗꯨ ꯁꯨꯝ ꯌꯦꯡꯁꯤꯜꯂꯒ ꯇꯔꯨꯕꯤꯒꯤ ꯃꯅꯤꯡꯗ ꯃꯁꯦꯟ ꯃꯔꯥꯡ ꯑꯣꯏꯅ ꯐꯤꯉꯧ ꯁꯦꯠꯄꯤ ꯅꯨꯄꯤ ꯑꯃ ꯂꯩꯕꯒꯨꯝꯅ ꯂꯦꯞꯄꯒꯨꯝꯅ ꯇꯧꯔꯤꯕꯗꯨ ꯂꯩꯁꯦꯝꯕ ꯌꯥꯝꯅ ꯉꯛꯅ ꯌꯦꯡꯂꯤ꯫ ꯁꯛꯇꯝ ꯑꯗꯨ ꯃꯈꯣꯡꯁꯨ ꯂꯩꯕꯥꯛ ꯊꯦꯡꯗꯦ꯫ ꯄꯥꯏꯕꯣꯏ ꯀꯩꯕꯣꯏ ꯃꯁꯦꯟ ꯃꯔꯥꯡ ꯑꯣꯏꯅ ꯆꯔꯆ ꯂꯩꯔꯤꯕ ꯑꯗꯣꯝꯗ ꯂꯩꯔꯤ꯫ ꯂꯩꯁꯦꯝꯕ ꯃꯇꯧ ꯑꯗꯨꯕꯨ ꯎꯕꯗ ꯉꯛꯄꯅ ꯂꯣꯏꯔꯤ꯫ ꯃꯁꯥꯗꯨ ꯂꯩꯇꯥꯐꯝ ꯑꯃ ꯏꯈꯪ ꯈꯪꯗ꯭ꯔꯗꯨꯅ ꯐꯨꯛ ꯍꯧꯒꯠꯇꯨꯅ ꯌꯨꯝꯗꯨꯗꯒꯤ ꯊꯣꯔꯛꯏ꯫ ꯀꯔꯤꯁꯨ ꯈꯟꯊꯕ ꯇꯧꯗꯅ ꯆꯔꯆ ꯂꯩꯔꯤꯕ ꯑꯗꯣꯝ ꯇꯝꯅ ꯂꯥꯛꯏ꯫ ꯊꯣꯡꯁꯨ ꯏꯔꯥꯎ ꯂꯥꯎꯅ ꯍꯥꯡꯗꯣꯛꯇꯨꯅ ꯂꯩꯔꯝꯕꯗꯨꯗ ꯂꯩꯁꯦꯝꯕ ꯈꯔꯗꯤ ꯉꯛꯆꯥꯅꯩ꯫ ꯁꯣꯝꯗꯅ ꯀꯝꯗꯧꯔꯤ? ꯇꯔꯨꯕꯤ ꯈꯣꯟꯖꯦꯜ ꯑꯗꯨꯅ ꯄꯨꯕ ꯃꯥꯏꯀꯩꯗ ꯋꯥꯈꯜ ꯇꯥꯗꯕꯤ ꯑꯃꯒꯨꯝꯅ ꯆꯠꯂꯤ꯫ ꯃꯃꯤꯠꯇꯨꯗꯁꯨ ꯃꯁꯤꯟ ꯃꯔꯥꯡ ꯑꯣꯏꯅ ꯀꯔꯤꯅꯣ ꯈꯪꯗꯕ ꯀꯌꯥ ꯑꯃꯁꯨ ꯎꯔꯤ꯫ ꯑꯉꯧꯕ ꯃꯆꯨꯒꯤ ꯒꯥꯎꯟ ꯁꯦꯠꯄꯤ ꯅꯨꯄꯤ ꯑꯃ ꯇꯔꯨꯕꯤꯒꯤ ꯃꯃꯥꯡꯗ ꯀꯣꯏꯆꯦꯟ ꯆꯦꯜꯂꯤ꯫ ꯌꯥꯝꯅ ꯍꯔꯥꯎꯕꯒꯨꯝꯅꯁꯨ ꯇꯧꯏ꯫ ꯊꯪꯅꯕ ꯃꯤꯀꯨꯞꯇ ꯇꯔꯨꯕꯤ ꯋꯥꯈꯜ ꯇꯥꯗꯅ ꯂꯩꯃꯥꯏꯗꯨꯗ ꯍꯥꯏꯊꯈ꯭ꯔꯦ꯫ ꯁꯣꯝꯗꯅ ꯂꯩꯁꯦꯝꯕꯗꯨ ꯇꯞꯂꯤ ꯇꯞꯂꯤ ꯆꯔꯆꯇꯨꯗ ꯆꯪꯂꯛꯄꯅꯤ꯫ ꯃꯃꯥꯡꯗꯒꯤ ꯎꯔꯤꯕꯗꯨꯒ ꯃꯅꯨꯡꯗ ꯑꯣꯏꯔꯝꯂꯤꯕꯗꯨꯒ ꯌꯥꯝꯅ ꯈꯦꯠꯅꯕꯒꯨꯝ ꯇꯧꯔꯤ꯫ ꯃꯊꯣꯜ ꯃꯊꯣꯜ ꯑꯣꯏꯅ ꯂꯩꯕꯒꯨꯝꯅ ꯇꯧꯏ꯫ ꯀꯥ ꯍꯦꯟꯅ ꯆꯥꯎꯏ ꯆꯔꯆꯇꯨ꯫ ꯂꯩꯁꯦꯝꯕ ꯐꯥꯔꯁ ꯐ꯭ꯂꯣꯔ ꯑꯗꯨ ꯇꯝꯅ ꯇꯞꯂꯤ ꯇꯞꯂꯤ ꯀꯥꯈꯠꯂꯛꯏ꯫ ꯐꯣꯟꯒꯤ ꯐ꯭ꯂꯥꯁ ꯂꯥꯏꯠ ꯑꯗꯨ ꯅꯠꯇꯅ ꯑꯇꯣꯞꯄ ꯑꯍꯦꯟꯕ ꯃꯉꯥꯜ ꯐꯪꯗꯦ꯫ ꯑꯁꯨꯝ ꯀꯥꯈꯠꯂꯛꯄꯅ ꯂꯩꯁꯦꯝꯕ ꯇꯔꯨꯕꯤꯅ ꯇꯥꯗꯨꯅ ꯂꯩꯔꯤꯕ ꯃꯐꯝ ꯑꯗꯨ ꯌꯧꯁꯤꯜꯂꯛꯂꯤ꯫ ꯌꯦꯡꯂꯤꯕꯗꯨ ꯂꯩꯃꯥꯏꯗꯨꯗꯗꯤ ꯑꯣꯟꯁꯤꯜꯂꯨꯗꯕꯅ ꯇꯔꯨꯕꯤ ꯇꯥꯗꯨꯅ ꯂꯩꯔꯤꯕꯗꯨ ꯎꯕ ꯅꯠꯇꯦ꯫ ꯑꯁꯨꯝ ꯂꯥꯛꯄꯅ ꯈꯪꯍꯧꯗꯅ ꯃꯈꯣꯡꯗꯨꯅ ꯀꯔꯤꯒꯨꯝꯕ ꯑꯃꯗ ꯄꯟꯁꯤꯟꯗꯨꯅ ꯇꯨꯁꯟꯈ꯭ꯔꯦ꯫ ꯂꯩꯁꯦꯝꯕ ꯈꯪꯄ꯭ꯔꯦꯛ ꯈꯪꯅ "ꯏꯃꯥ" ꯍꯥꯏꯗꯨꯅ ꯂꯥꯎꯏ꯫ ꯃꯥꯅ ꯂꯥꯎꯕꯒꯤ ꯃꯈꯣꯜ ꯑꯗꯨꯅ ꯑꯀꯣꯏꯕꯗꯨ ꯄꯨꯡꯅꯤꯜ ꯍꯦꯛ ꯅꯤꯜꯂꯤ꯫ ꯇꯟꯖꯥꯗꯨꯗ ꯈꯪꯍꯧꯗꯅ ꯃꯇꯝ ꯀꯨꯏꯅ ꯊꯥꯟꯕ ꯌꯥꯔꯨꯗ꯭ꯔꯕ ꯕꯜꯕꯁꯤꯡ ꯑꯗꯨ ꯀꯔꯤꯁꯨ ꯇꯧꯗꯕ ꯑꯃꯒꯨꯝꯅ ꯄꯨꯡꯉꯥꯟ ꯉꯥꯜꯂꯛꯂꯤ꯫ ꯂꯩꯁꯦꯝꯕ ꯃꯇꯧ ꯑꯗꯨ ꯎꯕꯗ ꯑꯃꯨꯛ ꯍꯦꯟꯅ ꯑꯀꯤꯕ ꯄꯣꯛꯏ꯫ ꯀꯔꯤ ꯅꯨꯡꯒꯤ ꯂꯥꯛꯂꯤꯕꯅꯣ ꯍꯥꯏꯕꯗꯨ ꯌꯧꯔꯤ꯫ ꯑꯗꯨꯕꯨ ꯊꯪꯅꯕ ꯃꯤꯀꯨꯞꯇ ꯃꯃꯥꯡꯗ ꯇꯥꯗꯨꯅ ꯂꯩꯔꯤꯕꯗꯨ ꯎꯕꯗ ꯂꯩꯁꯦꯝꯕ ꯀꯤꯔꯝꯕꯒꯗꯨ ꯂꯣꯏꯅꯃꯛ ꯀꯥꯎꯈ꯭ꯔꯦ꯫ ꯇꯔꯨꯕꯤ! ꯄ꯭ꯔꯞ ꯄ꯭ꯔꯞ ꯆꯪꯁꯤꯟꯗꯨꯅ ꯇꯥꯗꯨꯅ ꯂꯩꯔꯤꯕ ꯇꯔꯨꯕꯤꯕꯨ ꯍꯧꯒꯠꯇꯨꯅ ꯋꯥꯈꯜ ꯇꯥꯔꯛꯅꯕ ꯇꯔꯨꯕꯤꯕꯨ ꯀꯧꯔꯤ꯫ "ꯇꯔꯨꯕꯤ, ꯇꯔꯨꯕꯤ, ꯅꯃꯤꯠ ꯄꯥꯡꯉꯨꯁꯦ꯫ ꯀꯩꯅꯣ ꯅꯪ ꯇꯧꯔꯤꯁꯤꯕꯣ? ꯇꯔꯨꯕꯤ, ꯑꯃꯨꯛꯇ ꯍꯧꯒꯠꯂꯨꯁꯤ ꯇꯔꯨꯕꯤ꯫" ꯐꯅ ꯀꯧꯖꯕ ꯈꯛꯇꯅꯤ꯫ ꯇꯔꯨꯕꯤꯗꯤ ꯇꯥꯕ ꯅꯠꯇꯦ, ꯋꯥꯈꯜꯁꯨ ꯇꯥꯔꯛꯄ ꯅꯠꯇꯦ꯫ ꯃꯁꯥꯗꯨ ꯅꯣꯝꯗꯨꯅ ꯐꯅ ꯀꯟꯅ ꯍꯣꯠꯅꯔꯤ ꯂꯩꯁꯦꯝꯕꯁꯨ ꯑꯗꯨꯕꯨ ꯇꯟꯖꯥꯗꯨꯗ ꯉꯁꯥꯏ ꯇꯔꯨꯕꯤꯅ ꯇꯥꯈꯤꯕ ꯈꯣꯟꯖꯦꯜ ꯑꯗꯨꯒ ꯆꯞ ꯃꯥꯟꯅꯅ ꯂꯩꯁꯦꯝꯕꯒꯤ ꯅꯥꯄꯗꯁꯨ ꯇꯥꯕ ꯍꯧꯔꯛꯂꯤ꯫ ꯑꯗꯨꯕꯨ ꯂꯩꯁꯦꯝꯕꯗꯤ ꯊꯣꯏꯅ ꯍꯦꯟꯅ ꯆꯪꯂꯨꯗꯦ꯫ ꯇꯔꯨꯕꯤꯕꯨ ꯋꯥꯈꯜ ꯇꯥꯔꯛꯅꯕ ꯍꯣꯠꯅꯕꯗ ꯇꯟꯖꯥ ꯑꯗꯨꯃꯛꯇꯗ ꯑꯃꯨꯛ ꯇꯨꯡ ꯃꯥꯡ ꯃꯤꯅ ꯀꯣꯏꯅ ꯀꯣꯏꯅ ꯆꯠꯄꯒꯤ ꯃꯈꯣꯜꯇꯅ ꯄꯨꯡꯅꯤꯟ ꯅꯤꯜꯂꯤ꯫ ꯂꯩꯁꯦꯝꯕ ꯇꯧꯐꯝ ꯑꯃ ꯈꯪꯁꯤꯜꯂꯛꯇ꯭ꯔꯦ꯫ ꯎꯆꯤꯟ ꯅꯥꯆꯤꯟꯅ ꯇꯔꯨꯕꯤ ꯑꯗꯣ ꯋꯥꯈꯜ ꯈꯖꯤꯛ ꯈꯖꯤꯛ ꯂꯥꯛꯄ ꯍꯧꯔꯤ꯫ ꯂꯩꯁꯦꯝꯕꯅ ꯇꯔꯨꯕꯤꯒꯤ ꯃꯁꯥꯗꯨꯕꯨ ꯄꯥꯏꯗꯨꯅ ꯍꯧꯒꯠꯂꯤ꯫ ꯇꯔꯨꯕꯤꯅ, "ꯂꯩꯁꯦꯝꯕ, ꯀꯩꯅꯣ? ꯀꯥꯏꯗꯅꯣ ꯂꯩꯔꯤꯁꯦ?" ꯃꯀꯣꯛꯇꯨ ꯀꯥ ꯍꯦꯟꯅ ꯆꯤꯛꯂꯛꯄꯒꯨꯝꯅ ꯇꯔꯨꯕꯤ ꯃꯈꯨꯠꯇꯨꯅ ꯃꯀꯣꯛ ꯑꯗꯨ ꯈꯪꯄꯥꯏ ꯄꯥꯏꯁꯤꯜꯂꯤ꯫ ꯂꯩꯁꯦꯝꯕꯅ, "ꯇꯔꯨꯕꯤ, ꯀꯩꯗꯧꯔꯒꯦ?" ꯇꯔꯨꯕꯤ ꯉꯥꯏꯍꯥꯛꯇꯤ ꯃꯀꯣꯛ ꯑꯗꯨ ꯀꯟꯅ ꯄꯥꯏꯁꯤꯟꯗꯨꯅ ꯂꯩ꯫ "ꯂꯩꯁꯦꯝꯕ, ꯀꯩꯒꯤꯅꯣ ꯁꯤꯗ ꯏꯕꯥꯅꯤ ꯂꯩꯔꯝꯂꯤꯁꯦ?" ꯂꯩꯁꯦꯝꯕꯅ, "ꯑꯗꯨꯗꯤ ꯑꯩꯅ ꯅꯉꯣꯟꯗ ꯍꯪꯒꯗꯕꯅꯤ, ꯅꯪꯅ ꯁ꯭ꯋꯥꯏꯁꯤꯗ ꯇꯥꯔꯒ ꯂꯩꯔꯝꯂꯒ?" ꯇꯔꯨꯕꯤ ꯉꯛꯅ, "ꯀꯩꯕ? ꯑꯩꯗꯤ ꯀꯩꯗꯧꯕꯒꯤ ꯑꯉꯥꯎꯕꯤꯗꯧꯅ ꯁꯤꯗ ꯇꯥꯔ ꯂꯩꯔꯝꯗꯣꯏꯅꯣ? ꯅꯪ ꯉꯔꯥꯡꯁꯨ?" ꯁꯤ ꯍꯥꯏꯗꯨꯅ ꯇꯔꯨꯕꯤ ꯃꯅꯤꯡ ꯈꯔ ꯍꯜꯂꯤ꯫ ꯂꯩꯁꯦꯝꯕꯅ, "ꯑꯩꯉꯣꯟꯗꯒ ꯂꯥꯟꯅ ꯑꯃꯨꯛꯇ ꯎꯕꯤꯈꯤꯅꯨꯁꯤ꯫ ꯁꯤꯗꯒꯤ ꯑꯃꯨꯛꯇ ꯊꯣꯛꯅꯕ ꯇꯧꯁꯤ" ꯍꯥꯏꯅꯔꯤꯉꯩ ꯇꯥꯂꯛ ꯑꯗꯨꯗ ꯃꯤ ꯑꯃ ꯌꯥꯝꯅ ꯀꯟꯅ ꯆꯦꯟꯕꯒꯤ ꯃꯈꯣꯜ ꯑꯃꯨꯛ ꯇꯥꯔꯛꯏ꯫ ꯂꯩꯁꯦꯝꯕꯗꯤ ꯀꯤꯕꯅ ꯂꯣꯏꯈ꯭ꯔꯦ꯫ ꯇꯔꯨꯕꯤꯅ, "ꯀꯩꯅꯣ? ꯀꯅꯥ ꯀꯅꯥ ꯂꯥꯛꯏꯅꯣ? ꯀꯅꯥꯅꯣ ꯆꯦꯜꯂꯤꯁꯤꯕꯨ, ꯂꯩꯁꯦꯝꯕ?" ꯂꯩꯁꯦꯝꯕ ꯋꯥ ꯉꯥꯡꯒꯅꯤ ꯀꯥꯎꯏ꯫ ꯅꯤꯄꯥꯅꯤ ꯍꯥꯏꯕꯒ ꯂꯣꯏꯅ ꯍꯦꯛ ꯀꯥꯎꯈ꯭ꯔꯦ꯫ "ꯀꯅꯥꯝꯒ ꯂꯥꯛꯇꯦ꯫ ꯑꯩꯈꯣꯏ ꯑꯅꯤ ꯈꯛꯇꯅꯤ ꯂꯩꯔꯤꯁꯤ꯫" ꯇꯔꯨꯕꯤ ꯄꯦꯔꯤ ꯄꯦꯔꯤ, "ꯑꯗꯨꯒ ꯀꯅꯥꯅꯣ ꯆꯦꯜꯂꯤꯁꯤ?" ꯂꯩꯁꯦꯝꯕ ꯐꯨꯛ ꯍꯧꯒꯠꯇꯨꯅ ꯇꯔꯨꯕꯤꯕꯨ ꯆꯤꯡꯈꯠꯂꯤ꯫ ꯑꯗꯨꯒ ꯒꯝ ꯒꯝ ꯃꯐꯝꯗꯨꯗꯒꯤ ꯊꯣꯛꯈꯤꯅꯕ ꯍꯥꯏꯗꯨꯅ ꯇꯧꯏ꯫ ꯑꯗꯨꯕꯨ ꯀꯔꯣꯝꯗꯒꯤꯅꯣ ꯈꯪꯍꯧꯗꯦ, ꯃꯈꯣꯏ ꯑꯅꯤꯒꯤ ꯍꯦꯛ ꯃꯃꯥꯡꯃꯛꯇꯗ ꯀꯔꯤꯒꯨꯝꯕ ꯑꯃ ꯁꯠ ꯐꯥꯎꯗꯨꯅ ꯆꯠꯈꯤꯕꯗꯣ ꯃꯈꯣꯏ ꯑꯅꯤꯃꯛ ꯄꯨꯟꯅ ꯎꯍꯧꯔꯦ꯫ ꯃꯗꯨꯕꯨ ꯎꯔꯨꯕꯗ ꯇꯔꯨꯕꯤꯗꯤ ꯄꯥꯈꯠꯄꯅ ꯂꯣꯏꯔꯦ꯫ ꯂꯩꯁꯦꯝꯕꯒꯤ ꯄꯥꯝꯕꯣꯝꯗꯨꯗ ꯁꯦꯠꯅ ꯄꯥꯏꯁꯤꯜꯂꯤ꯫ ꯂꯩꯁꯦꯝꯕꯁꯨ ꯀꯤꯔꯤꯕꯅꯤ, ꯑꯗꯨꯕꯨ ꯑꯀꯟ ꯁꯥꯗꯨꯅ, "ꯀꯅꯥꯅꯣ? ꯅꯔꯤꯜ ꯂꯩꯔꯗꯤ ꯊꯣꯛꯂꯛꯑꯣ꯫ ꯇꯝꯅꯔꯥꯏ ꯁꯥꯔꯤꯕ ꯅꯪ ꯀꯅꯥꯅꯣ?" ꯑꯁꯨꯝꯅ ꯍꯦꯛ ꯍꯥꯏꯕꯒ ꯏꯁꯩ ꯉꯪꯕꯒꯤ ꯅꯨꯡꯁꯤꯔꯕ ꯁꯨꯔ ꯑꯗꯨ ꯑꯃꯨꯛ ꯅꯧꯍꯧꯅꯅ ꯇꯥꯔꯛꯂꯤ꯫ ꯇꯔꯨꯕꯤ ꯈꯣꯟꯖꯦꯜ ꯑꯗꯨ ꯇꯥꯕꯗ ꯅꯤꯡꯁꯤꯡꯂꯛꯂꯤ꯫ ꯃꯥꯅ ꯃꯐꯝꯁꯤꯗ ꯂꯥꯛꯈꯤꯕꯗꯨ ꯅꯤꯡꯁꯤꯡꯂꯨꯕꯗ ꯁ꯭ꯋꯥꯏ ꯂꯥꯎꯏ꯫ ꯃꯁꯥꯗꯨ ꯑꯀꯤꯕ ꯄꯥꯈꯠꯄ ꯐꯥꯎꯔꯛꯏ꯫ ꯂꯩꯁꯦꯝꯕꯅ, "ꯀꯅꯥꯅꯣ? ꯅꯪ ꯀꯅꯥꯅꯣ ꯍꯥꯏꯕꯅꯤ?" ꯆꯞ ꯂꯦꯞꯈ꯭ꯔꯦ ꯈꯣꯟꯖꯦꯜꯗꯣ꯫ ꯑꯃꯨꯛ ꯉꯥꯏꯍꯥꯛꯇꯤ ꯄꯨꯡꯁꯤꯛ ꯁꯤꯛꯏ꯫ ꯑꯀꯣꯏꯕꯗꯨ ꯀꯔꯤꯁꯨ ꯇꯧꯔꯛꯇ꯭ꯔꯕꯗꯨꯗ ꯂꯩꯁꯦꯝꯕ ꯇꯔꯨꯕꯤꯕꯨ ꯄꯨꯗꯨꯅ ꯑꯃꯨꯛ ꯆꯠꯀꯦ ꯍꯦꯛ ꯇꯧꯕꯒ, ꯇꯨꯡꯂꯣꯝꯗ ꯃꯤ ꯆꯠꯄꯒꯤ ꯃꯈꯣꯜ ꯈꯣꯡꯊꯥꯡ ꯑꯗꯨ ꯑꯃꯨꯛ ꯇꯥꯔꯛꯂꯤ꯫ ꯑꯅꯤꯗꯨ ꯆꯞ ꯆꯞ ꯂꯦꯞꯄꯤ, ꯃꯤꯠꯀ ꯃꯤꯠꯀ ꯌꯦꯡꯅꯩ꯫ ꯇꯔꯨꯕꯤꯗꯤ ꯀꯞꯇꯦ ꯈꯛꯇ ꯉꯥꯏꯔꯕꯅꯤ꯫ ꯂꯩꯁꯦꯝꯕ ꯁꯣꯔ ꯑꯁꯥꯡꯕ ꯑꯃ ꯍꯣꯟꯗꯣꯛꯇꯨꯅ ꯀꯔꯤꯅꯣ ꯌꯦꯡꯗꯗꯤ ꯌꯦꯡꯂꯒꯦ ꯃꯇꯥꯒꯨꯝꯅ ꯇꯞꯅ ꯑꯣꯟꯊꯣꯔꯛꯏ꯫ ꯇꯔꯨꯕꯤꯁꯨ ꯂꯩꯁꯦꯝꯕꯒꯤ ꯇꯨꯡ ꯏꯟꯗꯨꯅ ꯇꯞꯂꯤ ꯇꯞꯂꯤ ꯃꯃꯥꯏꯗꯨ ꯂꯩꯊꯣꯔꯛꯏ꯫ ꯑꯁꯨꯝꯅ ꯁꯨꯝ ꯂꯩꯊꯣꯔꯛꯄꯅ ꯃꯈꯣꯏ ꯑꯅꯤꯗꯨ ꯆꯞ ꯃꯥꯟꯅꯅ ꯎꯔꯤ꯫ ꯃꯈꯣꯏꯒꯤ ꯃꯅꯤꯡꯃꯛꯇꯗ ꯁꯛꯐꯝ ꯀꯥꯏꯔꯕꯤ ꯑꯉꯧꯕ ꯃꯆꯨꯒꯤ ꯐꯤꯖꯣꯜꯅ ꯂꯩꯇꯦꯡꯂꯕꯤ ꯅꯨꯄꯤ ꯑꯗꯨ ꯏꯍꯤꯡ ꯅꯥꯍꯤꯡ ꯁꯥꯔꯕ ꯍꯛꯆꯥꯡ, ꯃꯩꯅ ꯆꯥꯛꯈꯤꯕꯒꯨꯝꯅ ꯀꯥꯊꯦꯛꯂꯕ ꯃꯃꯥꯏ, ꯃꯗꯨꯅ ꯅꯣꯛꯐꯦꯠ ꯇꯧꯅ ꯃꯈꯣꯏ ꯇꯝꯅ ꯌꯦꯡꯗꯨꯅ ꯂꯩꯔꯝꯃꯤ꯫ ꯃꯇꯧ ꯑꯗꯨ ꯎꯕꯗ ꯂꯦꯡꯕ ꯉꯝꯈꯤꯗ꯭ꯔꯦ ꯃꯈꯣꯏ ꯑꯅꯤ ꯑꯗꯨ꯫ ꯇꯔꯨꯕꯤꯗꯤ ꯂꯩꯁꯦꯝꯕꯒꯤ ꯃꯇꯨꯡꯗ ꯇꯥꯁꯤꯟꯗꯨꯅ ꯂꯩ꯫ ꯃꯈꯨꯠꯇꯨꯅꯁꯨ ꯂꯩꯁꯦꯝꯕꯒꯤ ꯄꯥꯝꯕꯣꯝꯗ ꯀꯟꯅ ꯄꯥꯏꯁꯤꯟꯕꯗꯨ ꯂꯦꯞꯇ꯭ꯔꯤ꯫ ꯑꯃꯔꯣꯝꯗꯗꯤ ꯂꯩꯁꯦꯝꯕꯗꯤ ꯅꯨꯄꯥꯅꯤ ꯀꯥꯏꯅ ꯍꯥꯏꯗꯨꯅꯁꯨ ꯇꯨꯃꯤꯟꯅ ꯂꯩꯊꯣꯛꯄ ꯌꯥꯕ ꯃꯇꯝ ꯅꯠꯇ꯭ꯔꯤ꯫ ꯁꯤꯔꯒ ꯁꯤ, ꯆꯪꯂꯒ ꯆꯪ, ꯂꯩꯁꯦꯝꯕ ꯇꯔꯨꯕꯤꯒꯤ ꯈꯨꯗꯥꯡ ꯑꯗꯨ ꯇꯥ ꯄꯥꯏꯗꯨꯅ ꯊꯨꯅ ꯌꯥꯡꯅ ꯆꯦꯟꯊꯣꯔꯛꯏ꯫ ꯂꯥꯏꯕꯛ ꯐꯕ ꯍꯥꯏꯒꯗ꯭ꯔꯥ, ꯁꯛꯇ꯭ꯔ ꯀꯥꯏꯔꯤꯕꯤ ꯊꯋꯥꯏ ꯃꯤꯔꯦꯜ ꯑꯗꯨ ꯀꯔꯤꯁꯨ ꯊꯣꯏꯅ ꯀꯤꯍꯟ ꯈꯪꯍꯟꯕ ꯇꯧꯔꯛꯈꯤꯗ꯭ꯔꯤ꯫ ꯑꯅꯤ ꯑꯗꯨꯁꯨ ꯎꯆꯤꯜ ꯅꯥꯆꯤꯟꯅ ꯆꯔꯆꯇꯨꯒꯤ ꯃꯄꯥ ꯂꯥꯡꯗ ꯊꯣꯔꯛꯂꯤ꯫ ꯁꯣꯔ ꯊꯕꯦꯠ ꯊꯕꯦꯠ ꯍꯣꯟꯗꯨꯅ ꯑꯅꯤꯗꯣ ꯉꯥꯏꯍꯥꯛ ꯄꯣꯊꯥꯗꯨꯅ ꯂꯩꯔꯤ꯫ ꯂꯩꯁꯦꯝꯕꯅ, "ꯇꯔꯨꯕꯤ, ꯑꯩ ꯈꯪꯏ, ꯅꯪꯅ ꯉꯁꯥꯏ ꯇꯥꯗꯨꯅ ꯂꯩꯔꯝꯂꯤꯕꯗꯣ꯫ ꯑꯁꯤꯒꯤ ꯅꯨꯄꯤꯔ ꯚꯨꯠꯂ ꯃꯁꯤ ꯊꯦꯡꯅꯕꯗꯒꯤ ꯁꯣꯏꯗꯅ ꯑꯣꯏꯔꯤꯅꯤ, ꯑꯩ ꯈꯪꯏ꯫" ꯇꯔꯨꯕꯤꯅ, "ꯆꯠꯁꯤ, ꯌꯥꯔꯦ, ꯑꯩ ꯄꯥꯈꯠꯄꯅ ꯌꯥꯗ꯭ꯔꯦ꯫" ꯃꯊꯪꯒꯤ ꯑꯌꯨꯛꯅꯤ꯫ ꯃꯁꯥ ꯁꯦꯡꯗꯣꯛꯅꯕ ꯂꯣꯏꯔꯒ ꯂꯩꯁꯦꯝꯕ, ꯔꯣꯍꯟ ꯑꯃꯗꯤ ꯁꯨꯔ ꯃꯈꯣꯏ ꯄꯨꯟꯅ ꯐꯝꯂꯤ꯫ ꯂꯩꯁꯦꯝꯕꯅ ꯉꯔꯥꯡ ꯑꯍꯤꯡꯒꯤ ꯊꯧꯗꯣꯛ ꯑꯗꯨ ꯔꯣꯍꯟ ꯑꯃꯗꯤ ꯁꯨꯔꯗ ꯐꯅꯌꯥꯝ ꯐꯖꯅ ꯇꯝꯖꯕꯅꯤ꯫ ꯑꯗꯨꯕꯨ ꯊꯥꯖꯕꯤꯕꯗꯤ ꯂꯥꯏꯔꯗꯅ ꯍꯟꯅ ꯐꯥꯎꯕ ꯇꯥꯕꯤꯕ ꯅꯠꯇꯦ꯫ ꯂꯩꯁꯦꯝꯕꯗꯨ ꯈꯖꯤꯛ ꯈꯖꯤꯛꯇꯒꯤ ꯁꯥꯎꯒꯠꯂꯛꯏ꯫ "ꯅꯣꯏ ꯑꯅꯤ ꯑꯩꯅ ꯍꯥꯏꯔꯤꯕꯁꯤ ꯁꯨꯡꯊꯥ ꯊꯥꯖꯔꯔꯣꯏꯗ꯭ꯔꯥ?" ꯔꯣꯍꯟꯅ, "ꯑꯁ ꯂꯩꯁꯦꯝꯕ, ꯉꯥꯏꯍꯥꯛ ꯂꯩꯔꯗꯤ ꯑꯃꯨꯛ ꯆꯠꯁꯤ ꯍꯥꯏꯔꯛꯑꯅꯤ꯫ ꯉꯥꯛꯇ ꯇꯨꯃꯤꯟꯅ ꯂꯩꯌꯨ, ꯀꯩꯗꯧꯒꯦ? ꯄꯣꯊꯥꯒꯦ꯫" ꯂꯩꯁꯦꯝꯕꯅ, "ꯐꯥꯒꯤ ꯅꯠꯇꯦ ꯍꯥꯏꯕꯅꯤ ꯑꯩꯅ ꯍꯥꯏꯔꯤꯁꯦ꯫" ꯁꯨꯔꯅ, "ꯐꯥꯒꯤꯅꯤꯗꯤ ꯍꯥꯏꯗꯦꯗꯅ ꯑꯗꯣ, ꯃꯪ ꯑꯣꯏꯔꯝꯒꯅꯤ ꯍꯥꯏꯕꯒꯤ ꯋꯥꯅꯤ꯫" ꯁꯤ ꯍꯥꯏꯗꯨꯅ ꯁꯨꯔꯒ ꯔꯣꯍꯟꯒꯗꯨ ꯄꯨꯟꯅ ꯅꯣꯛꯏ꯫ ꯂꯩꯁꯦꯝꯕ ꯁꯥꯎꯅꯤꯡꯂꯕꯁꯨ ꯎꯄꯥꯏ ꯂꯩꯇꯦ꯫ ꯐꯨꯛ ꯍꯧꯒꯠꯇꯨꯅ ꯊꯣꯔꯛꯏ꯫ ꯁꯣꯝꯗ ꯇꯔꯨꯕꯤꯁꯨ ꯃꯥꯒꯤ ꯀꯥꯗꯨꯗ ꯃꯪꯗꯨꯅ ꯐꯝꯂꯤ꯫ ꯃꯤꯁꯅꯥꯗꯗꯤ ꯀꯔꯤꯁꯨ ꯍꯥꯏꯗꯦ꯫ ꯃꯤꯁꯅꯥꯅ, "ꯇꯔꯨꯕꯤ, ꯀꯩꯗꯧꯔꯒꯦ ꯅꯪꯕꯣ? ꯅꯁꯥꯒ ꯅꯨꯡꯉꯥꯏꯇ꯭ꯔꯕꯣ?" ꯇꯔꯨꯕꯤꯅ, "ꯀꯩꯁꯨ ꯇꯧꯗꯦꯗ꯫ ꯑꯗꯣ ꯀꯩꯅꯣꯝꯃ ꯍꯪꯒꯦ꯫" "ꯍꯪꯉꯨ ꯀꯩꯅꯣ?" "ꯂꯩꯁꯦꯝꯕꯗꯣ ꯅꯪ ꯈꯪꯅꯕ꯭ꯔꯣ?" "ꯀꯩꯒꯤꯅꯣ ꯂꯩꯁꯦꯝꯕ ꯍꯪꯉꯤꯗꯤ?" ꯇꯔꯨꯕꯤꯅ, "ꯀꯩꯁꯨ ꯅꯠꯇꯦꯗ, ꯁꯨꯝ ꯍꯪꯕꯅꯤ꯫" ꯑꯁꯨꯝꯅ ꯃꯇꯝꯗꯤ ꯍꯧꯖꯤꯟꯈꯤꯗꯨꯅ ꯅꯨꯡꯊꯤꯜꯒꯤ ꯃꯇꯝꯅꯤ꯫ ꯉꯁꯤꯗꯤ ꯃꯈꯣꯏ ꯄꯨꯟꯅ ꯃꯈꯣꯏꯒꯤ ꯁꯦꯅꯤꯌꯔ ꯑꯗꯨꯅ ꯂꯨꯆꯤꯡꯗꯨꯅ ꯑꯃꯟꯕ ꯆꯔꯆ ꯑꯗꯨ ꯇꯝꯅ ꯂꯣꯏꯅꯃꯛ ꯂꯥꯛꯏ꯫ ꯍꯥꯟꯅꯒꯤ ꯍꯥꯟꯅ ꯃꯥꯒꯤ ꯃꯥꯒꯤ ꯇꯤꯝ ꯈꯥꯏꯗꯣꯛꯇꯨꯅ ꯆꯥꯎꯔꯕ ꯆꯔꯆꯇꯨꯒꯤ ꯃꯅꯨꯡꯗ ꯆꯪꯂꯤ꯫ ꯇꯔꯨꯕꯤꯒ ꯂꯩꯁꯦꯝꯕꯒꯗꯨ ꯇꯁꯦꯡꯅ ꯆꯪꯅꯤꯡꯗ꯭ꯔꯕꯅꯤ꯫ ꯑꯗꯨꯕꯨ ꯎꯄꯥꯏꯗꯤ ꯂꯩꯇꯦ꯫ ꯃꯈꯣꯏꯁꯨ ꯃꯈꯣꯏ ꯃꯉꯥ ꯄꯨꯟꯅ ꯆꯪꯂꯛꯏ꯫ ꯐꯥꯔꯁ ꯐ꯭ꯂꯣꯔ ꯑꯗꯨꯗ ꯂꯩꯕꯗ ꯈꯧꯇꯛ ꯆꯥꯔꯗꯨꯅ ꯃꯊꯛ ꯏꯊꯪ ꯊꯪꯕ ꯁꯦꯀꯦꯟ ꯐ꯭ꯂꯣꯔ ꯑꯗꯨꯗ ꯑꯣꯏꯅ ꯂꯥꯛꯂꯤ꯫ ꯃꯈꯣꯏ ꯃꯉꯥꯗꯣ ꯑꯇꯩ ꯑꯗꯨꯗꯤ ꯀꯔꯤꯁꯨ ꯈꯪꯖꯕ ꯅꯠꯇꯦ꯫ ꯇꯔꯨꯕꯤꯒ ꯂꯩꯁꯦꯝꯕꯒ ꯈꯛꯇꯅꯤ ꯊꯣꯛꯈ꯭ꯔꯤꯕ ꯊꯧꯗꯣꯛꯁꯤꯡ ꯑꯗꯨꯕꯨ ꯍꯛꯊꯦꯡꯅꯅ ꯊꯦꯡꯅꯍꯧꯕ꯫ ꯑꯅꯤ ꯑꯗꯨ ꯋꯥꯔꯤ ꯁꯥꯟꯅꯗꯦ, ꯑꯗꯨꯕꯨ ꯑꯃꯨꯛ ꯑꯃꯨꯛꯇꯤ ꯃꯤꯠꯆꯥꯟꯅꯕꯁꯨ ꯌꯥꯎꯏ꯫ ꯇꯔꯨꯕꯤꯗꯤ ꯀꯔꯤꯁꯨ ꯈꯟꯖꯗꯦ, ꯑꯗꯨꯕꯨ ꯂꯩꯁꯦꯝꯕꯗꯤ ꯂꯣꯏꯔꯦ ꯑꯃꯨꯛꯇ ꯑꯣꯏꯕ꯫ ꯂꯩꯁꯦꯝꯕ ꯔꯣꯍꯟꯗ ꯈꯨꯅꯤꯡꯅ ꯀꯛ ꯀꯛ ꯍꯟꯗꯨꯅ ꯃꯨꯔꯨꯝ ꯃꯨꯔꯨꯝ ꯁꯣꯟꯗꯨꯅ ꯍꯥꯏꯔꯛꯏ, "ꯚꯥꯏ, ꯃꯤꯁꯅꯥꯁꯤ ꯄꯨꯔꯒ ꯅꯣꯏ ꯑꯍꯨꯝ ꯈꯔ ꯃꯃꯥꯡꯗ ꯆꯠꯈꯠꯂꯣ ꯀꯩꯅꯣ꯫" ꯔꯣꯍꯟꯗꯣ ꯄꯩꯔꯞꯅ ꯌꯦꯡꯉꯛꯏ꯫ ꯂꯩꯁꯦꯝꯕꯅ, "ꯑꯁ, ꯑꯝꯇ ꯆꯠꯈꯠꯂꯨꯁꯤ, ꯋꯥꯔꯤ ꯉꯥꯛꯇ ꯁꯥꯒꯦꯕ꯫" ꯔꯣꯍꯟꯗꯣ ꯃꯉꯛ ꯐꯠ ꯏꯜꯂꯝꯂꯒ ꯃꯤꯁꯅꯥꯒꯤ ꯃꯅꯥꯛꯇ ꯆꯪꯁꯤꯜꯂꯛꯏ꯫ "ꯃꯤꯁꯅꯥ, ꯑꯩꯈꯣꯏ ꯄꯨꯟꯅ ꯄꯨꯟꯅ ꯆꯠ ꯂꯩꯔꯕꯗꯤ ꯌꯥꯔꯔꯣꯏ꯫ ꯂꯥꯛꯑꯣ, ꯑꯩꯈꯣꯏ ꯑꯅꯤ ꯑꯁꯣꯝꯗ ꯆꯠꯂꯨꯁꯤ꯫ ꯃꯣꯏ ꯁ꯭ꯋꯥꯏꯗ ꯂꯩꯖꯍꯧꯔꯁꯤꯅꯤ꯫" ꯃꯤꯁꯅꯥꯅ, "ꯑꯦ, ꯑꯩꯈꯣꯏ ꯑꯅꯤꯗꯤ ꯀꯩꯒꯤ? ꯅꯣꯏ ꯑꯣꯏꯅ ꯆꯠꯂꯨꯔꯣ, ꯑꯩꯈꯣꯏ ꯁ꯭ꯋꯥꯏꯗ ꯂꯩꯒꯦ꯫" ꯃꯤꯁꯅꯥ, "ꯏꯍꯩ ꯇꯝꯕ ꯂꯥꯛꯄꯁꯤꯗ ꯑꯗꯨꯃꯥꯏꯅ ꯈꯟꯅꯔꯗꯤ ꯀꯃꯥꯏ ꯌꯥꯗꯣꯏꯕ? ꯅꯨꯄꯤ ꯉꯥꯛꯇ ꯊꯝꯕꯗꯨ ꯅꯨꯡꯉꯥꯏꯇꯦ ꯇꯧꯕꯅꯤ꯫ ꯂꯥꯛꯑꯣꯁꯦ꯫" ꯔꯣꯍꯟꯅ ꯍꯦꯛ ꯅꯝꯗꯅ ꯃꯤꯁꯅꯥꯗꯨ ꯄꯨꯗꯨꯅ ꯈꯔ ꯂꯥꯞꯅ ꯆꯠꯈ꯭ꯔꯦ꯫ ꯋꯥ ꯈꯪꯕ ꯁꯨꯔꯁꯨ ꯅꯥꯀꯜ ꯑꯃꯗ ꯆꯪꯁꯤꯟꯈ꯭ꯔꯦ꯫ ꯇꯥꯔꯨꯕꯤꯒ ꯂꯩꯁꯦꯝꯕꯒꯁꯨ ꯇꯨꯃꯤꯟꯅ ꯆꯠꯂꯤ꯫ ꯑꯁꯨꯝ ꯂꯥꯛꯄꯅ ꯐ꯭ꯂꯣꯔ ꯑꯗꯨꯒꯤ ꯏꯔꯣꯏ ꯂꯣꯏꯕ ꯀꯥꯗꯨ ꯌꯧꯔꯛꯂꯤ꯫ ꯃꯌꯥꯝꯒꯤ ꯏꯃꯥꯟ ꯃꯥꯟꯅꯗꯦ ꯃꯁꯤꯒꯤ ꯀꯥ ꯑꯁꯤ꯫ ꯀꯥ ꯍꯦꯟꯅ ꯆꯥꯎꯏ ꯄꯥꯜꯂꯤꯕ ꯊꯣꯡ ꯑꯗꯨꯁꯨ꯫ ꯑꯅꯤꯗꯨ ꯍꯥꯏꯅꯔꯨꯕ ꯇꯧꯗ ꯀꯥꯗꯨꯗ ꯆꯪꯉꯛꯏ꯫ ꯃꯅꯨꯡꯗꯨꯗ ꯆꯪꯂꯛꯄ ꯀꯥꯗꯗꯤ ꯂꯩꯔꯤꯕ ꯄꯣꯠ ꯆꯩ ꯄꯨꯝꯕ ꯐꯤ ꯑꯃꯃꯝꯅ ꯂꯣꯏꯅ ꯄꯨꯝꯅꯃꯛ ꯀꯨꯞꯁꯤꯟꯗꯨꯅ ꯂꯩꯔꯝꯂꯤ꯫ ꯀꯨꯏꯅ ꯆꯪꯅꯔꯨꯗ꯭ꯔꯕ ꯑꯣꯏꯕꯅ ꯃꯤꯔꯥꯡꯁꯨ ꯌꯥꯝꯅ ꯊꯨꯔꯝꯃꯤ꯫ ꯑꯁꯨꯝ ꯆꯪꯗꯨꯅ ꯀꯥꯒꯤ ꯑꯀꯣꯏꯕꯗꯨ ꯌꯦꯡꯂꯤꯉꯩ ꯀꯔꯤꯅꯣ ꯈꯪꯗꯕ ꯄꯣꯠꯁꯛ ꯑꯃ ꯊꯥꯊꯔꯛꯄꯒꯨꯝꯅ ꯀꯥꯗꯨꯒꯤ ꯍꯦꯛ ꯃꯌꯥꯏꯃꯛꯇꯗ ꯑꯅꯤ ꯑꯗꯨ ꯈꯪꯄ꯭ꯔꯦꯛ ꯈꯪꯏ꯫ ꯑꯃꯒ ꯑꯃꯒ ꯌꯦꯡꯅꯗꯨꯅ ꯇꯥꯔꯛꯂꯤꯕ ꯄꯣꯠ ꯑꯗꯨ ꯀꯔꯤꯅꯣ ꯍꯥꯏꯅ ꯌꯦꯡꯕ ꯆꯪꯉꯛꯏ꯫ "ꯀꯩꯅꯣ ꯁꯤꯕꯣ? ꯐꯣꯇꯣ ꯑꯦꯜꯕꯝ ꯅꯠꯇ꯭ꯔꯅꯦ?" ꯇꯔꯨꯕꯤ ꯑꯦꯜꯕꯝ ꯑꯗꯨꯕꯨ ꯇꯥꯞ ꯂꯥꯎꯅ ꯄꯥꯏꯈꯠꯂꯤ꯫ ꯂꯩꯁꯦꯝꯕ ꯃꯊꯛꯇ ꯀꯣꯏꯅ ꯌꯦꯡꯉꯤ, ꯀꯗꯥꯏꯗꯒꯤ ꯇꯥꯔꯛꯂꯤꯕꯅꯣ ꯍꯥꯏꯗꯨꯅ꯫ ꯀꯔꯤꯁꯨ ꯎꯗꯦ꯫ ꯑꯦꯜꯕꯝ ꯑꯗꯨ ꯀꯔꯝꯅ ꯇꯥꯔꯛꯂꯤꯕꯅꯣ ꯈꯟꯕꯗ ꯂꯩꯁꯦꯝꯕꯗꯤ ꯀꯣꯛꯆꯥꯎꯕꯤ ꯀꯥꯔꯤ꯫ ꯑꯗꯨꯝꯅ ꯀꯥꯗꯨ ꯉꯥꯏꯍꯥꯛ ꯌꯦꯡꯂꯝꯂꯒ ꯃꯈꯣꯏ ꯑꯅꯤꯁꯨ ꯊꯣꯔꯛꯂꯤ꯫ ꯑꯁꯣꯝꯗꯅ ꯑꯃꯨꯛ ꯀꯝꯗꯧꯔꯤ? ꯃꯤꯁꯅꯥꯒ ꯔꯣꯍꯟꯒꯅ ꯆꯠꯂꯤꯕ ꯃꯐꯝ ꯑꯗꯣꯝꯗꯅꯤ꯫ ꯑꯉꯟꯕ ꯃꯇꯝ ꯑꯣꯏꯔꯕꯁꯨ ꯃꯐꯝ ꯑꯁꯤ ꯁ꯭ꯋꯥꯏ ꯁ꯭ꯋꯥꯏ ꯂꯥꯎꯕ, ꯀꯔꯤꯅꯣ ꯈꯪꯗꯕ ꯀꯤꯊꯤ ꯀꯤꯔꯨꯝ ꯇꯧꯕ ꯑꯃꯗꯤ ꯑꯗꯨꯝ ꯌꯥꯎꯔꯤ꯫ ꯃꯤꯁꯅꯥꯗꯤ ꯃꯈꯨꯠꯇ ꯕꯣꯏ ꯑꯃ ꯀꯣꯂꯣꯝ ꯑꯃ ꯄꯥꯏ, ꯑꯗꯨꯒ ꯔꯣꯍꯟꯅ ꯀꯦꯃꯦꯔꯥꯗꯨ ꯄꯥꯏꯗꯨꯅ ꯆꯠꯂꯤ꯫ ꯇꯥꯟꯖꯥ ꯑꯁꯤꯃꯛꯇꯗ ꯃꯈꯣꯏ ꯑꯅꯤꯃꯛꯅ ꯀꯅꯥꯒꯨꯝꯕ ꯑꯃ ꯄ꯭ꯔꯞ ꯄ꯭ꯔꯞ ꯆꯪꯁꯤꯜꯂꯛꯄꯒꯨꯝ ꯇꯧꯔꯛꯄꯗꯨꯗ ꯑꯅꯤꯗꯨ ꯄꯨꯟꯅ ꯂꯩꯊꯣꯔꯛꯏ꯫ ꯑꯗꯨꯕꯨ ꯀꯅꯥꯁꯨ ꯂꯩꯔꯝꯗꯦ꯫ ꯑꯅꯤꯗꯨ ꯍꯥꯏꯔꯞ ꯉꯛꯅ ꯌꯦꯡꯅꯩ꯫ ꯃꯤꯀꯨꯞ ꯑꯁꯤꯃꯛꯇꯗ ꯑꯃꯨꯛ ꯅꯨꯄꯤ ꯑꯃꯒꯤ ꯈꯣꯟꯖꯦꯜꯗ ꯏꯁꯩ ꯉꯥꯡ ꯉꯥꯡꯗꯨꯅ ꯆꯠꯄꯒꯤ ꯃꯈꯣꯜ ꯑꯃ ꯇꯥꯔꯛꯂꯤ꯫ ꯔꯣꯍꯟꯗꯣ ꯉꯁꯥꯏ ꯂꯩꯁꯦꯝꯕꯅ ꯍꯥꯏꯈꯤꯕ ꯋꯥꯁꯤꯡ ꯑꯗꯨ ꯈꯪꯅꯤꯡ ꯅꯤꯡꯁꯤꯡꯉꯛꯏ꯫ ꯈꯣꯟꯖꯦꯜ ꯑꯗꯨ ꯇꯞꯂꯤ ꯇꯞꯂꯤ ꯁꯨꯝ ꯅꯛꯁꯤꯜꯂꯛꯄꯗꯒꯤ ꯑꯅꯤꯗꯨ ꯍꯥꯏꯅꯔꯨꯕ ꯇꯧꯗꯅ ꯄꯔꯞ ꯄꯔꯞ ꯆꯦꯟꯕꯣꯏ ꯆꯠꯄꯣꯏ ꯊꯣꯔꯛꯂꯤ꯫ ꯁꯣꯝꯗꯅ ꯇꯔꯨꯕꯤꯒ ꯂꯩꯁꯦꯝꯕꯒꯗꯨ ꯊꯣꯛꯂꯛꯄꯒ ꯃꯄꯥ ꯆꯥꯅꯔꯗꯨꯅ ꯃꯈꯣꯏ ꯃꯔꯤ ꯄꯨꯟꯅ ꯊꯦꯡꯅꯔꯤ꯫ ꯍꯧꯖꯤꯛ ꯃꯐꯝ ꯈꯪꯗ꯭ꯔꯤꯕ ꯑꯁꯤ ꯁꯨꯔꯅꯤ꯫ ꯑꯅꯛꯄ ꯁ꯭ꯋꯥꯏꯗ ꯁꯨꯔ ꯑꯗꯨ ꯂꯩꯕꯗꯨ ꯎꯗꯦ꯫ ꯉꯁꯥꯏ ꯂꯥꯛꯃꯤꯟꯅꯈꯤꯕ ꯑꯇꯣꯞꯄꯁꯤꯡ ꯑꯗꯨꯁꯨ ꯃꯍꯩ ꯃꯍꯩ ꯍꯟꯅꯈ꯭ꯔꯕꯅꯤ ꯉꯁꯥꯏꯅ꯫ ꯃꯈꯣꯏ ꯃꯉꯥꯒ ꯒ꯭ꯔꯥꯎꯟ ꯐ꯭ꯂꯣꯔ ꯑꯗꯨꯗ ꯃꯤꯑꯣꯏ ꯈꯔꯒ ꯂꯩꯔꯤꯕꯗꯨ ꯈꯛꯇꯅꯤ꯫ ꯃꯈꯣꯏ ꯆꯠꯁꯤ ꯍꯥꯏꯔꯕꯁꯨ ꯆꯠ ꯉꯝꯗ꯭ꯔꯤ꯫ ꯁꯨꯔ ꯑꯗꯨ ꯀꯔꯣꯝꯗ ꯂꯩꯈ꯭ꯔꯕꯅꯣ ꯍꯥꯏꯕꯁꯨ ꯈꯪꯗ꯭ꯔꯤ꯫ ꯇꯣꯉꯥꯟ ꯇꯣꯉꯥꯟꯅ ꯊꯤꯕ ꯆꯠꯅꯒꯗꯕꯁꯨ ꯃꯍꯩ ꯃꯍꯩ ꯀꯤꯅꯔꯗꯨꯅ ꯄꯨꯂꯞ ꯄꯨꯟꯅ ꯁꯨꯔꯕꯨ ꯊꯤꯕ ꯍꯧꯔꯛꯏ꯫ ꯂꯩꯔꯤꯕ ꯀꯥꯁꯤꯡ ꯑꯗꯨꯗ ꯀꯣꯏꯆꯪ ꯆꯪꯗꯨꯅ ꯌꯦꯡꯏ, ꯑꯗꯨꯕꯨ ꯁꯨꯔꯗꯤ ꯂꯩꯕ ꯎꯗꯦ꯫ ꯐꯅꯌꯥꯝ ꯊꯤꯔꯕꯁꯨ ꯐꯪꯂꯛꯃꯟꯗ꯭ꯔꯕꯗꯨꯗ ꯃꯈꯣꯏꯗꯨ ꯃꯊꯥ ꯁꯥꯕꯅ ꯂꯣꯏꯔꯦ꯫ ꯂꯩꯔꯤꯕ ꯐ꯭ꯂꯣꯔ ꯑꯗꯨꯗꯒꯤ ꯀꯨꯝꯊꯔꯛꯇꯨꯅ ꯃꯌꯥꯏ ꯊꯪꯕ ꯐ꯭ꯂꯣꯔ ꯑꯗꯨꯗ ꯑꯃꯨꯛ ꯀꯣꯏꯊꯤ ꯊꯤꯔꯤ꯫ ꯑꯗꯨꯕꯨ ꯍꯧꯖꯤꯛ ꯐꯥꯎꯕ ꯁꯨꯔꯗꯤ ꯐꯪꯕ ꯀꯧꯕ ꯂꯩꯇꯦ꯫ ꯎꯄꯥꯏ ꯂꯩꯃꯜꯂꯛꯇ꯭ꯔꯕꯗꯨꯗ ꯃꯈꯣꯏꯒ ꯂꯥꯛꯃꯤꯟꯅꯔꯤꯕ ꯃꯤꯑꯣꯏꯁꯤꯡ ꯑꯗꯨꯗ ꯄꯥꯎ ꯄꯤꯔꯤ꯫ ꯁꯔꯆ ꯑꯗꯨ ꯁꯤꯟꯕ ꯊꯨꯡꯅ ꯃꯈꯣꯏ ꯄꯨꯟꯅ ꯊꯤꯕ ꯌꯥꯕ ꯊꯤꯔꯤ꯫ ꯑꯗꯨꯕꯨ ꯁꯨꯔꯗꯤ ꯑꯗꯨꯃꯛ ꯐꯪꯈꯤꯗ꯭ꯔꯤ꯫ ꯐꯣꯟ ꯇꯧꯔꯕꯁꯨ ꯑꯣꯐ ꯂꯩꯔꯤ꯫ ꯂꯣꯀꯦꯁꯟ ꯇ꯭ꯔꯦꯛ ꯇꯧꯒꯗꯕꯁꯨ ꯀꯔꯝꯅ ꯇꯧꯔꯨꯒꯅꯤ? ꯃꯐꯝꯁꯤꯗ ꯃꯊꯥ ꯁꯥꯕꯗ ꯂꯣꯏꯔꯤ ꯃꯈꯣꯏ ꯄꯨꯝꯅꯃꯛ꯫ ꯃꯇꯝꯗꯤ ꯁꯨꯝ ꯊꯦꯡꯖꯤꯜꯂꯛꯄꯅ ꯎꯄꯥꯏ ꯂꯩꯇ ꯃꯈꯣꯏ ꯁꯨꯔꯕꯨ ꯐꯪꯗꯅ ꯃꯈꯣꯏꯒꯤ ꯂꯩꯐꯝ ꯑꯗꯨꯗ ꯍꯜꯂꯛꯄ ꯇꯥꯈꯤ꯫ ꯂꯩꯁꯦꯝꯕ ꯔꯣꯍꯟ ꯃꯈꯣꯏ ꯑꯅꯤꯗꯤ ꯇꯁꯦꯡꯅ ꯁꯨꯔꯕꯨ ꯐꯪꯗꯅ ꯍꯟꯕ ꯍꯥꯏꯕꯗꯨ ꯌꯥꯅꯤꯡꯗꯕꯅꯤ꯫ ꯑꯗꯨꯕꯨ ꯃꯊꯛ ꯊꯣꯡꯕ ꯑꯃ ꯌꯥꯎꯔꯤꯕꯅꯤꯅ ꯃꯈꯣꯏꯁꯨ ꯎꯄꯥꯏ ꯂꯩꯇ꯭ꯔꯦ, ꯍꯟꯕ ꯇꯥꯔꯤ꯫ ꯉꯔꯥꯡ ꯇꯔꯨꯕꯤꯅ ꯋꯥꯟꯊꯗꯨꯅ ꯂꯩꯔꯝꯕ ꯁꯔꯆ ꯑꯗꯨꯒꯤ ꯑꯣꯏꯔꯤꯕ ꯐꯤꯕꯝ, ꯁꯨꯔꯅ ꯃꯥꯡꯈꯤꯕ ꯋꯥꯈꯜ ꯀꯌꯥ ꯑꯁꯤꯅ ꯂꯩꯁꯦꯝꯕꯗꯤ ꯂꯩꯇꯥꯗ꯭ꯔꯤ꯫ ꯅꯨꯃꯤꯗꯥꯡꯒꯤ ꯆꯥꯛ ꯑꯗꯨ ꯏꯟꯊꯤ ꯅꯨꯡꯉꯥꯏꯅ ꯀꯅꯥꯁꯨ ꯆꯥꯅꯗ꯭ꯔꯤ꯫ ꯑꯁꯣꯝꯗꯅ ꯀꯝꯗꯧꯔꯤ? ꯁꯨꯔ ꯅꯨꯃꯤꯗꯥꯡꯒꯤ ꯃꯇꯝ ꯑꯗꯨꯗ ꯃꯃꯤꯠ ꯑꯗꯨ ꯎꯏꯔꯨꯝ ꯎꯏꯔꯨꯝ ꯃꯁꯦꯟ ꯃꯔꯥꯡ ꯑꯣꯏꯅ ꯄꯥꯡꯂꯛꯏ꯫ ꯃꯀꯣꯛꯇꯨ ꯆꯤꯛꯄꯅꯁꯨ ꯌꯥꯗ꯭ꯔꯦ꯫ ꯃꯥꯅ ꯂꯩꯔꯤꯕꯁꯤ ꯀꯗꯥꯏꯗꯅꯣ ꯍꯥꯏꯕ ꯐꯥꯎꯕ ꯈꯪꯖꯗ꯭ꯔꯤ꯫ ꯃꯁꯥꯗꯨ ꯆꯧꯀ꯭ꯔꯤ ꯑꯃꯗ ꯂꯣꯏꯅ ꯄꯨꯟꯁꯤꯟꯗꯨꯅ ꯂꯩꯔꯤ꯫ ꯁꯨꯔ ꯉꯥꯏꯍꯥꯛꯀꯤ ꯃꯇꯨꯡꯗꯗꯤ ꯋꯥꯈꯜ ꯐꯖꯅ ꯇꯥꯔꯤ꯫ ꯃꯥꯅ ꯂꯩꯔꯤꯕꯁꯤ ꯀꯗꯥꯏꯗꯅꯣ ꯍꯥꯏꯗꯅ ꯀꯣꯏꯌꯦꯡ ꯌꯦꯡꯉꯤ꯫ ꯑꯗꯨꯝꯅ ꯂꯩꯔꯤꯉꯩꯗ ꯃꯥꯅ ꯂꯩꯔꯤꯕ ꯀꯥꯒꯤ ꯊꯣꯡ ꯑꯗꯨ ꯍꯥꯡꯗꯣꯛꯇꯨꯅ ꯁꯛꯈꯪꯗꯕ ꯅꯤꯄꯥ ꯑꯃꯈꯛ ꯆꯪꯉꯛꯏ꯫ ꯁꯨꯔꯅ, "ꯀꯅꯥꯅꯣ? ꯅꯪ ꯀꯅꯥꯅꯣ? ꯀꯥꯏꯗꯅꯣ ꯑꯩꯅ ꯂꯩꯔꯤꯕꯁꯤ?" ꯅꯤꯄꯥꯗꯨ ꯈꯨꯝꯗꯦ꯫ ꯃꯗꯨꯒꯤ ꯃꯍꯨꯠ ꯁꯨꯔꯒꯤ ꯃꯅꯥꯛꯇ ꯑꯗꯨꯃꯛ ꯆꯪꯁꯤꯜꯂꯛꯏ꯫ ꯁꯨꯔ ꯅꯤꯄꯥ ꯑꯗꯨꯕꯨ ꯀꯅꯥꯅꯣ ꯈꯪꯅꯤꯡꯅ ꯌꯦꯡꯉꯤ꯫ ꯑꯗꯨꯕꯨ ꯅꯤꯄꯥ ꯑꯗꯨ ꯃꯥꯅ ꯑꯃꯨꯛꯇ ꯎꯈꯤꯗ꯭ꯔꯤꯕ ꯑꯣꯏꯕꯅ ꯀꯅꯥꯅꯣ ꯍꯥꯏꯕ ꯈꯪꯂꯝꯗꯦ꯫ ꯁꯨꯔꯅ, "ꯅꯪ ꯀꯅꯥꯅꯣ ꯍꯥꯏꯕꯅꯤ? ꯑꯩꯅ ꯂꯩꯔꯤꯕꯁꯤ ꯀꯗꯥꯏꯗꯅꯣ?" ꯅꯤꯄꯥ ꯑꯗꯨ ꯁꯨꯔꯗ ꯄꯥꯏꯔꯞ ꯌꯦꯡꯉꯛꯏ꯫ ꯁꯨꯔꯁꯨ ꯅꯤꯄꯥ ꯑꯗꯨꯅ ꯀꯔꯤ ꯈꯨꯝꯂꯛꯄ ꯍꯥꯏꯗꯨꯅ ꯉꯥꯏꯔꯤ꯫ ꯊꯣꯏꯅ ꯍꯦꯟꯅ ꯈꯨꯗꯣꯡꯊꯤꯅꯤꯡꯉꯥꯏ ꯑꯣꯏꯕ ꯄꯣꯠꯁꯛꯇꯤ ꯑꯀꯣꯏꯕꯗꯨꯗ ꯂꯩꯕꯁꯨ ꯎꯗꯦ꯫ ꯅꯤꯄꯥꯗꯨ ꯆꯨꯔꯨꯞ ꯃꯆꯩ ꯑꯃ ꯁꯤꯡꯗꯨꯅ ꯁꯨꯔꯒꯤ ꯃꯃꯥꯡꯗꯨꯗ ꯐꯝꯊꯔꯛꯏ꯫ "ꯅꯈꯣꯏ ꯀꯅꯥꯅꯣ?" ꯁꯨꯔ ꯀꯔꯤꯁꯨ ꯅꯥꯆꯨꯡꯗꯅ ꯈꯨꯝꯃꯛꯏ꯫ "ꯑꯗꯨ ꯈꯪꯂꯒ ꯅꯪ ꯀꯩꯗꯧꯒꯦ ꯍꯥꯏꯕꯅꯣ? ꯀꯩꯒꯤꯅꯣ ꯑꯩꯕꯨ ꯐꯥꯔꯤꯕꯁꯤ? ꯅꯪ ꯀꯅꯥꯅꯣ ꯍꯥꯏꯕꯗꯨꯗꯤ ꯑꯩꯅ ꯍꯪꯒꯗꯕꯅꯤ꯫ ꯀꯔꯤꯒꯤ ꯅꯣꯏꯅ ꯑꯩꯒꯤ ꯌꯨꯝ ꯆꯪꯕ꯭ꯔꯥ? ꯀꯔꯤꯒꯤ ꯆꯔꯆꯇ ꯆꯠꯄ꯭ꯔꯥ? ꯀꯔꯤꯒꯤ ꯐꯣꯇꯣ ꯀꯥꯞꯄ꯭ꯔꯥ?" ꯁꯨꯔꯗꯨ ꯏꯉꯛ ꯉꯛꯅ ꯀꯔꯤꯅꯣ ꯍꯥꯏꯕ ꯒ꯭ꯌꯥꯟ ꯇꯥꯖꯗꯦ꯫ "ꯅꯪꯒꯤ ꯌꯨꯝꯅ ꯀꯥꯏꯗꯅꯣ? ꯑꯩꯈꯣꯏꯗꯤ ꯅꯪꯒꯤ ꯌꯨꯝꯗ ꯆꯪꯗꯦꯍꯦ꯫ ꯑꯗꯨꯒ ꯆꯔꯆꯇꯨꯗꯗꯤ ꯑꯩꯈꯣꯏ ꯁ꯭ꯇꯗꯤ ꯇꯨꯔ ꯂꯥꯛꯄꯅꯤ꯫ ꯐꯖꯅ ꯆꯪꯁꯨ ꯆꯪꯉꯛꯇꯦ꯫ ꯃꯤ ꯂꯩꯕ꯭ꯔꯥ ꯍꯥꯏꯗꯨꯅ ꯍꯥꯏꯐꯦꯠ ꯌꯦꯡꯕꯅꯤ꯫ ꯑꯗꯨꯕꯨ ꯀꯩꯗꯧꯔꯒꯦ?" "ꯆꯔꯆꯇꯨꯗ ꯆꯪꯕ ꯌꯥꯗꯦ ꯍꯥꯏꯕꯁꯤ ꯅꯈꯣꯏ ꯈꯪꯗꯕ꯭ꯔꯥ? ꯅꯈꯣꯏ ꯂꯣꯟꯅ ꯄ꯭ꯂꯥꯟ ꯇꯧꯗꯨꯅ ꯑꯩꯕꯨ ꯍꯥꯠꯅꯕ ꯁꯤꯟꯕ ꯅꯠꯇ꯭ꯔꯥ?" "ꯀꯥꯏꯗꯒꯤ ꯄ꯭ꯂꯥꯟ? ꯑꯩ ꯅꯪ ꯀꯅꯥꯅꯣꯒ ꯑꯃꯠꯇ ꯈꯪꯗꯦꯗ꯫ ꯆꯔꯆꯇꯨꯗ ꯑꯩꯈꯣꯏꯅ ꯆꯪꯂꯒ ꯅꯪ ꯀꯃꯥꯏꯅ ꯁꯤꯗꯣꯏꯕ?" ꯁꯨꯔ ꯅꯨꯄꯥꯁꯤ ꯑꯉꯥꯎꯕ꯭ꯔꯥ ꯍꯥꯏꯗꯨꯅꯁꯨ ꯑꯃꯨꯛ ꯈꯜꯂꯤ꯫ ꯇꯥꯟꯖꯥ ꯑꯁꯤꯃꯛꯇꯗ ꯅꯨꯄꯤ ꯑꯃꯅ ꯂꯥꯞꯇꯛꯅ ꯏꯁꯩ ꯉꯪꯕꯒꯨꯝ ꯈꯣꯟꯖꯦꯜ ꯑꯃ ꯇꯥꯔꯛꯂꯝꯃꯤ꯫ ꯁꯨꯔꯗꯤ ꯈꯣꯟꯖꯦꯜ ꯑꯗꯨ ꯇꯥꯕꯗ ꯀꯔꯤꯁꯨ ꯈꯟꯗꯦ, ꯑꯗꯨꯕꯨ ꯅꯨꯄꯥ ꯑꯗꯨꯗꯤ ꯄꯥꯈꯠꯄꯅ ꯂꯣꯏꯔꯤ꯫ "ꯅꯆꯤꯟ ꯊꯤꯕ, ꯅꯈꯣꯏꯅ ꯆꯔꯆꯇꯨꯗ ꯆꯠꯂꯒ ꯐꯠꯇꯕ ꯊꯋꯥꯏꯗꯨ ꯊꯥꯗꯣꯛꯇꯨꯅ ꯑꯩꯕꯨ ꯍꯥꯠꯅꯕ ꯁꯤꯟꯕ ꯅꯠꯇ꯭ꯔꯥ?" ꯁꯨꯔꯅ, "ꯍꯥ? ꯊꯋꯥꯏ?" ꯅꯤꯄꯥꯗꯨ ꯐꯝꯂꯝꯕꯗꯒꯤ ꯐꯨꯛ ꯍꯧꯒꯠꯂꯤ꯫ ꯍꯪꯒꯠ ꯍꯟꯗ ꯀꯣꯏꯆꯠ ꯆꯠꯇꯨꯅ ꯋꯥꯈꯜ ꯑꯃ ꯈꯟꯕꯒꯨꯝꯅꯁꯨ ꯇꯧꯔꯤ꯫ ꯁꯨꯔꯗꯤ ꯅꯤꯄꯥꯗꯨꯒꯤ ꯃꯇꯧꯗꯨ ꯀꯥ ꯍꯦꯟꯅ ꯉꯛꯄ ꯍꯥꯏꯕꯗꯨ ꯑꯣꯏꯔꯤ꯫ ꯊꯋꯥꯏꯒ ꯄꯜꯂꯛꯄꯗꯨꯗ ꯑꯃꯨꯛ ꯍꯦꯟꯅ ꯉꯛꯂꯤꯕꯅꯤ꯫ ꯅꯤꯄꯥꯗꯨ ꯈꯟꯕ ꯌꯥꯕ ꯈꯜꯂꯕ ꯃꯇꯨꯡꯗ ꯁꯨꯔꯕꯨ ꯌꯦꯡꯗꯨꯅ ꯍꯥꯏꯔꯛꯏ, "ꯐꯩ, ꯑꯩꯕꯨ ꯍꯥꯠꯅꯕ ꯁꯤꯜꯂꯕꯗꯤ ꯅꯣꯏ ꯂꯣꯏꯅ ꯆꯔꯆꯇꯨꯗ ꯄꯨꯁꯤꯟꯗꯨꯅ ꯑꯩꯅ ꯍꯥꯠꯀꯅꯤ꯫ ꯁꯤꯈ꯭ꯔꯕ ꯃꯤꯅ ꯑꯩꯕꯨ ꯀꯩꯇꯧꯕ ꯉꯝꯒꯅꯤ? ꯅꯣꯏꯅ ꯑꯩꯒꯤ ꯌꯨꯝꯗ ꯂꯥꯛꯂꯝꯕ, ꯑꯗꯨꯒ ꯆꯔꯆꯇ ꯆꯪꯄ, ꯑꯩꯕꯨ ꯍꯥꯠꯅꯕ ꯁꯤꯟꯕꯅꯤ꯫" ꯁꯨꯔ ꯅꯤꯄꯥ ꯑꯗꯨ ꯃꯌꯥꯝ ꯃꯥꯟꯅꯗꯦ ꯍꯥꯏꯕꯁꯤꯃꯗꯤ ꯈꯪꯕ ꯉꯝꯂꯤ꯫ ꯃꯥꯁꯨ ꯄꯥꯈꯠꯆꯩ꯫ ꯁꯥꯏꯀꯣꯄꯥꯠ ꯀꯌꯥ ꯑꯃꯅ ꯃꯤ ꯍꯥꯠꯄꯒꯤ ꯊꯧꯗꯣꯛ ꯀꯌꯥ ꯑꯃꯁꯨ ꯊꯣꯛꯈ꯭ꯔꯦ꯫ ꯅꯤꯄꯥꯗꯨ ꯋꯥꯈꯜ ꯇꯥꯅꯕ ꯍꯥꯏꯗꯅ ꯋꯥ ꯈꯔ ꯍꯥꯏꯒꯦ ꯈꯜꯂꯤꯉꯩ, ꯁꯨꯔꯕꯨ ꯇꯨꯡ ꯑꯗꯣꯝꯗꯒꯤ ꯆꯥꯎꯔꯕ ꯎꯇꯨꯞ ꯑꯃꯅ ꯀꯟꯊꯔꯛꯏ꯫ ꯃꯇꯧꯗꯨꯗ ꯁꯨꯔ ꯑꯃꯨꯛꯀꯁꯨ ꯋꯥꯈꯜ ꯃꯥꯡꯗꯨꯅ ꯂꯦꯛꯊꯈ꯭ꯔꯦ꯫ ꯁꯨꯔꯅ ꯍꯦꯛ ꯋꯥꯈꯜ ꯃꯥꯡꯈꯤꯕꯒ ꯅꯤꯄꯥ ꯑꯗꯨ ꯁꯨꯔꯕꯨ ꯁꯨꯔꯣ ꯁꯨꯔꯣ ꯆꯤꯡꯗꯨꯅ ꯃꯜꯂꯕ ꯌꯨꯝ ꯑꯗꯨꯗꯒꯤ ꯊꯣꯛꯂꯛꯇꯨꯅ ꯆꯔꯆ ꯑꯗꯨ ꯇꯝꯅ ꯆꯠꯈ꯭ꯔꯦ꯫ ꯁꯨꯔꯅ ꯈꯪꯈꯤꯗꯕꯅꯤ, ꯃꯥꯅ ꯍꯧꯖꯤꯛ ꯂꯩꯔꯝꯂꯤꯕꯁꯤ ꯃꯈꯣꯏꯅ ꯆꯪꯂꯨꯕ ꯆꯔꯆ ꯑꯗꯨꯒ ꯅꯛꯅ ꯂꯩꯕ ꯃꯤ ꯂꯩꯅꯗ꯭ꯔꯦ ꯍꯥꯏꯗꯅ ꯈꯟꯕ ꯌꯨꯝ ꯑꯗꯨꯗꯅꯤ꯫ ꯑꯃꯔꯣꯝꯗꯅ ꯂꯩꯁꯦꯝꯕ, ꯔꯣꯍꯟ, ꯇꯔꯨꯕꯤ ꯑꯃꯗꯤ ꯃꯤꯁꯅꯥ ꯃꯈꯣꯏ ꯄꯨꯟꯅ ꯂꯩꯔꯤ꯫ ꯋꯥ ꯀꯌꯥ ꯑꯃꯁꯨ ꯈꯟꯅꯔꯤ꯫ ꯃꯈꯣꯏꯅ ꯈꯟꯅꯔꯤꯕꯁꯤ ꯑꯇꯩ ꯅꯠꯇꯦ, ꯍꯧꯖꯤꯛ ꯅꯨꯃꯤꯗꯥꯡꯁꯤꯗ ꯁꯨꯔꯕꯨ ꯊꯤꯔꯨꯕ ꯍꯥꯏꯕꯁꯤ꯫ ꯃꯈꯣꯏ ꯑꯍꯨꯝꯅ ꯑꯁꯨꯝꯅ ꯂꯩꯔꯤꯉꯩ, ꯈꯨꯜꯁꯤꯗꯒꯤ ꯃꯈꯣꯏꯕꯨ ꯑꯣꯛꯄꯤꯈꯤꯕ ꯅꯤꯄꯥ ꯑꯗꯨ ꯃꯈꯣꯏꯒꯤ ꯃꯅꯥꯛ ꯇꯝꯅ ꯆꯪꯂꯛꯂꯤ꯫ ꯃꯍꯥꯛꯁꯨ ꯃꯌꯥꯝ ꯃꯔꯛ ꯑꯗꯨꯗ ꯐꯝꯕ ꯌꯥꯎꯁꯤꯜꯂꯛꯏ꯫ "ꯑꯩꯗꯤ ꯄꯥꯎꯁꯤ ꯍꯧꯖꯤꯛꯇ ꯇꯥꯕꯅꯤ꯫ ꯅꯈꯣꯏꯁꯨ ꯌꯥꯝꯅ ꯅꯨꯡꯉꯥꯏꯔꯝꯂꯔꯣꯏ꯫ ꯑꯩꯅ ꯍꯥꯟꯅ ꯆꯔꯆꯇꯨꯗ ꯅꯈꯣꯏ ꯆꯠꯀꯅꯤ ꯈꯪꯂꯝꯂꯕꯗꯤ ꯑꯩꯁꯨ ꯅꯣꯏꯕꯨ ꯊꯤꯡꯂꯝꯒꯗꯕꯅꯤ꯫ ꯑꯗꯨꯕꯨ ꯑꯩꯁꯨ ꯋꯥꯈꯜ ꯑꯣꯏꯔꯨꯗ꯭ꯔꯦ꯫" ꯂꯩꯁꯦꯝꯕꯅ, "ꯏꯌꯥꯝꯕ, ꯀꯩꯒꯤꯅꯣ ꯆꯔꯆꯇꯨꯗ ꯆꯠꯄ ꯊꯤꯡꯒꯅꯤ ꯍꯥꯏꯔꯤꯕꯗꯤ?" ꯅꯤꯄꯥꯗꯨ ꯁꯣꯔ ꯑꯁꯥꯡꯕ ꯑꯃ ꯍꯣꯟꯊꯩ꯫ "ꯆꯔꯆ ꯑꯗꯨꯗ ꯌꯥꯝꯅ ꯇꯝꯊꯤꯔꯕ ꯊꯧꯗꯣꯛ ꯑꯃ ꯊꯣꯛꯈ꯭ꯔꯦ꯫ ꯌꯥꯝꯅ ꯀꯨꯏꯔꯕ ꯋꯥꯅꯤꯗ꯫" ꯁꯤ ꯍꯥꯏꯗꯨꯅ ꯇꯔꯨꯕꯤꯗ ꯑꯣꯟꯁꯤꯜꯂꯛꯏ꯫ "ꯇꯔꯨꯕꯤ ꯍꯥꯏꯕ ꯅꯠꯇ꯭ꯔꯥ ꯅꯪꯒꯤ ꯃꯤꯡꯗꯣ?" ꯇꯔꯨꯕꯤꯁꯨ ꯍꯣꯏ ꯍꯥꯏꯗꯨꯅ ꯃꯀꯣꯛ ꯅꯣꯝꯃꯤ꯫ "ꯅꯪꯅ ꯈꯨꯜ ꯑꯁꯤꯗ ꯍꯦꯛ ꯂꯥꯛꯄꯒ ꯃꯤꯁꯤꯡꯅ ꯅꯪꯉꯣꯟꯗ ꯃꯨꯟꯅ ꯃꯨꯟꯅ ꯌꯦꯡꯕ, ꯃꯤꯠꯌꯦꯡ ꯅꯥꯌꯦꯡ ꯀꯔꯤꯒꯨꯝꯕ ꯑꯃ ꯇꯧꯔꯤꯕꯗꯣ, ꯃꯗꯨꯒꯤ ꯃꯔꯝ ꯌꯥꯝꯅ ꯆꯥꯎꯅ ꯂꯩ꯫" ꯇꯔꯨꯕꯤ ꯉꯛꯅ, "ꯑꯗꯨꯗꯤ ꯀꯩꯒꯤꯅꯣ ꯗꯗꯥ?" "ꯑꯍꯥꯟꯕ ꯅꯨꯃꯤꯠꯇ ꯅꯪꯉꯣꯟꯗ ꯈꯨꯠ ꯄꯥꯏꯗꯨꯅ ꯐꯥꯔꯛꯈꯤꯕ ꯑꯍꯜ ꯑꯗꯣ ꯅꯤꯡꯁꯤꯡꯂꯤꯕ꯭ꯔꯥ?" ꯇꯔꯨꯕꯤꯅ, "ꯅꯤꯡꯁꯤꯡꯂꯤꯌꯦ꯫" "ꯍꯅꯨꯕꯤ ꯑꯗꯨꯒꯤ ꯃꯆꯥꯅꯨꯄꯤ ꯈꯨꯁꯤꯝ ꯀꯧꯕꯤ ꯑꯃ ꯂꯩꯔꯝꯃꯤ꯫ ꯆꯤꯟ ꯊꯤꯕꯅꯤ ꯈꯟꯅꯤ ꯇꯔꯨꯕꯤ, ꯅꯪꯒ ꯃꯁꯛ ꯑꯗꯨꯃꯛ ꯃꯥꯟꯅꯩ꯫ ꯑꯗꯨꯒꯤꯅꯤ ꯅꯪꯕꯨ ꯎꯕꯗ ꯑꯍꯜꯁꯤꯡꯅ ꯇꯧꯔꯤꯕꯗꯣ꯫ ꯑꯩ ꯐꯥꯎꯕ ꯌꯥꯝꯅ ꯉꯛꯄꯅꯤ꯫" ꯇꯔꯨꯕꯤ ꯇꯨꯃꯤꯟꯅ ꯑꯗꯨꯝ ꯇꯥꯔꯤ꯫ ꯂꯩꯁꯦꯝꯕꯅ, "ꯇꯥꯃꯣ, ꯑꯗꯨ ꯅꯨꯄꯤꯗꯨꯗꯤ ꯍꯧꯖꯤꯛ ꯂꯩꯔꯤꯕ꯭ꯔꯣ?" "ꯂꯩꯇ꯭ꯔꯦ꯫ ꯃꯍꯥꯛ ꯂꯩꯈꯤꯗꯕ ꯌꯥꯝꯅ ꯀꯨꯏꯔꯦ꯫" ꯃꯤꯁꯅꯥꯅ, "ꯑꯗꯨꯗꯤ ꯃꯇꯧ ꯀꯔꯝꯅꯅꯣ ꯗꯗꯥ?" "ꯑꯩꯅ ꯄꯥꯈꯪ ꯄꯨꯀꯛ ꯐꯥꯔꯛꯄ ꯃꯇꯝꯒꯤ ꯋꯥꯔꯤꯅꯤ꯫ ꯑꯩꯈꯣꯏꯅ ꯂꯩꯔꯤꯕ ꯃꯐꯝ ꯑꯁꯤꯗ ꯃꯩꯇꯩ ꯑꯃꯗꯤ ꯃꯔꯤꯡ ꯏꯆꯤꯜ ꯏꯅꯥꯎ ꯑꯩꯈꯣꯏ ꯄꯨꯟꯅ ꯈꯨꯟꯗꯥꯃꯤꯟꯅꯗꯨꯅ ꯂꯩꯔꯝꯃꯤ꯫ ꯑꯩꯈꯣꯏꯁꯨ ꯀꯔꯤꯒꯤꯗꯃꯛꯇ ꯁꯤꯗ ꯂꯩꯔꯝꯂꯤꯕꯅꯣ ꯍꯥꯏꯕꯗꯨꯗꯤ ꯈꯪꯗꯦ꯫ ꯑꯗꯨꯅ ꯆꯔꯆꯁꯤ ꯃꯈꯣꯏꯒꯤ ꯑꯣꯏꯅ ꯈꯤꯇꯪ ꯆꯠꯊꯣꯛꯂꯒ ꯁꯥꯈꯤꯕꯅꯤ ꯍꯥꯏꯗꯨꯅ ꯍꯥꯏꯅꯩ꯫ ꯑꯗꯨꯕꯨ ꯇꯝꯕ ꯉꯝꯕ ꯃꯤꯑꯣꯏ ꯃꯄꯣꯛ ꯅꯠꯇꯦ꯫ ꯈꯨꯟꯗꯥꯃꯤꯟꯅꯔꯤꯕ ꯀꯥꯡꯂꯨꯞ ꯑꯅꯤꯒꯤ ꯃꯔꯛꯇ ꯌꯥꯅꯗꯕ ꯊꯣꯛꯂꯛꯄ ꯍꯧꯈꯤ꯫ ꯈꯖꯤꯛ ꯈꯖꯤꯛꯇꯒꯤ ꯌꯥꯝꯅ ꯀꯥ ꯍꯦꯟꯅ ꯈꯠꯅ ꯆꯩꯅꯕ ꯏꯔꯥꯡ ꯊꯣꯛꯄꯅ ꯃꯔꯝ ꯑꯣꯏꯔꯒ ꯑꯃꯗꯒꯤ ꯑꯅꯤ ꯊꯣꯛꯄ ꯍꯥꯏꯕꯗꯨ ꯑꯣꯏꯈꯤꯕꯅꯤ꯫ ꯃꯇꯝꯗꯨꯗ ꯈꯨꯁꯤꯝꯗꯤ ꯑꯉꯥꯡ ꯑꯣꯏꯔꯤꯕ ꯃꯇꯝ꯫ ꯃꯥꯒꯤ ꯋꯥꯈꯜꯅ ꯀꯔꯤ ꯀꯔꯝ ꯈꯟꯕ ꯀꯅꯥꯁꯨ ꯈꯪꯕ ꯅꯠꯇꯦ꯫ ꯂꯩꯁꯥ ꯄꯨꯀꯛ ꯐꯥꯔꯛꯄ ꯃꯇꯝꯗ ꯃꯥꯒꯤ ꯃꯁꯛ ꯃꯑꯣꯡꯗ ꯉꯥꯎꯗꯕ ꯁꯨꯝꯗꯕ ꯀꯅꯥꯁꯨ ꯂꯩꯈꯤꯗꯦ ꯍꯥꯏꯗꯨꯅ ꯍꯥꯏꯅꯈꯤ꯫ ꯈꯨꯜ ꯑꯅꯤꯒꯤ ꯃꯔꯛꯇ ꯂꯩꯅꯔꯤꯕ ꯌꯦꯛꯅꯕꯒꯤ ꯋꯥꯈꯜꯂꯣꯟꯗꯣ ꯃꯉꯣꯟꯗꯗꯤ ꯐꯥꯎꯈꯤꯗꯕ ꯃꯥꯜꯂꯤ꯫ ꯑꯁꯨꯝꯅ ꯂꯩꯁꯥ ꯐꯥꯔꯛꯂꯕ ꯃꯇꯝꯗ ꯃꯍꯥꯛ ꯈꯨꯜꯁꯤꯗꯒꯤ ꯃꯩꯇꯩ ꯄꯥꯈꯪ ꯑꯃꯒ ꯂꯩꯁꯥ ꯄꯥꯈꯪ ꯑꯣꯏꯕꯒꯤ ꯅꯨꯡꯁꯤ ꯃꯔꯤ ꯊꯝꯈꯤ꯫ ꯑꯁꯤ ꯍꯥꯏꯗꯨꯅ ꯍꯧꯈꯤꯕ ꯃꯇꯝ ꯑꯗꯨꯒꯤ ꯋꯥꯔꯤ ꯃꯇꯦꯛ ꯈꯔ ꯂꯤꯔꯛꯂꯝꯃꯤ꯫ "ꯈꯨꯁꯤꯝ, ꯅꯪ ꯀꯔꯥꯏ ꯆꯠꯄ꯭ꯔꯥ?" ꯈꯨꯁꯤꯝꯗꯤ, "ꯑꯄꯩ, ꯑꯩ ꯍꯩ ꯍꯦꯛꯄ ꯆꯠꯂꯨꯒꯦ꯫" "ꯅꯆꯤꯟ ꯊꯤꯒꯅꯨ, ꯃꯩꯇꯩ ꯄꯥꯈꯪꯒ ꯎꯅꯕ ꯆꯠꯂꯤꯔꯥ?" ꯈꯨꯁꯤꯝꯅ, "ꯅꯠꯇꯦꯗ ꯑꯄꯩ꯫" ꯑꯁꯤ ꯍꯥꯏꯗꯨꯅ ꯋꯥ ꯃꯈꯥ ꯇꯥꯕꯒ ꯅꯪꯗ꯭ꯔꯤꯉꯩ ꯆꯦꯟꯈ꯭ꯔꯦ꯫ ꯃꯕꯣꯛ ꯑꯗꯨꯗꯤ ꯃꯁꯨ ꯅꯨꯄꯤꯒꯤ ꯑꯄꯥꯝꯕꯒꯤ ꯃꯥꯌꯣꯛꯇ ꯊꯤꯡꯕ ꯉꯝꯖꯗ, ꯈꯨꯜꯒꯤ ꯃꯥꯌꯣꯛꯇꯁꯨ ꯂꯦꯞꯄ ꯉꯝꯖꯗ ꯋꯥꯈꯜ ꯑꯗꯨ ꯌꯥꯝꯅ ꯋꯥꯖꯔꯝꯃꯅꯤ꯫ ꯁꯣꯝꯗꯁꯨ ꯍꯥꯏꯅ ꯍꯥꯏꯅ ꯈꯨꯁꯤꯝ ꯄꯥꯃꯦꯜꯒꯤ ꯈꯨꯜ ꯑꯅꯤꯒꯤ ꯁꯤꯗꯥꯏ ꯆꯔꯆ ꯂꯩꯔꯤꯕ ꯑꯗꯨꯋꯥꯏꯗ ꯐꯝꯃꯤꯟꯅꯗꯨꯅ ꯋꯥꯔꯤ ꯁꯥꯔꯤ꯫ "ꯄꯥꯃꯦꯜ, ꯅꯪꯅ ꯑꯩꯁꯦ ꯃꯔꯤꯡ ꯅꯤꯉꯣꯜꯅꯤ ꯍꯥꯏꯗꯅ ꯂꯧꯕꯤꯔꯣꯏꯗ꯭ꯔꯥ?" "ꯑꯁ, ꯑꯩꯅ ꯅꯪ ꯑꯗꯨꯒꯤ ꯋꯥꯗꯣ ꯍꯥꯏꯒꯅꯣꯅ ꯍꯟꯖꯤꯟ ꯍꯟꯖꯤꯟ ꯍꯥꯏꯕ ꯅꯠꯇ꯭ꯔꯣꯕ? ꯅꯪ ꯑꯩꯁꯤ ꯌꯥꯝꯅ ꯊꯥꯖꯗ꯭ꯔꯕꯗꯤ ꯉꯁꯤ ꯆꯦꯜꯂꯁꯤ꯫" ꯈꯨꯁꯤꯝꯗꯨ ꯏꯉꯛ ꯉꯛꯏ꯫ ꯄꯥꯃꯦꯜꯅ ꯑꯗꯨꯝꯅ ꯈꯪꯍꯥꯏ ꯍꯥꯏꯗꯣꯔꯛꯄꯗꯨꯗ, "ꯑꯦ, ꯑꯗꯨꯗꯤ ꯌꯥꯔꯣꯏ꯫ ꯑꯕꯣꯛ ꯃꯊꯟꯇ ꯀꯔꯝ ꯊꯝꯒꯅꯤ? ꯑꯩꯗꯤ ꯑꯉꯥꯡꯁꯨ ꯑꯣꯏꯔꯤ꯫" ꯄꯥꯃꯦꯜꯅ, "ꯀꯩꯒꯤ ꯑꯉꯥꯡꯅꯣ? ꯑꯩꯈꯣꯏꯗ ꯂꯩꯔꯒ ꯑꯗꯨꯝ ꯑꯍꯜ ꯑꯣꯏꯖꯔꯛꯁꯅꯤ꯫" ꯈꯨꯁꯤꯝꯅ, "ꯄꯥꯃꯦꯜ꯫" ꯄꯥꯃꯦꯜꯅ, "ꯃꯄꯨꯔꯣꯏꯕꯗ ꯃꯤꯡ ꯀꯧꯕꯁꯦ ꯐꯠꯇꯦ ꯍꯥꯏꯕ ꯅꯠꯇ꯭ꯔꯣ?" ꯈꯨꯁꯤꯝꯅ, "ꯀꯅꯥꯅ ꯐꯠꯇꯦ ꯍꯥꯏꯕ꯭ꯔꯥ?" "ꯈꯨꯁꯤꯝ!" ꯃꯅꯤꯡꯂꯣꯝꯗꯒꯤ ꯁꯞꯇ꯭ꯔ ꯑꯃ ꯇꯧꯅ ꯈꯪꯀꯧ ꯀꯧꯔꯛꯄꯗꯨꯗ ꯑꯅꯤ ꯑꯗꯨ ꯈꯪꯄ꯭ꯔꯦꯛ ꯈꯪ ꯐꯠ ꯐꯠ ꯂꯩꯊꯣꯛꯇꯨꯅ ꯌꯦꯡꯏ꯫ ꯀꯣꯅꯣꯟ ꯁꯣꯟ ꯑꯗꯨ ꯌꯥꯝꯅ ꯁꯥꯎꯅ ꯃꯈꯣꯏ ꯑꯅꯤ ꯇꯝꯅ ꯆꯪꯁꯤꯜꯂꯛꯏ꯫ ꯃꯈꯨꯠꯇꯨꯗ ꯊꯥꯡꯁꯥꯡ ꯑꯃꯁꯨ ꯄꯥꯏꯔꯤ꯫ ꯃꯇꯧꯗꯨ ꯎꯕꯗ ꯄꯥꯃꯦꯜꯒ ꯈꯨꯁꯤꯝꯒꯗꯨ ꯄꯨꯛ ꯄꯨꯛ ꯍꯧꯒꯠꯂꯤ꯫ ꯈꯨꯁꯤꯝꯗꯤ ꯄꯥꯃꯦꯜꯒꯤ ꯇꯨꯡꯗ ꯆꯪꯁꯤꯟꯗꯨꯅ ꯂꯩ꯫ ꯀꯣꯅꯣꯟ ꯁꯣꯟ ꯌꯥꯝꯅ ꯁꯥꯎꯅ, "ꯈꯨꯁꯤꯝ, ꯅꯪ ꯀꯔꯤꯒꯤ ꯃꯩꯇꯩ ꯅꯨꯄꯥꯁꯤꯒ ꯎꯅꯕ꯭ꯔꯥ?" ꯈꯨꯁꯤꯝꯅ, "ꯑꯩꯅ ꯎꯅꯕꯗ ꯅꯪꯒꯤ ꯅꯊꯧ ꯀꯔꯤ ꯂꯩ?" ꯀꯣꯅꯣꯟ ꯁꯣꯟ ꯃꯈꯨꯠꯇ ꯄꯥꯏꯔꯤꯕ ꯊꯥꯡꯁꯥꯡ ꯑꯗꯨ ꯌꯥꯝꯅ ꯁꯥꯎꯅ ꯊꯥꯡꯒꯠꯂꯛꯏ꯫ "ꯇꯨꯃꯤꯟ ꯂꯩꯌꯨ ꯅꯪ! ꯍꯦ ꯃꯩꯇꯩ ꯅꯨꯄꯥ, ꯅꯪ ꯌꯥꯝꯅ ꯊꯨꯅ ꯆꯠꯂꯨ꯫ ꯃꯐꯝꯁꯤꯗ ꯑꯃꯨꯛ ꯍꯟꯅ ꯂꯥꯛꯀꯅꯨ꯫" ꯄꯥꯃꯦꯜꯅ, "ꯏꯌꯥꯝꯕ, ꯋꯥꯒꯤ ꯋꯥ ꯆꯨꯝꯅ ꯉꯥꯡꯅꯁꯤ꯫ ꯊꯥꯡ ꯇꯦꯟꯒ ꯇꯧꯔꯛꯀꯅꯨꯗ꯫ ꯀꯩ ꯍꯥꯏꯅꯤꯡꯂꯤꯕꯅꯣ?" ꯀꯣꯅꯣꯟ ꯁꯣꯟꯅ, "ꯇꯨꯃꯤꯟ ꯂꯩꯌꯨ꯫ ꯑꯩꯅ ꯆꯠꯂꯣꯗꯤ ꯆꯠꯈ꯭ꯔꯣ꯫" ꯑꯅꯤꯗꯨ ꯇꯞꯅ ꯇꯞꯅ ꯉꯥꯡꯈꯠꯅꯔꯛꯄꯗꯒꯤ ꯈꯨꯜ ꯁꯣꯛꯅꯔꯛꯄꯒꯤ ꯐꯤꯕꯝ ꯌꯧꯁꯤꯜꯂꯛꯂꯤ꯫ ꯀꯣꯅꯣꯟ ꯁꯣꯟ ꯑꯁꯤ ꯃꯥꯟꯅꯕ ꯌꯥꯔꯨꯕ ꯃꯤ ꯅꯠꯇꯦ ꯍꯥꯏꯕ ꯈꯪꯏ꯫ ꯑꯗꯨꯅ ꯄꯥꯃꯦꯜ ꯑꯗꯨ ꯇꯥꯟꯕꯨ ꯆꯥꯔꯦ ꯈꯟꯗꯨꯅ ꯈꯨꯁꯤꯝꯕꯨ ꯄꯨꯗꯨꯅ ꯃꯈꯣꯏꯒꯤ ꯈꯨꯜ ꯇꯝꯅ ꯆꯦꯟꯈ꯭ꯔꯦ꯫ ꯀꯣꯅꯣꯟ ꯁꯣꯟ ꯐꯅ ꯁꯥꯡꯅ ꯇꯥꯟꯅꯔꯛꯂꯕꯁꯨ ꯃꯩꯇꯩ ꯈꯨꯜ ꯑꯗꯨ ꯌꯧꯁꯤꯟꯈꯤꯕꯗꯨꯗ ꯃꯍꯥꯛ ꯇꯨꯡ ꯍꯟꯗꯨꯅ ꯆꯠꯈ꯭ꯔꯦ꯫ ꯐꯅ ꯌꯥꯅꯗ꯭ꯔꯕ ꯂꯩꯔꯕꯁꯨ ꯄꯥꯃꯦꯜ ꯑꯃꯗꯤ ꯈꯨꯁꯤꯝꯅ ꯈꯣꯡꯐꯝ ꯆꯦꯠꯅ ꯂꯦꯞꯈꯤꯕꯅ ꯀꯅꯥꯅꯁꯨ ꯃꯈꯣꯏ ꯑꯅꯤꯕꯨ ꯂꯥꯞꯊꯣꯛꯅꯕ ꯍꯣꯠꯅꯕꯗ ꯉꯝꯈꯤꯗ꯭ꯔꯤ꯫ ꯑꯗꯨꯕꯨ ꯃꯈꯣꯏ ꯑꯅꯤꯕꯨ ꯃꯤꯌꯥꯝꯅ ꯁꯥꯈꯤ ꯑꯣꯏꯗꯨꯅ ꯂꯨꯍꯣꯡꯕ ꯍꯥꯏꯕꯗꯨ ꯀꯅꯥꯅꯁꯨ ꯌꯥꯔꯝꯗꯦ꯫ ꯃꯗꯨ ꯐꯅ ꯑꯣꯏꯗꯨꯅꯁꯨ ꯄꯥꯈꯪ ꯂꯩꯁꯥ ꯃꯈꯣꯏ ꯑꯅꯤꯒꯤ ꯊꯃꯣꯏꯗ ꯅꯤꯡꯍꯟꯅꯕ ꯀꯔꯤꯁꯨ ꯂꯩꯈꯤꯗꯦ꯫ ꯈꯨꯜ ꯑꯅꯤꯒꯤ ꯃꯌꯥꯏꯗ ꯂꯩꯔꯤꯕ ꯆꯔꯆ ꯑꯗꯨꯗ ꯃꯈꯣꯏ ꯑꯅꯤ ꯈꯛꯇꯃꯛ ꯄꯨꯟꯁꯤ ꯂꯩꯄꯨꯟ ꯁꯦꯝꯅꯕ ꯂꯦꯞꯅꯔꯤ꯫ ꯂꯨꯍꯣꯡꯕ ꯅꯨꯃꯤꯠꯇꯨꯅꯤ꯫ ꯆꯔꯆ ꯑꯗꯨ ꯀꯅꯥꯁꯨ ꯂꯩꯇꯦ꯫ ꯅꯥꯀꯜ ꯑꯅꯤꯃꯛꯇꯒꯤ ꯂꯨꯍꯣꯡꯕꯗꯨꯕꯨ ꯁꯧꯒꯠꯄꯤꯅꯕ ꯃꯤꯑꯣꯏ ꯀꯅꯥꯁꯨ ꯊꯣꯛꯂꯛꯈꯤꯗꯦ꯫ ꯑꯃꯔꯣꯝꯗꯅ ꯄꯥꯃꯦꯜꯗꯤ ꯃꯄꯥ ꯃꯃꯥ ꯃꯥꯒꯤꯅꯤ ꯍꯥꯏꯕꯗ ꯀꯅꯥꯁꯨ ꯂꯩꯇꯦ꯫ ꯈꯨꯁꯤꯝꯒꯤꯁꯨ ꯑꯗꯨ ꯃꯉꯥꯏ, ꯑꯁꯣꯟꯕꯤ ꯃꯕꯣꯛ ꯑꯗꯨ ꯈꯛꯇꯅꯤ꯫ ꯈꯨꯁꯤꯝ ꯑꯃꯗꯤ ꯄꯥꯃꯦꯜ ꯑꯉꯧꯕ ꯐꯤꯖꯣꯜ ꯂꯩꯇꯦꯡꯗꯨꯅ ꯆꯔꯆꯇꯨꯗ ꯃꯈꯣꯏ ꯑꯅꯤꯇꯃꯛ ꯆꯪꯂꯛꯏ꯫ ꯆꯔꯆꯁꯤꯗ ꯂꯩꯄꯨꯜ ꯁꯦꯝꯕ ꯂꯣꯏꯔꯕ ꯃꯇꯨꯡꯗ ꯃꯩꯇꯩꯒꯤ ꯑꯣꯏꯕ ꯆꯠꯅꯕꯤꯗ ꯀꯨꯟꯗꯣ ꯄꯔꯦꯡ ꯍꯨꯛꯇꯨꯅ ꯑꯃꯨꯛ ꯂꯩꯄꯨꯜ ꯁꯦꯝꯒꯗꯧꯔꯤꯕꯅꯤ꯫ ꯈꯨꯁꯤꯝ ꯐꯅ ꯀꯟꯅ ꯈꯟꯗꯅꯕ ꯍꯣꯠꯅꯔꯕꯁꯨ ꯉꯁꯤ ꯃꯥꯒꯤ ꯂꯨꯍꯣꯡꯕ ꯅꯨꯃꯤꯠ ꯑꯁꯤꯗ ꯃꯥꯒꯤꯅꯤ ꯍꯥꯏꯕꯗ ꯑꯃꯠꯇ ꯉꯥꯏꯔꯕ ꯃꯥꯒꯤ ꯃꯕꯣꯛꯄꯨꯁꯨ ꯃꯤꯌꯥꯝ ꯆꯪꯗꯅ ꯌꯥꯎꯍꯟꯗꯕꯁꯤꯗ ꯃꯊ꯭ꯋꯥꯏ ꯑꯗꯨ ꯑꯗꯨꯛꯀꯤ ꯃꯇꯤꯛ ꯅꯨꯡꯉꯥꯏꯖꯗ꯭ꯔꯤ꯫ ꯑꯗꯨꯕꯨ ꯀꯔꯤꯗꯤ ꯍꯥꯏꯖꯔꯨꯅꯤ? ꯀꯅꯥ ꯂꯩꯇ꯭ꯔꯕ ꯏꯍꯥꯡ ꯍꯥꯡꯂꯕ ꯑꯆꯧꯕ ꯆꯔꯆ ꯑꯗꯨꯗꯅꯤ ꯃꯥꯏ ꯃꯥꯏꯒ ꯑꯣꯟꯁꯤꯟꯅꯗꯨꯅ ꯂꯦꯞꯅꯗꯨꯅ ꯑꯅꯤ ꯑꯗꯨ ꯄꯨꯟꯁꯤꯒꯤ ꯑꯣꯏꯕ ꯋꯥꯁꯛ ꯂꯧꯔꯤ꯫ ꯄꯥꯃꯦꯜ ꯃꯣꯃꯣꯟ ꯅꯣꯛꯅ ꯇꯞꯅ, "ꯑꯋꯥꯕ ꯅꯨꯡꯉꯥꯏꯕ ꯀꯌꯥ ꯄꯨꯟꯁꯤꯒꯤ ꯇꯥꯡꯀꯛꯇ ꯊꯦꯡꯅꯈ꯭ꯔꯦ꯫ ꯑꯩꯒꯤ ꯄꯨꯟꯁꯤꯒꯤ ꯅꯨꯡꯉꯥꯏꯕ ꯃꯤꯀꯨꯞꯇꯤ ꯃꯁꯤꯡ ꯊꯤꯗꯨꯅ ꯍꯥꯏꯕ ꯌꯥꯒꯅꯤ꯫ ꯑꯗꯨꯕꯨ ꯈꯨꯁꯤꯝ, ꯅꯪꯒ ꯊꯦꯡꯅꯔꯨꯕ, ꯅꯪꯕꯨ ꯎꯅꯖꯔꯨꯕ ꯃꯤꯀꯨꯞꯇꯨꯗꯒꯤ ꯑꯋꯥꯕ ꯀꯥꯎꯈ꯭ꯔꯕ ꯑꯩꯅꯤ꯫ ꯑꯩꯒꯤ ꯄꯨꯟꯁꯤꯒꯤ ꯂꯝꯕꯤ ꯅꯪ ꯌꯥꯎꯗꯅ ꯑꯣꯏꯊꯣꯛꯄ ꯌꯥꯔꯣꯏ꯫ ꯁꯥꯡꯂꯕ ꯄꯨꯟꯁꯤ ꯂꯝꯕꯤ ꯈꯨꯠꯁꯝꯅꯅ ꯆꯠꯃꯤꯟꯅꯁꯤ꯫ ꯏꯅꯥꯛꯇ ꯂꯦꯡꯗꯅ ꯊꯝꯖꯒꯦ꯫ ꯁꯃꯥꯖꯅ ꯑꯩꯒꯤ ꯅꯨꯡꯁꯤꯕꯒꯤ ꯃꯥꯌꯣꯛꯇ ꯂꯦꯞꯂꯕꯁꯨ ꯑꯩꯗꯤ ꯅꯪꯒꯤꯗꯃꯛꯇ ꯂꯦꯞꯀꯅꯤ꯫" ꯈꯨꯁꯤꯝ ꯇꯥꯔꯛꯂꯤꯕ ꯃꯄꯤ ꯑꯗꯨ ꯅꯣꯟꯊꯗꯨꯅ ꯇꯩꯊꯣꯛꯆꯩ꯫ ꯃꯥꯁꯨ ꯊꯃꯣꯏꯒꯤ ꯑꯣꯏꯕ ꯋꯥ ꯄꯥꯃꯦꯜꯗ ꯍꯥꯏꯒꯦ ꯍꯥꯏꯗꯅ ꯅꯣꯟꯈꯠꯂꯛꯄ ꯃꯇꯝꯗꯅꯤ꯫ ꯑꯉꯛꯄꯅꯤ, ꯅꯣꯡꯗꯝ ꯃꯍꯥꯛꯀꯤ ꯀꯨꯝꯍꯩ꯫ ꯄꯥꯃꯦꯜꯒꯤ ꯄꯨꯛ ꯑꯗꯨ ꯐꯥꯎꯅ ꯁꯥꯡꯂꯕ ꯊꯥꯡꯁꯥꯡ ꯑꯃꯅ ꯈꯪꯊꯤꯟ ꯊꯤꯟꯖꯤꯜꯂꯛꯏ꯫ ꯈꯨꯁꯤꯝ ꯃꯤꯠꯃꯥꯡꯗ ꯇꯧꯔꯤꯕꯗꯨ ꯎꯕꯗ ꯊꯥꯖꯕ ꯉꯝꯗꯦ꯫ ꯋꯥ ꯉꯥꯡꯒꯅꯤ ꯍꯥꯏꯕ ꯐꯥꯎꯕ ꯀꯥꯎꯕ ꯃꯈꯩ ꯄꯥꯃꯦꯜꯕꯨ ꯌꯦꯡꯗꯨꯅ ꯂꯩ꯫ ꯀꯥꯊꯣꯛꯂꯤꯕ ꯃꯆꯦꯜ ꯑꯗꯨꯁꯨ ꯎꯝꯁꯤꯟꯒꯅꯤ ꯍꯥꯏꯕ ꯀꯥꯎꯈ꯭ꯔꯦ꯫ ꯃꯃꯤꯠꯇꯨ ꯄꯤꯗꯨꯅ ꯄꯨꯡꯊꯟ ꯊꯟꯈꯤꯕꯅ ꯃꯌꯦꯛ ꯁꯦꯡꯅ ꯎꯕ ꯐꯥꯎꯕ ꯉꯝꯗ꯭ꯔꯤ꯫ ꯃꯁꯦꯟ ꯃꯁꯦꯟ ꯎꯕ ꯍꯧꯔꯛꯏ꯫ ꯄꯥꯃꯦꯜ ꯏ ꯇꯩꯔꯕ ꯃꯈꯨꯠ ꯑꯗꯨ ꯇꯞꯂꯤ ꯇꯞꯂꯤ ꯊꯥꯡꯒꯠꯇꯨꯅ ꯈꯨꯁꯤꯝꯒꯤ ꯃꯃꯥꯏꯗ ꯊꯦꯡꯅꯕ ꯍꯣꯠꯅꯖꯩ꯫ ꯑꯗꯨꯕꯨ ꯑꯗꯨꯝ ꯉꯝꯖꯗꯅ ꯄꯥꯃꯦꯜ ꯂꯩꯃꯥꯏꯗ ꯂꯦꯛꯊꯈ꯭ꯔꯦ꯫ ꯄꯥꯃꯦꯜꯅ ꯍꯦꯛ ꯂꯦꯛꯊꯈꯤꯕꯒ ꯀꯣꯅꯣꯁꯣꯟ ꯄꯥꯃꯦꯜꯗꯨꯒꯤ ꯊꯥꯡꯁꯥꯡ ꯑꯗꯨ ꯐꯠ ꯁꯠꯇꯣꯛꯏ꯫ ꯈꯨꯁꯤꯝ ꯋꯥ ꯉꯥꯡꯕ ꯊꯣꯛꯇꯦ꯫ ꯀꯣꯅꯣꯁꯣꯟꯕꯨ ꯌꯥꯝꯅ ꯊꯥꯖꯗꯕ ꯃꯤꯠꯌꯦꯡ ꯑꯃꯅ ꯌꯦꯡꯂꯤ꯫ ꯇꯥꯗꯨꯅ ꯂꯩꯔꯤꯕ ꯄꯥꯃꯦꯜꯒꯤ ꯃꯅꯥꯛꯇ ꯈꯨꯁꯤꯝ ꯋꯥꯈꯜ ꯆꯣꯏꯔꯕꯤ ꯑꯃꯒꯨꯝꯅ ꯐꯝꯊꯔꯛꯏ꯫ ꯏ ꯊꯣꯛꯂꯤꯕ ꯄꯥꯃꯦꯜꯒꯤ ꯃꯕꯨꯛ ꯃꯄꯥ ꯑꯗꯨꯗ ꯃꯈꯨꯠ ꯑꯅꯤꯗꯨꯅ ꯄꯥꯏꯁꯤꯟꯗꯨꯅ ꯈꯥꯝꯁꯤꯟꯖꯔꯤ꯫ "ꯄꯥꯃꯦꯜ, ꯄꯥꯃꯦꯜ, ꯀꯩꯔꯥ ꯅꯪꯅ ꯇꯧꯔꯤꯁꯦ? ꯄꯥꯃꯦꯜ, ꯃꯤꯠ ꯄꯥꯡꯉꯣ, ꯑꯩꯗꯤ ꯀꯅꯥꯒ ꯂꯩꯍꯧꯒꯅꯤ? ꯅꯪ ꯑꯩꯕꯨ ꯄꯨꯟꯁꯤꯒꯤ ꯑꯣꯏꯅ ꯅꯪꯒꯤ ꯅꯅꯥꯛꯇ ꯊꯝꯒꯅꯤ ꯍꯥꯏꯔꯒ ꯅꯪꯅ ꯀꯩꯒꯤ ꯑꯩꯕꯨ ꯊꯥꯗꯣꯛꯏꯅꯣ ꯄꯥꯃꯦꯜ? ꯃꯤꯠ ꯄꯥꯡꯉꯨꯁꯦ, ꯃꯤꯠ ꯄꯥꯡꯉꯣ, ꯍꯧꯒꯠꯂꯣ꯫" ꯎꯄꯥꯏ ꯂꯩꯇ꯭ꯔꯕ ꯈꯨꯁꯤꯝꯗꯣ ꯐꯦꯅ ꯀꯞꯆꯔꯤ꯫ ꯇꯥꯟꯖꯥꯗꯨꯗ ꯀꯣꯅꯣꯁꯣꯟ ꯄ꯭ꯔꯞ ꯄ꯭ꯔꯞ ꯆꯪꯁꯤꯜꯂꯛꯇꯨꯅ ꯈꯨꯁꯤꯝꯒꯤ ꯁꯥꯏꯒꯜ ꯑꯗꯨ ꯄꯥꯏꯗꯨꯅ ꯂꯥꯛꯇꯨꯅ ꯆꯤꯡꯊꯣꯔꯛꯏ꯫ ꯈꯨꯁꯤꯝ ꯑꯁꯥꯎꯕ, ꯄꯦꯟꯗꯕ, ꯅꯨꯡꯉꯥꯏꯇꯕ ꯄꯨꯂꯞ ꯄꯨꯟꯁꯤꯟꯗꯨꯅ ꯀꯣꯅꯣꯁꯣꯟꯒꯤ ꯈꯖꯥꯏꯗ ꯈꯨꯄꯥꯛꯅ ꯁꯦꯠ ꯁꯦꯠ ꯑꯣꯟ ꯑꯣꯟꯗꯨꯅ ꯊꯥꯖꯤꯜꯂꯛꯏ꯫ ꯀꯣꯅꯣꯁꯣꯟ ꯃꯃꯤꯠꯇꯨ ꯉꯥꯡꯁꯪ ꯉꯥꯡꯅ ꯈꯨꯁꯤꯝꯗ ꯌꯦꯡꯏ꯫ "ꯅꯪ ꯑꯉꯥꯎꯕ꯭ꯔꯥ? ꯑꯩꯈꯣꯏꯅ ꯅꯣꯏꯗ ꯀꯔꯤ ꯂꯥꯟꯈꯤꯕ ꯂꯩ? ꯅꯪꯅ ꯑꯩꯒꯤ ꯄꯨꯟꯁꯤꯗ ꯑꯁꯨꯛ ꯌꯥꯝꯅ ꯌꯦꯠꯄꯤꯔꯤꯁꯤ ꯀꯩꯒꯤꯅꯣ? ꯅꯪꯒꯤ ꯑꯄꯥꯝꯕꯁꯤ ꯀꯩꯅꯣ?" ꯁꯤ ꯍꯥꯏꯗꯨꯅ ꯀꯞꯅ ꯀꯞꯅ ꯄꯥꯃꯦꯜꯒꯤ ꯃꯅꯥꯛꯇ ꯑꯃꯨꯛ ꯆꯦꯟꯁꯤꯟꯖꯩ꯫ ꯀꯣꯅꯣꯟꯁꯣꯟꯅ, "ꯍꯦ! ꯅꯪꯅ ꯀꯩꯒꯤ ꯈꯪꯗꯕ꯭ꯔꯥ? ꯑꯩꯒꯤ ꯏꯄꯥ ꯃꯩꯇꯩ ꯃꯆꯥꯁꯤꯡꯒꯤ ꯈꯨꯠꯇ ꯁꯤꯈꯤꯕꯅꯤ꯫ ꯑꯩꯅ ꯍꯤꯡꯂꯤꯉꯩ ꯃꯩꯇꯩ ꯃꯆꯥ ꯑꯃꯠꯇꯒ ꯈꯨꯜꯁꯤꯒꯤ ꯃꯤꯅ ꯀꯧꯕ ꯉꯥꯡꯕ ꯌꯥꯔꯣꯏ꯫ ꯑꯩꯅ ꯍꯥꯏꯕ ꯌꯥꯗ꯭ꯔꯕꯗꯤ ꯑꯩꯅ ꯍꯥꯠꯄ ꯇꯥꯕ꯫" ꯈꯨꯁꯤꯝ ꯀꯣꯅꯣꯟꯁꯣꯟꯅ ꯉꯥꯡꯂꯤꯕꯗꯨ ꯆꯪꯗꯦ꯫ ꯄꯥꯃꯦꯜꯕꯨ ꯃꯊꯥꯗ ꯁꯦꯠꯅ ꯀꯣꯟꯁꯤꯟꯗꯨꯅ ꯀꯞꯂꯤ꯫ ꯑꯃꯨꯛꯀꯁꯨ ꯀꯣꯅꯣꯟꯁꯣꯟꯅ ꯈꯨꯁꯤꯝꯕꯨ ꯅꯝꯗꯨꯅ ꯃꯐꯝꯗꯨꯗꯒꯤ ꯆꯤꯡꯊꯣꯛꯅꯕ ꯍꯣꯠꯅꯔꯤ꯫ ꯐꯅ ꯀꯟꯅ ꯍꯣꯠꯅꯖꯩ ꯈꯨꯁꯤꯝꯁꯨ꯫ ꯑꯗꯨꯕꯨ ꯅꯨꯄꯤ ꯃꯍꯥꯛꯅ ꯀꯔꯤꯕꯨꯗꯤ ꯉꯝꯂꯨꯒꯅꯤ? ꯎꯄꯥꯏ ꯂꯩꯇ꯭ꯔꯗꯨꯅ ꯈꯨꯁꯤꯝ ꯂꯩꯖꯕ ꯄꯥꯡꯒꯜ ꯐꯨꯗꯣꯛꯇꯨꯅ ꯀꯣꯅꯣꯟꯁꯣꯟꯒꯤ ꯃꯈꯨꯠꯇ ꯃꯌꯥꯅ ꯀꯟꯅ ꯆꯤꯛꯊꯠꯂꯤ꯫ ꯑꯁꯨꯝꯅ ꯇꯧꯔꯛꯄꯗꯨꯗ ꯀꯣꯅꯣꯟꯁꯣꯟ ꯈꯨꯁꯤꯝꯕꯨ ꯈꯪꯊꯥ ꯊꯥꯗꯣꯔꯛꯏ꯫ ꯈꯨꯁꯤꯝꯁꯨ ꯀꯣꯅꯣꯟꯁꯣꯟ ꯍꯦꯛ ꯊꯥꯗꯣꯔꯛꯄꯒ ꯄꯥꯃꯦꯜꯒꯤ ꯃꯅꯥꯛꯇ ꯑꯃꯨꯛ ꯆꯦꯟꯁꯤꯟꯒꯦ ꯇꯧꯁꯤ꯫ ꯑꯗꯨꯕꯨ ꯀꯣꯅꯣꯟꯁꯣꯟꯁꯨ ꯄꯟꯊꯔꯤ꯫ ꯃꯈꯨꯠꯇ ꯄꯥꯏꯔꯤꯕ ꯊꯥꯡꯁꯥꯡ ꯑꯗꯨꯅ ꯈꯨꯁꯤꯝꯕꯨ ꯃꯐꯝ ꯃꯔꯥꯡ ꯈꯪꯗꯅ ꯄꯪꯌꯥꯟꯗ ꯌꯥꯟꯁꯤꯜꯂꯤ꯫ ꯈꯨꯁꯤꯝ ꯃꯌꯥꯗꯒꯤ ꯏ ꯑꯣꯗꯨꯅ ꯂꯩꯃꯥꯏꯗ ꯍꯥꯏꯊꯔꯛꯂꯤ꯫ ꯀꯣꯅꯣꯟꯁꯣꯟ ꯍꯧꯖꯤꯛ ꯐꯥꯎꯕ ꯑꯀꯤ ꯑꯈꯪ ꯀꯔꯤꯁꯨ ꯂꯩꯇꯦ꯫ "ꯑꯩꯅ ꯍꯥꯏꯕ ꯌꯥꯗ꯭ꯔꯗꯤ ꯅꯪꯁꯨ ꯁꯤꯕ ꯇꯥꯕ!" ꯁꯤ ꯍꯥꯏꯗꯨꯅ ꯀꯣꯅꯥꯟꯁꯣꯟ ꯆꯔꯆꯇꯨꯗꯒꯤ ꯄꯔꯞ ꯄꯔꯞ ꯊꯣꯛꯈ꯭ꯔꯦ꯫ ꯃꯁꯥꯗꯨ ꯁꯤꯠ ꯁꯤꯠꯇꯨꯅ ꯇꯥꯗꯨꯅ ꯂꯩꯔꯤꯕ ꯄꯥꯃꯦꯜꯒꯤ ꯃꯅꯥꯛꯇꯕꯨ ꯌꯧꯔꯕꯗꯤ ꯍꯥꯏꯗꯨꯅ ꯌꯥꯝꯅ ꯋꯥꯅ ꯍꯣꯠꯅꯖꯩ꯫ ꯑꯗꯨꯕꯨ ꯎꯄꯥꯏ ꯂꯩꯇ꯭ꯔꯤ꯫ ꯁꯦꯠꯅ ꯈꯥꯏꯗꯣꯛ ꯑꯣꯏꯔꯕ ꯊꯋꯥꯏ ꯑꯅꯤ ꯑꯗꯨ ꯈ꯭ꯋꯥꯏꯗꯒꯤ ꯅꯨꯡꯉꯥꯏꯕ ꯅꯨꯃꯤꯠꯅꯤ ꯈꯟꯖꯔꯨꯕꯗꯨꯅ ꯃꯈꯣꯏ ꯑꯅꯤꯒꯤ ꯑꯔꯣꯏꯕ ꯅꯨꯃꯤꯠ ꯑꯣꯏꯌꯨ ꯍꯥꯏꯗꯅ ꯇꯝꯂꯝꯂꯕ ꯃꯥꯜꯂꯤ꯫ ꯋꯥꯔꯤ ꯑꯁꯤ ꯇꯥꯔꯨꯕꯗꯒꯤ ꯇꯔꯨꯕꯤ ꯃꯃꯤꯠꯇꯒꯤ ꯃꯄꯤ ꯀꯥ ꯍꯦꯟꯅ ꯁꯤꯟꯊꯔꯛꯏ꯫ ꯊꯃꯣꯏꯗ ꯆꯩꯅꯥ ꯐꯥꯎꯔꯛꯄꯒꯨꯝꯅ ꯇꯧꯏ꯫ ꯃꯁꯥꯃꯛꯇ ꯊꯣꯛꯄ ꯊꯧꯗꯣꯛꯀꯨꯝꯅ ꯃꯤꯠꯃꯥꯡꯗꯨꯗ ꯁꯦꯡ ꯁꯦꯡꯅ ꯎꯔꯛꯄꯒꯨꯝ ꯇꯧꯏ꯫ ꯃꯤꯁꯅꯥꯅ ꯇꯔꯨꯕꯤꯕꯨ ꯊꯦꯝꯖꯤꯟꯕꯤꯔꯤ꯫ ꯂꯩꯁꯦꯝꯕꯁꯨ ꯇꯔꯨꯕꯤꯒꯤ ꯃꯇꯧ ꯑꯗꯨꯗ ꯅꯨꯡꯉꯥꯏꯖꯗꯦ꯫ ꯅꯤꯄꯥꯗꯨ ꯋꯥꯔꯤ ꯃꯈꯥ ꯇꯥꯔꯛꯏ꯫ ꯅꯨꯃꯤꯠꯇꯨꯃꯗꯤ ꯃꯈꯣꯏ ꯑꯅꯤꯒꯤ ꯑꯁꯤꯕ ꯍꯛꯆꯥꯡꯗꯨ ꯀꯅꯥꯅꯁꯨ ꯈꯪꯈꯤꯗꯦ꯫ ꯑꯗꯨꯕꯨ ꯃꯊꯪꯒꯤ ꯅꯨꯃꯤꯠꯇꯅꯤ ꯃꯈꯣꯏꯒꯤ ꯑꯁꯤꯕ ꯍꯛꯆꯥꯡ ꯑꯗꯨ ꯊꯦꯡꯅꯈꯤꯕ꯫ ꯑꯗꯨꯕꯨ ꯀꯅꯥꯅ ꯀꯔꯝ ꯇꯧꯔꯤꯕꯅꯣ ꯍꯥꯏꯕ ꯀꯅꯥꯅꯁꯨ ꯊꯤꯒꯠꯅꯈꯤꯗꯦ꯫ ꯑꯔꯥꯟꯕ ꯊꯕꯛ ꯇꯧꯕꯒꯤ ꯂꯥꯏꯅ ꯋꯥꯔꯛꯂꯤꯕꯅꯤ ꯍꯥꯏꯅ ꯐꯥꯎꯕ ꯍꯥꯏꯕꯤꯈꯤ꯫ ꯑꯗꯨꯕꯨ ꯊꯧꯗꯣꯛ ꯑꯗꯨ ꯊꯣꯛꯈ꯭ꯔꯕ ꯃꯇꯨꯡ ꯆꯔꯆꯇꯨꯗ ꯃꯤ ꯂꯩꯕ ꯆꯪꯕ ꯉꯝꯅꯈꯤꯗ꯭ꯔꯤ꯫ ꯀꯅꯥꯒꯨꯝꯕ ꯈꯔꯅꯁꯨ ꯈꯨꯁꯤꯝꯒꯤ ꯊꯋꯥꯏ ꯊꯣꯛꯏ ꯍꯥꯏꯗꯨꯅ ꯍꯥꯏꯅꯩ꯫ ꯃꯕꯣꯛ ꯑꯁꯣꯟꯕꯤꯗꯨꯁꯨ ꯊꯧꯗꯣꯛꯇꯨꯗꯒꯤ ꯋꯥꯈꯜ ꯆꯣꯏꯗꯨꯅ ꯂꯩꯈꯤꯕꯅꯤ꯫ ꯀꯣꯟꯅꯊꯪꯗ ꯆꯍꯤ ꯀꯌꯥꯒꯤ ꯃꯇꯨꯡꯗ ꯀꯣꯅꯣꯟꯁꯣꯅ ꯇꯧꯈꯤꯕꯁꯤꯡꯗꯨ ꯈꯪꯅꯔꯛꯈꯤ꯫ ꯑꯗꯨꯕꯨ ꯑꯗꯨꯛ ꯀꯨꯏꯔꯕ ꯋꯥꯗꯨ ꯀꯅꯥꯅ ꯑꯃꯨꯛ ꯀꯔꯤ ꯅꯤꯡꯁꯤꯡꯅꯔꯨꯒꯅꯤ? ꯃꯈꯣꯏꯒꯤꯗꯃꯛꯇ ꯂꯦꯞꯄꯤꯅꯕ ꯀꯅꯥꯁꯨ ꯂꯩꯈꯤꯗꯦ꯫ ꯑꯁꯤ ꯍꯥꯏꯗꯨꯅ ꯃꯈꯣꯏꯗ ꯑꯃꯨꯛ ꯑꯣꯟꯁꯤꯟꯗꯨꯅ, "ꯑꯩꯅ ꯍꯥꯏꯒꯗꯕꯗꯤ, ꯅꯈꯣꯏꯒꯤ ꯅꯃꯥꯟꯅꯕ ꯑꯗꯨ ꯉꯁꯤꯒꯤ ꯑꯍꯤꯡ ꯑꯁꯤꯅ ꯂꯣꯏꯗ꯭ꯔꯤꯉꯩ ꯑꯩꯅ ꯊꯤꯍꯟꯅꯤꯡꯏ꯫ ꯑꯗꯨꯕꯨ ꯃꯥꯕꯨ ꯊꯤꯕ ꯆꯠꯄꯗ ꯅꯈꯣꯏꯗ ꯑꯁꯣꯏ ꯑꯉꯥꯝ ꯌꯥꯎꯔꯕꯗꯤ ꯃꯗꯨꯒꯤ ꯗꯥꯏꯇ ꯅꯁꯥ ꯅꯁꯥꯒꯤꯅꯤ꯫ ꯅꯈꯣꯏ ꯄꯨꯟꯅ ꯃꯨꯟꯅ ꯈꯜꯂꯨ꯫" ꯁꯤ ꯍꯥꯏꯔꯝꯂꯒ ꯅꯤꯄꯥꯗꯨ ꯊꯣꯛꯈ꯭ꯔꯤ꯫ ꯃꯈꯣꯏ ꯃꯔꯤ ꯉꯥꯏꯍꯥꯛ ꯉꯥꯏꯍꯥꯛ ꯎꯪꯗꯨꯅ ꯇꯨꯃꯤꯟ ꯇꯨꯃꯤꯟꯅ ꯂꯩꯅꯍꯧꯏ꯫ ꯂꯩꯁꯦꯝꯕ ꯐꯨꯛ ꯍꯧꯒꯠꯂꯤ꯫ "ꯑꯗꯨ ꯑꯗꯥ ꯈꯪꯗꯦ, ꯁꯨꯔꯨ ꯐꯪꯅꯕ ꯊꯤꯗꯕ ꯌꯥꯗꯕꯅꯤ꯫" ꯔꯣꯍꯟꯅ, "ꯂꯩꯁꯦꯝꯕ, ꯑꯃꯨꯛꯇ ꯇꯞꯊꯈꯣ꯫ ꯑꯩꯈꯣꯏ ꯈꯛꯅ ꯆꯠꯂꯒ ꯊꯤꯕ ꯍꯥꯏꯕꯗꯣ꯫" ꯂꯩꯁꯦꯝꯕꯅ, "ꯑꯩꯈꯣꯏꯅ ꯊꯤꯗ꯭ꯔꯕꯗꯤ ꯀꯅꯥꯅ ꯊꯤꯒꯅꯤ? ꯌꯦꯡꯉꯨ, ꯂꯣꯏꯅ ꯇꯨꯝꯅꯔꯝꯃꯅꯤ꯫" ꯔꯣꯍꯟ ꯋꯥꯈꯜ ꯉꯥꯏꯍꯥꯛ ꯈꯜꯂꯤ꯫ ꯇꯟꯖꯥꯗꯨꯗ ꯇꯔꯨꯕꯤꯁꯨ ꯍꯧꯒꯠꯂꯛꯂꯤ꯫ "ꯂꯩꯁꯦꯝꯕ, ꯆꯠꯁꯤ, ꯁꯨꯔꯕꯨ ꯊꯤꯔꯨꯁꯤ꯫" ꯂꯩꯁꯦꯝꯕꯁꯨ ꯇꯞꯅ ꯃꯉꯛ ꯑꯗꯨ ꯅꯣꯝꯃꯤ꯫ ꯑꯁꯨꯝꯅ ꯑꯅꯤ ꯑꯗꯨ ꯍꯥꯟꯅ ꯁꯨꯔꯕꯨ ꯊꯤꯔꯨꯒꯅꯤ ꯍꯥꯏꯗꯨꯅ ꯊꯣꯛꯈ꯭ꯔꯦ꯫ ꯔꯣꯍꯟꯒ ꯃꯤꯁꯅꯥꯒꯁꯨ ꯑꯅꯤ ꯑꯗꯨꯒꯤ ꯃꯇꯨꯡ ꯏꯟꯅꯔꯛꯏ꯫ ꯑꯁꯨꯝ ꯂꯥꯛꯄꯅ ꯆꯔꯆ ꯑꯗꯨ ꯌꯧꯁꯤꯜꯂꯛꯂꯤ꯫ ꯒ꯭ꯔꯥꯎꯟ ꯐ꯭ꯂꯣꯔ ꯑꯗꯨꯗ ꯊꯤꯕ ꯌꯥꯕ ꯊꯤꯔꯤ, ꯑꯗꯨꯕꯨ ꯁꯨꯔꯗꯤ ꯂꯩꯇꯦ꯫ ꯑꯃꯨꯛ ꯐꯥꯔꯁ ꯐ꯭ꯂꯣꯔ ꯑꯗꯨꯗ ꯀꯣꯏꯊꯤ ꯊꯤꯔꯤ, ꯑꯗꯨꯕꯨ ꯐꯅ ꯀꯟꯅ ꯊꯤꯔꯕꯁꯨ ꯁꯨꯔꯗꯤ ꯐꯪꯕ ꯀꯧꯕ ꯂꯩꯇꯦ꯫ ꯑꯔꯣꯏꯕ ꯑꯣꯏꯅ ꯃꯈꯣꯏ ꯄꯨꯟꯅ ꯃꯊꯛ ꯊꯪꯕ ꯐ꯭ꯂꯣꯔ ꯑꯗꯨꯗ ꯀꯥꯈꯠꯂꯛꯂꯤ꯫ ꯃꯈꯣꯏ ꯃꯌꯥꯝꯅ ꯁꯨꯔꯕꯨ ꯀꯣꯏꯀꯧ ꯀꯧꯗꯨꯅ ꯊꯤꯔꯤ꯫ "ꯁꯨꯔ! ꯑꯣ ꯁꯨꯔ!" ꯁꯣꯝꯗꯅ ꯀꯝꯗꯧꯔꯤ? ꯁꯨꯔꯗꯣ ꯃꯈꯣꯡ ꯃꯈꯨꯠ ꯑꯃꯗꯤ ꯃꯆꯤꯜ ꯄꯨꯟꯁꯤꯟꯗꯨꯅ ꯆꯧꯀ꯭ꯔꯤ ꯑꯃꯗ ꯀꯤꯁꯤꯟꯗꯨꯅ ꯊꯝꯂꯤ꯫ ꯃꯥꯕꯨ ꯀꯧꯕꯒꯤ ꯃꯈꯣꯜ ꯇꯥꯔꯛꯄꯗ ꯁꯨꯔ ꯈꯨꯝꯕꯗꯤ ꯉꯝꯗ ꯏꯛ ꯏꯛ ꯇꯧꯗꯨꯅ ꯈꯨꯝꯅꯕ ꯀꯟꯅ ꯍꯣꯠꯅꯔꯤ꯫ ꯁꯣꯝꯗ ꯁꯨꯔꯗꯤ ꯏꯛ ꯏꯛ ꯇꯧꯔꯤꯕꯗꯨꯗꯤ ꯂꯥꯛꯂꯤꯕ ꯃꯈꯣꯏꯁꯤꯡ ꯑꯗꯨ ꯇꯞꯂꯤ ꯇꯞꯂꯤ ꯄꯤꯛꯇꯛꯅ ꯇꯥꯕ ꯍꯧꯔꯛꯄꯗꯨꯗ, ꯃꯗꯨꯗꯒꯤ ꯁꯨꯔ ꯑꯗꯨ ꯃꯐꯝ ꯑꯁꯤꯗ ꯁꯣꯏꯗꯅ ꯂꯩꯔꯝꯒꯅꯤ ꯈꯟꯗꯨꯅ ꯀꯣꯏꯊꯤ ꯊꯤꯔꯤ꯫ ꯀꯣꯟꯅꯊꯪꯗ ꯁꯨꯔꯕꯨ ꯐꯪꯂꯤ꯫ ꯑꯗꯨꯕꯨ ꯇꯧꯔꯝꯂꯤꯕ ꯃꯇꯧ ꯑꯗꯨꯗꯤ ꯏꯉꯛ ꯉꯛꯏ꯫ ꯂꯩꯁꯦꯝꯕꯒ ꯔꯣꯍꯟꯒꯗꯨ ꯆꯦꯟꯁꯤꯟꯗꯨꯅ ꯁꯨꯔꯒꯤ ꯃꯁꯥꯗ ꯄꯨꯜꯂꯤꯕꯁꯤꯡꯗꯨ ꯂꯧꯊꯣꯛꯏ꯫ "ꯁꯨꯔ, ꯀꯩꯅꯣ? ꯀꯃꯥꯏ ꯇꯧꯔꯤꯅꯣ? ꯅꯁꯥ ꯀꯩꯁꯨ ꯇꯧꯗꯕ꯭ꯔꯥ?" ꯁꯨꯔꯅ, "ꯇꯧꯗꯦ꯫ ꯌꯥꯔꯦ, ꯆꯠꯁꯤ ꯂꯥꯛꯑꯣ꯫ ꯁꯤꯗ ꯀꯨꯏꯅ ꯂꯩꯕ ꯌꯥꯕ ꯅꯠꯇꯦ꯫" "ꯂꯦꯡꯒꯅꯨ! ꯑꯃꯠꯇ ꯂꯦꯡꯕ ꯌꯥꯔꯣꯏ!" ꯃꯌꯥꯝ ꯑꯗꯨ ꯏꯉꯛ ꯉꯛꯅ ꯑꯣꯟꯊꯣꯔꯛꯏ꯫ ꯆꯍꯤ ꯃꯌꯥꯏ ꯆꯜꯂꯕ ꯅꯤꯄꯥ ꯑꯃꯅ ꯃꯈꯨꯠꯇ ꯊꯥꯡꯁꯥꯡ ꯑꯃ ꯄꯥꯏꯗꯨꯅ ꯃꯈꯣꯏꯒꯤ ꯃꯃꯥꯡꯗꯨꯗ ꯂꯦꯞꯂꯤ꯫ ꯇꯔꯨꯕꯤ ꯅꯤꯄꯥꯗꯨꯕꯨ ꯎꯕꯗ ꯃꯁꯥꯗꯣ ꯍꯥꯏꯐꯝ ꯇꯧꯐꯝ ꯑꯃ ꯏꯈꯪ ꯈꯪꯖꯗꯦ꯫ ꯅꯤꯄꯥꯗꯨꯁꯨ ꯇꯔꯨꯕꯤꯕꯨ ꯃꯃꯤꯠ ꯂꯥꯎꯊꯣꯛꯈꯩ ꯌꯦꯡꯂꯤ꯫ ꯂꯩꯁꯦꯝꯕꯅ, "ꯀꯅꯥꯅꯣ? ꯅꯪ ꯀꯩ ꯄꯥꯝꯃꯤ?" ꯅꯨꯄꯥꯗꯨ ꯀꯔꯤꯁꯨ ꯅꯥꯆꯨꯡꯗꯅ ꯊꯥꯡ ꯑꯗꯨ ꯂꯩꯃꯥꯏꯗꯨꯗ ꯊꯥꯗꯈꯤꯗꯨꯅ ꯇꯞꯂꯤ ꯇꯞꯂꯤ ꯆꯪꯁꯤꯜꯂꯛꯏ꯫ ꯅꯨꯄꯥꯗꯨꯒꯤ ꯃꯤꯠꯌꯦꯡꯗꯨ ꯇꯔꯨꯕꯤꯗꯒꯤ ꯍꯣꯡꯗꯦ꯫ "ꯅꯪꯗꯤ ꯃꯄꯣꯛ ꯃꯄꯣꯛ ꯈꯨꯗꯤꯡꯗ ꯑꯩꯅ ꯂꯥꯟꯄꯤꯒꯗꯕꯅꯤ꯫ ꯑꯩꯅ ꯍꯤꯡꯂꯤꯉꯩ ꯅꯪꯅ ꯍꯤꯡꯗꯨꯅ ꯂꯩꯕ ꯍꯥꯏꯕꯗꯤ ꯑꯣꯏꯊꯣꯛꯇꯕꯅꯤ꯫" ꯂꯩꯁꯦꯝꯕ ꯄ꯭ꯔꯞ ꯄ꯭ꯔꯞ ꯆꯪꯁꯤꯟꯗꯨꯅ ꯇꯔꯨꯕꯤꯕꯨ ꯃꯥꯒꯤ ꯇꯨꯡꯗ ꯆꯤꯡꯁꯤꯜꯂꯤ꯫ "ꯅꯈꯣꯏ ꯄꯨꯝꯅꯃꯛ ꯑꯩꯒꯤ ꯈꯨꯠꯇ ꯁꯤꯅꯤꯡꯗ꯭ꯔꯕꯗꯤ ꯌꯥꯝꯅ ꯊꯨꯅ ꯆꯠꯈ꯭ꯔꯣ꯫ ꯅꯨꯄꯤꯁꯦ ꯊꯅꯝꯂꯒ꯫" ꯂꯩꯁꯦꯝꯕ ꯋꯥ ꯉꯥꯡꯒꯦ ꯍꯦꯛ ꯇꯧꯔꯛꯄꯒ ꯑꯀꯣꯏꯕꯗꯨ ꯅꯨꯄꯤ ꯑꯃꯅ ꯏꯁꯩ ꯉꯪꯗꯨꯅ ꯆꯠꯄꯒꯤ ꯃꯈꯣꯜ ꯑꯃ ꯇꯥꯔꯛꯂꯝꯃꯤ꯫ ꯂꯩꯔꯤꯕ ꯅꯤꯄꯥꯗꯣ ꯀꯅꯥꯁꯨ ꯅꯠꯇꯦ, ꯀꯣꯅꯣꯟꯁꯣꯅꯤ꯫ ꯃꯌꯥꯝ ꯑꯗꯨ ꯑꯀꯣꯏꯕꯗꯨ ꯀꯣꯏꯌꯦꯡ ꯌꯦꯡꯉꯤ꯫ ꯇꯥꯟꯖꯥꯗꯨꯗ ꯉꯥꯜꯂꯝꯕ ꯃꯩꯁꯨ ꯐꯨꯠ ꯃꯨꯠꯈ꯭ꯔꯦ꯫ ꯃꯌꯥꯝꯗꯨ ꯑꯃꯒ ꯑꯃꯒ ꯑꯃꯠꯇ ꯎꯅꯗ꯭ꯔꯦ꯫ ꯐꯣꯟꯒꯤ ꯐ꯭ꯂꯥꯁ ꯂꯥꯏꯠ ꯑꯗꯨ ꯊꯥꯟꯗꯨꯅ ꯃꯐꯝꯗꯨꯗꯒꯤ ꯊꯣꯛꯈꯤꯅꯕ ꯀꯟꯅ ꯍꯣꯠꯅꯔꯤ꯫ ꯇꯥꯟꯖꯥꯗꯨꯗ ꯑꯃꯨꯛ ꯃꯩꯗꯨ ꯐꯠ ꯂꯥꯛꯂꯤ꯫ ꯃꯐꯝ ꯑꯗꯨ ꯑꯃꯨꯛ ꯄꯨꯡꯉꯥꯟ ꯉꯥꯜꯂꯛꯄꯗꯨꯗ ꯎꯔꯤ, ꯇꯔꯨꯕꯤꯗꯨ ꯆꯞ ꯇꯤꯡ ꯇꯤꯡꯅ ꯀꯣꯅꯣꯟꯁꯣꯟꯒꯤ ꯃꯃꯥꯡꯗ ꯆꯨꯝꯇꯤꯡ ꯂꯦꯞꯇꯨꯅ ꯂꯩꯔꯝꯃꯤ꯫ ꯃꯌꯥꯝꯗꯨ ꯏꯉꯛ ꯉꯛꯅ ꯇꯔꯨꯕꯤꯕꯨ ꯌꯦꯡꯉꯤ꯫ ꯃꯤꯁꯅꯥꯅ, "ꯇꯔꯨꯕꯤ, ꯀꯩꯅꯣ ꯅꯪꯅ ꯇꯧꯔꯤꯕꯗꯨꯕꯣ? ꯁꯤꯗ ꯂꯥꯛꯑꯣ!" ꯂꯩꯁꯦꯝꯕ ꯋꯥ ꯍꯥꯏꯅꯔꯨꯕ ꯇꯧꯗꯅ ꯇꯔꯨꯕꯤꯒꯤ ꯃꯅꯥꯛꯇ ꯆꯪꯁꯤꯜꯂꯤ꯫ ꯑꯗꯨꯕꯨ ꯇꯔꯨꯕꯤꯒꯤ ꯑꯣꯏꯔꯝꯂꯤꯕ ꯐꯤꯕꯝ ꯑꯗꯨꯗ ꯂꯩꯁꯦꯝꯕ ꯈꯣꯡꯀꯥꯞ ꯑꯃ ꯑꯅꯤ ꯍꯜꯂꯤ꯫ ꯇꯔꯨꯕꯤ ꯁꯛꯐꯝ ꯑꯃ ꯇꯧꯔꯝꯂꯤ꯫ ꯃꯃꯤꯠ ꯑꯗꯨ ꯑꯉꯧꯕ ꯃꯆꯨ ꯉꯥꯛꯇ ꯉꯧꯗꯣꯡ ꯑꯣꯏꯅ ꯄꯥꯡꯏ꯫ ꯃꯆꯤꯟꯕꯥꯟꯁꯨ ꯃꯨꯁꯤꯟ ꯃꯨꯁꯤꯟꯗꯨꯅ ꯃꯉꯛ ꯑꯗꯨ ꯄ꯭ꯔꯦꯛ ꯄ꯭ꯔꯦꯛ ꯊꯦꯛꯇꯨꯅ ꯂꯦꯞꯂꯤ꯫ ꯀꯣꯅꯣꯟꯁꯣꯟ ꯃꯇꯧ ꯑꯗꯨ ꯎꯕꯗ ꯄꯥꯈꯠꯄ ꯑꯀꯤꯕꯅ ꯊꯨꯝꯍꯠꯈ꯭ꯔꯦ꯫ ꯇꯨꯡ ꯍꯟꯗꯨꯅ ꯆꯦꯟꯒꯦ ꯍꯥꯏꯔꯕꯁꯨ ꯆꯦꯟꯕ ꯉꯝꯗ꯭ꯔꯤ꯫ ꯇꯔꯨꯕꯤ ꯇꯞꯂꯤ ꯇꯞꯂꯤ ꯈꯣꯡꯊꯥꯡ ꯑꯃ ꯑꯅꯤ ꯀꯣꯅꯣꯟꯁꯣꯟꯒꯤ ꯃꯅꯥꯛꯇ ꯆꯪꯁꯤꯜꯂꯤ꯫ ꯂꯩꯁꯦꯝꯕꯗꯤ ꯃꯇꯧ ꯑꯗꯨꯗ ꯋꯥ ꯉꯥꯡꯕ ꯊꯣꯛꯈꯤꯗ꯭ꯔꯤ꯫ ꯃꯌꯥꯝꯗꯨꯁꯨ ꯇꯔꯨꯕꯤꯒꯤ ꯃꯇꯧ ꯑꯗꯨ ꯍꯧꯖꯤꯛꯇꯤ ꯎꯔꯦ ꯈꯪꯂꯤ꯫ ꯇꯔꯨꯕꯤ ꯃꯃꯤꯠꯇꯒꯤ ꯃꯄꯤ ꯁꯤꯟꯊꯅ ꯀꯣꯅꯣꯟꯁꯣꯟꯕꯨ ꯌꯦꯡꯂꯤ꯫ "ꯅꯪꯗꯤ ꯌꯥꯝꯅ ꯐꯠꯇꯕ ꯃꯤꯅꯤ꯫ ꯅꯪꯅ ꯑꯩꯒꯤ ꯄꯨꯟꯁꯤꯕꯨꯗꯤ ꯂꯃꯈꯥꯡꯗ ꯂꯣꯏꯁꯤꯟꯕꯤꯈ꯭ꯔꯦ꯫ ꯑꯗꯨꯕꯨ ꯑꯩꯗꯤ ꯅꯪꯉꯣꯟꯗ ꯀꯔꯤꯁꯨ ꯇꯧꯕ ꯉꯝꯗꯦ꯫ ꯍꯧꯖꯤꯛꯁꯨ ꯑꯩꯅ ꯀꯔꯤꯁꯨ ꯇꯧꯕ ꯉꯝꯂꯣꯏ꯫ ꯃꯥꯅꯤ, ꯑꯩꯗꯤ ꯁꯤꯈ꯭ꯔꯕ ꯊꯋꯥꯏ ꯃꯤꯔꯦꯜꯅꯤ꯫ ꯑꯩꯅ ꯀꯔꯤ ꯇꯧꯕ ꯉꯝꯒꯅꯤ? ꯑꯗꯨꯕꯨ ꯅꯪꯁꯨ ꯅꯪꯒꯤ ꯃꯇꯝ ꯂꯥꯛꯈꯤꯅꯤ꯫ ꯅꯪꯒꯤꯁꯨ ꯅꯨꯡꯁꯤꯕ ꯄꯨꯝꯅꯃꯛ ꯍꯧꯖꯤꯛꯇꯤ ꯀꯥꯏꯅꯔꯕ ꯅꯠꯇ꯭ꯔꯥ? ꯅꯪ ꯄꯦꯜꯂꯕ꯭ꯔꯥ? ꯑꯩꯉꯣꯟꯗ ꯐꯪꯈꯤꯕ ꯆꯩꯅꯥꯗꯨ ꯅꯪꯉꯣꯟꯗꯁꯨ ꯂꯦꯝꯅ ꯐꯪꯂꯕ ꯅꯠꯇ꯭ꯔꯥ?" ꯁꯤ ꯍꯥꯏꯗꯨꯅ ꯇꯔꯨꯕꯤ ꯍꯤꯛꯅ ꯍꯤꯛꯅ ꯀꯞꯂꯤ꯫ ꯀꯣꯅꯣꯟꯁꯣꯟꯗꯨ ꯍꯧꯖꯤꯛꯇꯗ ꯃꯥꯒꯤ ꯃꯔꯥꯜꯁꯤꯡꯗꯨ ꯌꯥꯖꯔꯛꯄꯒꯨꯝ ꯇꯧꯔꯤ꯫ ꯃꯃꯤꯠꯇꯒꯤ ꯃꯄꯤ ꯇꯞꯅ ꯁꯤꯟꯊꯔꯛꯏ꯫ ꯉꯁꯤ ꯇꯥꯏꯕꯪ ꯁꯪꯁꯥꯔꯁꯤꯗ ꯃꯥꯒꯤꯅꯤ ꯍꯥꯏꯕꯗ ꯀꯅꯥꯁꯨ ꯂꯩꯇ꯭ꯔꯤ꯫ ꯅꯨꯡꯁꯤꯔꯕ ꯃꯃꯥ ꯃꯄꯥ, ꯅꯨꯄꯤ ꯑꯉꯥꯡ ꯃꯥꯅ ꯇꯧꯖꯔꯨꯕꯒꯤ ꯃꯍꯩ ꯑꯣꯏꯅ ꯄꯨꯟꯅ ꯀꯥꯏꯅꯈ꯭ꯔꯕꯅꯤ꯫ ꯋꯥꯍꯩ ꯈꯔꯁꯤꯡ ꯑꯗꯨ ꯍꯥꯏꯔꯝꯂꯒ ꯇꯔꯨꯕꯤ ꯋꯥꯈꯜ ꯇꯥꯗꯨꯅ ꯍꯥꯏꯊꯔꯛꯏ꯫ ꯃꯌꯥꯝꯗꯨ ꯇꯔꯨꯕꯤꯕꯨ ꯂꯥꯏꯀꯠꯅꯔꯤ꯫ ꯁꯣꯝꯗ ꯀꯣꯅꯣꯟꯁꯣꯟ ꯃꯔꯥꯜꯅ ꯃꯄꯣꯠ ꯌꯣꯝꯂꯤ ꯍꯥꯏꯕꯗꯨ ꯃꯍꯥꯛ ꯉꯁꯤꯗꯤ ꯌꯥꯖꯔꯤ꯫ ꯍꯤꯡꯂꯨꯕꯒꯤ ꯀꯔꯤꯕꯨ ꯑꯃꯨꯛ ꯀꯥꯟꯅꯔꯨꯒꯅꯤ ꯈꯜꯂꯛꯂꯤ꯫ ꯁꯥꯡꯂꯕ ꯆꯍꯤ ꯀꯌꯥ ꯑꯁꯤ ꯋꯥꯅ ꯈꯥꯡꯗꯨꯅ ꯂꯥꯛꯈꯤꯕꯅꯤ, ꯑꯗꯨꯕꯨ ꯉꯁꯤꯗꯤ ꯃꯥꯒꯤ ꯈꯥꯡꯕꯒꯤ ꯄꯥꯡꯒꯜ ꯂꯣꯏꯔꯛꯄꯒꯨꯝꯅ ꯇꯧꯏ꯫ ꯇꯞꯂꯤ ꯇꯞꯂꯤ ꯇꯨꯡ ꯍꯟꯅ ꯌꯦꯡꯗ ꯊꯣꯡꯅꯥꯎ ꯂꯩꯔꯤꯕ ꯑꯗꯣꯝꯗ ꯆꯪꯁꯤꯜꯂꯛꯂꯤ꯫ ꯁꯣꯝꯗ ꯃꯈꯣꯏ ꯃꯔꯤꯗꯤ ꯇꯔꯨꯕꯤꯕꯨ ꯂꯥꯏꯀꯠꯅꯔꯤ꯫ ꯀꯣꯅꯣꯟꯁꯣꯟꯅ ꯇꯧꯔꯤꯕꯗꯨ ꯀꯅꯥꯁꯨ ꯎꯍꯧꯗ꯭ꯔꯤ꯫ ꯀꯔꯤꯁꯨ ꯈꯟꯊꯕ ꯇꯧꯗ ꯀꯣꯅꯣꯟꯁꯣꯟ ꯊꯣꯡꯅꯥꯎꯗꯨꯗꯒꯤ ꯆꯣꯡꯊꯗꯨꯅ ꯃꯁꯥꯅ ꯌꯥꯅ ꯄꯥꯞ ꯆꯦꯜꯂꯕ ꯃꯥꯒꯤ ꯊꯋꯥꯏꯗꯨ ꯂꯧꯖꯈ꯭ꯔꯦ꯫ ꯃꯊꯪꯒꯤ ꯅꯨꯃꯤꯠꯅꯤ꯫ ꯊꯧꯗꯣꯛ ꯊꯣꯛꯈ꯭ꯔꯤꯕꯁꯤꯡ ꯑꯗꯨꯅ ꯂꯥꯛꯂꯤꯕ ꯃꯈꯣꯏꯁꯤꯡꯗꯨ ꯃꯈꯥ ꯇꯥꯅ ꯂꯩꯕ ꯄꯥꯝꯂꯝꯗꯦ꯫ ꯃꯔꯝ ꯑꯁꯤꯅ ꯆꯌꯣꯜ ꯑꯃ ꯐꯥꯗ꯭ꯔꯤꯉꯩ ꯄꯨꯟꯅ ꯆꯠꯅꯕ ꯍꯥꯏꯗꯨꯅ ꯁꯦꯝ ꯁꯥꯔꯤ꯫ ꯆꯠꯂꯝꯗꯥꯏꯒꯤ ꯃꯇꯝꯗꯨꯅꯤ꯫ ꯇꯔꯨꯕꯤ ꯅꯍꯥꯜ ꯅꯣꯡꯃ ꯊꯦꯡꯅꯈꯤꯕ ꯑꯍꯜ ꯑꯗꯨ ꯀꯣꯏꯍꯪ ꯍꯪꯗꯨꯅ ꯊꯤꯕ ꯂꯥꯛꯏ꯫ ꯂꯝꯕꯤ ꯃꯇꯥꯏ ꯑꯃꯗ ꯇꯥꯁꯤꯟꯗꯨꯅ ꯑꯍꯜ ꯑꯗꯨ ꯂꯩꯔꯝꯂꯤꯕꯗꯨ ꯇꯔꯨꯕꯤꯅ ꯎꯔꯦ꯫ "ꯑꯕꯣꯛ!" ꯑꯍꯜ ꯑꯗꯨ ꯀꯅꯥꯅꯣ ꯈꯟꯗꯨꯅ ꯌꯦꯡꯂꯛꯏ꯫ ꯇꯔꯨꯕꯤ ꯑꯣꯏꯔꯝꯕꯗꯨꯗ ꯌꯥꯝꯅ ꯍꯔꯥꯎꯖꯅ ꯐꯨꯛ ꯍꯧꯒꯠꯂꯛꯏ꯫ ꯑꯗꯨꯕꯨ ꯊꯪꯅꯕ ꯃꯤꯀꯨꯞꯇ ꯃꯄꯤ ꯑꯃꯨꯛ ꯁꯤꯟꯊꯔꯛꯂꯤ ꯑꯍꯜ ꯑꯗꯨ꯫ ꯇꯔꯨꯕꯤ ꯅꯣꯛꯐꯦꯠ ꯇꯧꯅ ꯑꯍꯜ ꯑꯗꯨꯗ ꯆꯥꯅꯕ ꯑꯆꯥꯄꯣꯠ ꯈꯔ ꯄꯤꯔꯤ꯫ ꯑꯍꯜ ꯑꯗꯨꯁꯨ ꯇꯔꯨꯕꯤꯕꯨ ꯃꯤꯠꯐꯝ ꯍꯣꯡꯗ ꯄꯤꯔꯤꯕꯗꯨ ꯂꯧꯁꯤꯜꯂꯤ꯫ ꯑꯃꯨꯛꯁꯨ ꯃꯁꯦꯟ ꯃꯔꯥꯡ ꯑꯣꯏꯅ ꯇꯔꯨꯕꯤꯒꯤ ꯇꯨꯡ ꯑꯗꯨꯗ ꯎꯔꯛꯂꯤ ꯃꯁꯨ ꯅꯨꯄꯤ ꯈꯨꯁꯤꯡꯒꯤ ꯊꯋꯥꯏꯅ ꯃꯥꯕꯨ ꯅꯨꯡꯁꯤꯅ ꯌꯦꯡꯖꯗꯨꯅ ꯂꯩꯔꯤꯕꯗꯨ꯫ ꯃꯗꯨ ꯎꯕꯗ ꯑꯍꯜ ꯑꯗꯨ ꯋꯥ ꯉꯥꯡꯒꯅꯤ ꯀꯥꯎꯈ꯭ꯔꯦ꯫ ꯁꯛꯐꯝ ꯑꯗꯨꯕꯨ ꯃꯃꯤꯠꯇꯒꯤ ꯃꯄꯤ ꯁꯤꯟꯊꯅ ꯃꯨꯟꯅ ꯌꯦꯡꯂꯤ꯫ ꯇꯔꯨꯕꯤꯒꯤ ꯇꯧꯔꯤꯕꯁꯤꯡ ꯑꯗꯨ ꯈꯪꯖꯕ ꯅꯠꯇꯦ, ꯆꯥꯅꯕ ꯈꯔꯗꯨ ꯄꯤꯔꯝꯂꯒ ꯑꯗꯨꯝ ꯍꯜꯂꯛꯂꯤ꯫ ꯑꯁꯨꯝꯅ ꯃꯈꯣꯏ ꯈꯨꯜ ꯑꯗꯨꯕꯨ ꯅꯨꯃꯤꯠ ꯑꯗꯨꯗ ꯊꯥꯗꯣꯔꯛꯂꯤ꯫ ꯊꯥ 5ꯃꯨꯛꯀꯤ ꯃꯇꯨꯡ, ꯅꯨꯃꯤꯗꯥꯡꯒꯤ ꯃꯇꯝ ꯑꯗꯨꯗ ꯇꯔꯨꯕꯤ ꯃꯥꯒꯤ ꯀꯥꯗ ꯖꯔꯅꯦꯜ ꯑꯃꯈꯛ ꯏꯔꯤ꯫ ꯃꯥꯅ ꯈꯨꯜ ꯑꯗꯨꯗ ꯆꯠꯂꯨꯕ ꯃꯇꯝꯗ ꯊꯦꯡꯅꯔꯛꯈꯤꯕ ꯑꯋꯥ ꯅꯨꯡꯉꯥꯏ ꯀꯌꯥꯁꯤꯡ ꯑꯗꯨꯒꯤ ꯃꯇꯥꯡꯗ ꯃꯥꯅ ꯁꯦꯝꯗꯣꯛꯇꯨꯅ ꯔꯤꯏꯟꯀꯥꯔꯅꯦꯁꯟꯒꯤ ꯃꯇꯥꯡꯗ ꯏꯕ ꯖꯔꯅꯦꯜꯅꯤ꯫" ꯇꯥꯟꯖꯥꯗꯨꯗ ꯅꯥꯀꯜꯗ ꯂꯩꯔꯤꯕ ꯐꯣꯟꯗꯣ ꯔꯤꯡ ꯆꯠꯂꯛꯏ꯫ ꯇꯔꯨꯕꯤꯁꯨ ꯀꯅꯥꯅꯣ ꯍꯥꯏꯗꯨꯅ ꯌꯦꯡꯉꯤ꯫ ꯂꯩꯁꯦꯝꯕ ꯑꯣꯏꯔꯝꯕꯗꯨꯗ ꯅꯣꯛꯐꯦꯠ ꯇꯧꯏ꯫ "ꯍꯦꯜꯂꯣ꯫" ꯂꯩꯁꯦꯝꯕꯅ, "ꯊꯦꯡꯉꯤ, ꯇꯨꯝꯗ꯭ꯔꯤꯕ꯭ꯔꯣ?" ꯇꯔꯨꯕꯤꯅ, "ꯊꯦꯡꯗ꯭ꯔꯤꯗ, ꯇꯨꯝꯈꯤꯔꯣꯏ, ꯉꯥꯏꯍꯥꯛ ꯂꯩꯔꯒ ꯇꯨꯝꯒꯦ꯫" ꯂꯩꯁꯦꯝꯕꯅ, "ꯅꯁꯥꯗꯣ ꯋꯥꯅꯤꯀꯣ, ꯅꯪꯒꯤ ꯖꯔꯅꯦꯜꯗꯨꯁꯨ ꯄꯕ꯭ꯂꯤꯁ ꯇꯧꯅꯕ ꯁꯦꯝ ꯁꯥꯕ ꯂꯣꯏꯔꯕꯅꯤ꯫" ꯇꯔꯨꯕꯤꯅ, "ꯍꯣꯏꯕ, ꯃꯥꯅ ꯌꯥꯗꯣꯏꯁꯤ ꯉꯥꯏꯔꯤ꯫" ꯂꯩꯁꯦꯝꯕꯅ, "ꯑꯩꯅ ꯅꯪ ꯃꯥꯗꯣ ꯇꯧꯔꯛꯀꯅꯨ ꯍꯥꯏꯕ ꯅꯠꯇ꯭ꯔꯣ? ꯊꯨꯅ ꯂꯣꯏꯁꯤꯜꯂꯨꯀꯣ꯫" ꯇꯔꯨꯕꯤꯅ, "ꯍꯣꯏ ꯊꯝꯃꯣ꯫" ꯂꯩꯁꯦꯝꯕꯁꯨ ꯐꯣꯟ ꯊꯝꯈ꯭ꯔꯦ꯫ ꯇꯔꯨꯕꯤꯁꯨ ꯃꯊꯧꯗꯣ ꯃꯈꯥ ꯆꯠꯊꯔꯤ꯫ ꯄꯨꯡꯈꯥꯏꯃꯨꯛ ꯈꯔ ꯍꯦꯟꯕꯒꯤ ꯃꯇꯨꯡꯗꯗꯤ ꯇꯔꯨꯕꯤ ꯋꯥꯔꯗꯨꯅ ꯏꯔꯤꯕꯗꯨ ꯂꯣꯏꯁꯤꯟꯗꯨꯅ ꯄꯣꯊꯥꯅꯕ ꯆꯪꯈ꯭ꯔꯦ꯫